ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯅꯨꯄꯥ ꯄꯥꯝꯕꯤ ꯍꯤꯡꯆꯥꯕꯤ, ꯋꯥꯔꯤ ꯑꯁꯤꯒꯤ ꯑꯍꯨꯝꯁꯨꯕ ꯁꯔꯨꯛ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯝꯕꯥꯜ ꯀꯔꯤꯝꯇ ꯈꯨꯝꯂꯝꯗꯅ ꯇꯨꯃꯤꯟꯅ ꯆꯪꯈꯤ꯫ ꯔꯥꯖꯀꯨꯃꯥꯔꯁꯨ ꯄꯟꯊꯗꯅ ꯁꯒꯣꯜ ꯇꯣꯡꯗꯨꯅ ꯊꯣꯛꯂꯛꯂꯦ꯫ ꯁꯛꯍꯦꯟꯕꯤ ꯅꯤꯡꯊꯦꯝꯒꯤ ꯁꯒꯣꯜ ꯃꯈꯣꯜ ꯇꯥꯕꯗ ꯆꯦꯟꯊꯣꯔꯛꯄꯒ ꯅꯤꯡꯊꯦꯝ ꯆꯠꯈꯤꯕꯅ ꯍꯥꯟꯈ꯭ꯔꯦ꯫ "ꯑꯁ, ꯆꯠꯈ꯭ꯔ ꯃꯥꯜꯂꯦ꯫" ꯁꯛꯍꯦꯟꯕꯤ ꯂꯝꯄꯥꯛ ꯇꯝꯅ ꯊꯣꯛꯂꯛꯄꯗ ꯎꯔꯦ ꯊꯝꯕꯥꯜꯅ ꯊꯣꯡꯒꯥꯜ ꯂꯥꯟꯁꯤꯜꯂꯛꯂꯤꯕ ꯑꯗꯨꯁꯨ꯫ ꯁꯛꯍꯦꯟꯕꯤ ꯁꯥꯎꯕꯅ ꯂꯣꯏꯔꯦ꯫ ꯊꯝꯕꯥꯜꯗ ꯈꯣꯟꯖꯦꯜ ꯀꯟꯅ ꯃꯈꯨꯠ ꯈꯨꯗꯣꯝꯕꯤ ꯑꯗꯨ ꯊꯤꯟꯗꯨꯅ, "ꯊꯝꯕꯥꯜ!" ꯂꯩꯊꯣꯔꯛꯄꯗ ꯁꯛꯍꯦꯟꯕꯤ ꯑꯣꯏꯔꯝꯕꯗꯨꯗ ꯀꯤꯕꯅ ꯂꯣꯏꯈ꯭ꯔꯦ꯫ ꯊꯝꯕꯥꯜ ꯍꯣꯏ ꯃꯥꯏ ꯍꯥꯏꯔꯝꯗꯅ ꯏꯃꯨꯡꯗ ꯊꯨꯅ ꯆꯪꯂꯛꯏ꯫ ꯁꯛꯍꯦꯟꯕꯤ ꯂꯥꯎ ꯂꯥꯎꯗꯨꯅ ꯇꯥꯟꯅꯔꯛꯏ꯫ "ꯅꯪ ꯉꯥꯏꯈꯣ! ꯅꯪ ꯉꯥꯏꯈꯣ!" ꯑꯁꯤ ꯍꯥꯏꯔꯒ ꯁꯛꯍꯦꯟꯕꯤꯅ ꯇꯥꯟꯅꯔꯛꯏ꯫ ꯊꯝꯕꯥꯜ ꯏꯃꯨꯡꯗ ꯊꯣꯡ ꯂꯣꯟꯁꯤꯜꯂꯛꯏ꯫ ꯆꯥꯎꯊꯣꯏ ꯉꯛꯅ, "ꯏꯄꯥꯒꯤ ꯏꯕꯦꯝꯃ, ꯀꯔꯤ ꯇꯧꯔꯦ?" ꯊꯝꯕꯥꯜ ꯁꯣꯔ ꯆꯥꯎꯅ ꯆꯥꯎꯅ ꯍꯣꯟꯗꯨꯅ, "ꯕꯥꯕꯥ, ꯏꯆꯦ ꯁꯛꯍꯦꯟꯕꯤꯅ ꯇꯥꯟꯅꯔꯛꯏ꯫" "ꯀꯔꯤ? ꯁꯛꯍꯦꯟꯕꯤ ꯍꯥꯏꯕ?" ꯇꯥꯟꯖꯥ ꯑꯁꯤꯗ ꯁꯛꯍꯦꯟꯕꯤ ꯆꯨꯔꯤ ꯇꯥꯐꯝ ꯑꯗꯨꯗ ꯂꯦꯞꯇꯨꯅ ꯁꯥꯎꯅ ꯂꯥꯎꯔꯛꯏ, "ꯍꯦ, ꯇꯧꯉꯝꯕꯤ, ꯊꯣꯔꯧ ꯂꯥꯎ! ꯅꯪ ꯉꯛꯁꯝꯗꯣ ꯃꯦꯠꯈꯥꯏꯒꯦ!" ꯆꯥꯎꯊꯣꯏ ꯃꯆꯥꯗ, "ꯅꯪꯕꯨ ꯀꯔꯤ ꯍꯥꯏꯔꯨꯔꯕꯒꯦ?" "ꯀꯩꯁꯨ ꯍꯥꯏꯗꯦ, ꯕꯥꯕꯥ꯫" ꯁꯛꯍꯦꯟꯕꯤ ꯑꯃꯨꯛꯁꯨ ꯂꯥꯎꯔꯛꯏ, "ꯊꯣꯔꯛꯑꯣ! ꯀꯔꯤꯒꯤ ꯂꯣꯠꯇꯨꯅ ꯂꯩꯔꯤꯅꯣ? ꯇꯧꯉꯝꯕꯤ! ꯅꯨꯄꯥ ꯐꯥꯕꯤ!" ꯆꯥꯎꯊꯣꯏ ꯍꯧꯒꯠꯇꯨꯅ, "ꯏꯄꯥ ꯍꯥꯏꯔꯨꯒꯦꯁꯦ, ꯃꯁꯤꯒꯤ ꯑꯉꯥꯡꯁꯦ ꯐꯥꯒꯤ ꯐꯥꯒꯤꯗꯒꯤ ꯋꯥ ꯌꯥꯝꯅ ꯌꯥꯝꯅꯔꯛꯀꯗꯧꯔꯦ꯫" ꯊꯝꯕꯥꯜ ꯃꯄꯥꯕꯨ ꯊꯠꯇꯨꯅ, "ꯕꯥꯕꯥ, ꯍꯥꯏꯔꯨꯅꯨ, ꯃꯥꯒꯤ ꯊꯣꯛꯄ ꯇꯧꯖꯁꯅꯤ꯫ ꯏꯆꯦ ꯁꯛꯍꯦꯟꯕꯤꯁꯦ ꯃꯀꯣꯛꯁꯦ ꯀꯩꯅꯣꯝꯃ ꯇꯧꯕ ꯃꯥꯜꯂꯤ꯫" "ꯍꯣꯏꯅꯦ, ꯇꯧꯋꯦ ꯍꯥꯏꯕ ꯈꯪꯉꯤꯕꯅꯤꯅꯦ꯫ ꯃꯆꯥ ꯑꯁꯤꯅ ꯃꯤꯃꯥꯟꯅꯗ꯭ꯔꯦ ꯍꯥꯏꯔꯒꯗꯤ ꯃꯃꯥ ꯃꯄꯥ ꯑꯁꯤꯅ ꯀꯔꯤꯅꯣ ꯀꯔꯤꯅꯣ ꯈꯟꯕꯤꯕꯗꯤ ꯐꯩ ꯍꯥꯏꯕꯅꯤꯗ꯫ ꯇꯧꯔꯤꯕ ꯑꯁꯤꯕꯨ ꯐꯖꯔꯤꯕ꯭ꯔꯣ, ꯃꯆꯥ ꯂꯩꯁꯥꯕꯤ ꯑꯁꯤꯕꯣ?" ꯁꯛꯍꯦꯟꯕꯤ ꯊꯝꯕꯥꯜꯅ ꯁꯨꯛꯊꯣꯛ ꯊꯣꯛꯂꯛꯇꯕ ꯑꯗꯨꯗ ꯁꯥꯎꯕꯅꯗꯤ ꯃꯩ ꯍꯧꯔꯕꯅꯤ꯫ "ꯊꯣꯔꯛꯑꯔꯣꯏꯗ꯭ꯔꯣ? ꯅꯪ ꯊꯣꯔꯛꯑꯣ ꯍꯥꯏꯕꯅꯦ! ꯃꯁꯤ ꯃꯤ ꯎꯁꯤꯠꯇꯕ ꯑꯩꯕꯨ!" ꯑꯁꯤ ꯍꯥꯏꯔꯒ ꯁꯛꯍꯦꯟꯕꯤ ꯃꯥꯡꯒꯣꯜ ꯇꯝꯅ ꯀꯥꯈꯠꯇꯨꯅ ꯊꯣꯡꯕꯥ ꯑꯗꯨꯗ ꯅꯝꯗꯨꯅ, "ꯊꯣꯡꯁꯦ ꯀꯥꯎꯈꯥꯏꯔꯛꯑꯒꯦ! ꯍꯦ ꯇꯣꯡꯉꯝꯕꯤ! ꯃꯤꯒꯤ ꯅꯨꯄꯥ ꯃꯨꯟꯕꯤ! ꯊꯣꯔꯛꯑꯣ ꯍꯥꯏꯔꯤꯁꯤꯅꯦ! ꯊꯣꯔꯛꯑꯣ ꯍꯥꯏꯁꯤ ꯀꯅꯥꯗꯅꯣ ꯅꯪ?" ꯊꯝꯕꯥꯜ ꯃꯄꯥꯕꯨꯡꯒꯤ ꯃꯃꯥꯡꯗ ꯅꯤꯡꯊꯦꯝꯒꯤ ꯋꯥ ꯍꯧꯗꯣꯔꯛꯀꯅꯤ ꯍꯥꯏꯅꯁꯨ ꯄꯥꯈꯠꯄꯅ ꯂꯣꯏꯔꯦ꯫ ꯆꯥꯎꯊꯣꯏ ꯁꯛꯍꯦꯟꯕꯤꯅ ꯁꯨꯝ ꯍꯦꯟꯖꯤꯜꯂꯛꯄ ꯑꯗꯨꯗ ꯁꯥꯎꯗꯨꯅ ꯂꯥꯎꯔꯛꯏ, "ꯍꯦ, ꯑꯉꯥꯎꯕꯤ! ꯅꯌꯨꯝꯗ ꯆꯠꯂꯣ꯫ ꯑꯩ ꯊꯣꯔꯛꯂꯕꯗꯤ ꯅꯪ ꯀꯌꯥ ꯃꯊꯣꯡ ꯆꯥꯔꯔꯣꯏ꯫ ꯆꯠꯂꯣ ꯌꯥꯝꯅ ꯊꯨꯅ꯫ ꯊꯣꯛꯂꯛꯑꯣ꯫ ꯅꯈꯣꯏ ꯅꯄꯥ ꯅꯆꯥꯗꯣ ꯅꯉꯛ ꯁꯝ ꯑꯗꯨꯝ ꯃꯦꯠꯈꯥꯏꯔꯒ ꯍꯥꯠꯇꯣꯛꯀꯦ꯫ ꯍꯦ, ꯅꯨꯄꯥ ꯃꯨꯟꯕꯤ, ꯊꯝꯕꯥꯜ ꯇꯧꯉꯝꯕꯤ!" ꯁꯛꯍꯦꯟꯕꯤ ꯃꯥꯡꯒꯣꯜꯗꯨꯗ ꯀꯣꯏꯂꯥꯎ ꯂꯥꯎꯗꯨꯅ ꯂꯩ꯫ ꯃꯃꯥ ꯏꯕꯦꯝꯃ ꯃꯆꯥ ꯂꯩꯔꯝꯗꯕ ꯑꯗꯨꯗ ꯆꯦꯜꯂꯛꯏ꯫ ꯎꯔꯦ ꯃꯆꯥꯅ ꯃꯈꯣꯏ ꯃꯔꯤꯜ ꯊꯤꯠꯄ ꯃꯈꯩ ꯃꯁꯝ ꯃꯅꯥ ꯏꯐꯥ ꯐꯥꯗꯨꯅ ꯃꯤꯒꯤ ꯃꯥꯡꯒꯣꯜ ꯑꯗꯨꯗ ꯂꯥꯎꯔꯤꯕꯗꯨ꯫ ꯇꯝꯐꯥ ꯅꯨꯡꯁꯥ ꯊꯤꯅ, "ꯏꯃꯥꯒꯤ ꯏꯕꯦꯝꯃ, ꯀꯩꯅꯣ ꯅꯪꯅ ꯇꯧꯔꯤꯁꯤꯕꯣ? ꯂꯥꯛꯑꯣ, ꯌꯨꯝꯗ ꯆꯠꯁꯤ ꯂꯥꯛꯑꯣ꯫" "ꯆꯠꯂꯣꯏ, ꯑꯩ ꯆꯠꯂꯣꯏꯌꯦ꯫ ꯊꯝꯕꯥꯜ ꯊꯣꯛꯇ꯭ꯔꯤꯕ ꯐꯥꯎꯕ ꯑꯩ ꯁꯨꯡꯆꯠ ꯆꯠꯂꯣꯏ꯫" ꯇꯝꯐꯥ ꯀꯞꯇꯨꯅ, "ꯏꯃꯥꯒꯤ ꯏꯕꯦꯝꯃ, ꯀꯔꯤꯅꯣ ꯅꯪꯅ ꯇꯧꯔꯤꯕꯁꯤꯕꯣ? ꯂꯩꯀꯥꯏ ꯃꯤꯌꯥꯝ ꯑꯁꯤꯅ ꯌꯦꯡꯅꯔꯤꯕꯁꯤꯕꯨ ꯅꯪꯕꯨ ꯀꯔꯤꯃꯠꯇ ꯈꯪꯗ꯭ꯔꯕꯔꯣ?" ꯆꯥꯎꯊꯣꯏ ꯏꯃꯨꯡꯗꯒꯤ, "ꯍꯥꯏ ꯇꯝꯐꯥ, ꯅꯆꯥꯅꯨꯄꯤꯗꯣ ꯌꯥꯝꯅ ꯊꯨꯅ ꯄꯨꯗꯨꯅ ꯆꯠꯂꯣ꯫ ꯑꯩ ꯊꯣꯔꯛꯂꯕꯗꯤ ꯅꯈꯣꯏ ꯑꯐꯕ ꯑꯃꯠꯇ ꯑꯣꯏꯔꯔꯣꯏ꯫ ꯅꯈꯣꯏꯅ ꯇꯧꯔꯤꯕꯁꯤꯕꯨ ꯑꯩꯕꯨ ꯎꯁꯤꯠꯇ꯭ꯔꯤꯕ ꯍꯥꯏꯕꯗꯨꯔꯣ? ꯏꯆꯥꯅ ꯅꯈꯣꯏꯗ ꯀꯩꯗꯧꯒꯦ?" ꯁꯛꯍꯦꯟꯕꯤ ꯁꯥꯎꯅ, "ꯅꯆꯥꯅꯨꯄꯤꯅ ꯑꯩꯒꯤ ꯅꯨꯄꯥ ꯔꯥꯖꯀꯨꯃꯥꯔ ꯃꯨꯜꯂꯦ꯫ ꯃꯥꯅ ꯀꯧ ꯀꯧꯗꯨꯅ ꯔꯥꯖꯀꯨꯃꯥꯔꯅ ꯅꯨꯡꯇꯤꯒꯤ ꯂꯥꯛꯄꯅꯦ꯫ ꯅꯆꯥꯅꯨꯄꯤꯗꯣ ꯊꯣꯛꯍꯜꯂꯛꯑꯣ, ꯅꯨꯄꯥ ꯃꯨꯟꯕꯤ ꯇꯧꯉꯝꯕꯤꯗꯣ꯫" ꯆꯥꯎꯊꯣꯏ ꯍꯥꯏꯔꯛꯂꯤꯕ ꯋꯥꯗꯨꯗ ꯃꯆꯥꯗ ꯌꯦꯡꯂꯛꯏ꯫ ꯊꯝꯕꯥꯜ ꯃꯃꯤꯠ ꯏꯔꯥ ꯆꯦꯜꯂꯛꯏ꯫ ꯊꯝꯕꯥꯜꯅ ꯃꯄꯥꯗ, "ꯕꯥꯕꯥ, ꯑꯩ ꯀꯩꯁꯨ ꯇꯧꯗꯤꯌꯦ꯫ ꯔꯥꯖꯀꯨꯃꯥꯔꯒ ꯑꯩꯒ ꯃꯔꯤ ꯑꯝꯇ ꯂꯩꯅꯗꯤꯌꯦ꯫" ꯆꯥꯎꯊꯣꯏ ꯃꯈꯥ ꯇꯥꯔꯛꯏ, "ꯇꯝꯐꯥ, ꯅꯆꯥꯅꯨꯄꯤꯗꯣ ꯄꯨꯈꯣꯅꯦ ꯅꯪꯕꯣ꯫" ꯇꯝꯐꯥ ꯃꯆꯥꯗ ꯑꯃꯨꯛ ꯆꯤꯡꯗꯨꯅ, "ꯏꯃꯥꯒꯤ ꯁꯛꯍꯦꯟꯕꯤ, ꯂꯥꯎ, ꯆꯠꯁꯤ꯫ ꯃꯔꯝ ꯃꯣꯛꯄꯅꯤ꯫ ꯍꯣꯔꯦꯟꯅꯦ, ꯅꯪ ꯄꯥꯕꯨꯡ ꯊꯥꯗꯨꯅ ꯁꯅꯥ ꯀꯣꯅꯨꯡ ꯆꯠꯀꯗꯧꯔꯤꯕꯅꯤ꯫ ꯏꯃꯥꯅ ꯍꯥꯏꯔꯤꯕꯁꯤ ꯌꯥꯎ꯫" ꯑꯁꯤ ꯍꯥꯏꯗꯨꯅ ꯃꯆꯥꯕꯨ ꯃꯈꯨꯠ ꯄꯥꯏꯗꯨꯅ ꯅꯝꯗꯨꯅ ꯄꯨꯔꯒ ꯆꯠꯈꯤ꯫ ꯁꯛꯍꯦꯟꯕꯤ ꯃꯆꯤꯟ ꯑꯗꯨ ꯉꯥꯡꯕ ꯁꯨꯡꯂꯦꯞ ꯂꯦꯞꯇꯦ꯫ "ꯅꯣꯏꯅ ꯑꯩꯉꯣꯟꯗ ꯇꯧꯁꯤꯟꯅꯕꯅꯦ, ꯑꯣꯏꯗꯕ ꯉꯥꯡꯕꯅꯦ꯫ ꯔꯥꯖꯀꯨꯃꯥꯔ ꯂꯥꯛꯀꯅꯤ, ꯂꯥꯛꯀꯅꯤ ꯍꯥꯏꯔꯒ ꯑꯩꯒꯤ ꯅꯥꯛꯇ ꯅꯣꯡꯃꯇꯗꯤ ꯂꯥꯛꯇꯕ꯫ ꯑꯩ ꯊꯝꯕꯥꯜ ꯍꯥꯠꯀꯅꯤ, ꯑꯩ ꯊꯝꯕꯥꯜ ꯍꯥꯠꯀꯅꯤꯌꯦ!" ꯇꯝꯐꯥꯅ ꯉꯝꯗꯨꯅ ꯃꯆꯥꯕꯨ ꯆꯤꯡꯗꯨꯅ ꯃꯌꯨꯝ ꯌꯧꯅ ꯆꯠꯈ꯭ꯔꯦ꯫ ꯂꯩꯀꯥꯏ ꯃꯤꯌꯥꯝ ꯑꯗꯨ ꯊꯣꯛꯇꯨꯅ ꯈꯨꯅꯤꯡ ꯀꯥꯡ ꯀꯥꯡꯗꯨꯅ ꯌꯦꯡꯅꯩ꯫ ꯆꯥꯎꯊꯣꯏ ꯃꯆꯥꯗ ꯇꯞꯅ ꯍꯥꯏꯔꯛꯏ, "ꯏꯄꯥꯒꯤ ꯏꯕꯦꯝꯃ, ꯏꯄꯥꯗ ꯑꯁꯦꯡꯕꯗꯣ ꯍꯥꯏꯌꯨ꯫ ꯁꯛꯍꯦꯟꯕꯤꯅ ꯍꯥꯏꯔꯤꯕꯁꯤ ꯑꯆꯨꯝꯕꯔꯥ?" "ꯕꯥꯕꯥ, ꯑꯩꯅ ꯍꯥꯏꯔꯤꯕ ꯑꯁꯤꯅꯤ꯫ ꯅꯆꯥ ꯔꯥꯖꯀꯨꯃꯥꯔꯒ ꯃꯔꯤ ꯑꯃꯠꯇ ꯂꯩꯅꯗꯦ꯫ ꯑꯩꯅ ꯍꯥꯏꯔꯤꯕꯁꯦ ꯑꯆꯨꯝꯕꯅꯤ꯫" "ꯑꯗꯨꯒ ꯀꯔꯤꯒꯤꯅꯣ ꯁꯛꯍꯦꯟꯕꯤꯅ ꯑꯇꯝꯅꯅ ꯅꯉꯣꯟꯗ ꯌꯦꯛꯅꯕ ꯑꯣꯏꯔꯤꯕ ꯑꯁꯦ? ꯂꯩꯀꯥꯏꯒꯤ ꯑꯁꯨꯛ ꯌꯥꯝꯕ ꯂꯩꯁꯥꯕꯤ ꯂꯩꯔꯤꯕ ꯃꯌꯥꯝ ꯑꯁꯤꯗ ꯍꯥꯏꯗ꯭ꯔꯒ, ꯅꯠꯇꯦ, ꯔꯥꯖꯀꯨꯃꯥꯔ ꯃꯥꯒ ꯁꯛꯍꯦꯟꯕꯤꯒ ꯃꯔꯤ ꯂꯩꯅꯔꯤꯕ꯭ꯔꯥ?" "ꯑꯗꯨꯁꯨ ꯑꯩꯗꯤ ꯈꯪꯗꯦ꯫ ꯅꯪꯒꯁꯨ ꯃꯔꯤ ꯂꯩꯅꯗꯦ ꯍꯥꯏ, ꯑꯗꯨꯒ ꯔꯥꯖꯀꯨꯃꯥꯔꯅ ꯃꯐꯝ ꯑꯁꯤꯗ ꯇꯣꯏꯅ ꯇꯣꯏꯅ ꯂꯥꯛꯂꯤꯕ ꯑꯁꯤꯅ ꯀꯔꯤꯒꯤꯅꯣ? ꯃꯥꯅ ꯏꯆꯥꯗ ꯀꯔꯤ ꯍꯥꯏ?" "ꯔꯥꯖꯀꯨꯃꯥꯔꯅ ꯑꯩꯕꯨ ꯂꯩꯕꯥꯛ ꯑꯁꯤꯒꯤ ꯃꯕꯦꯝꯃ ꯁꯤꯖ ꯑꯣꯏꯌꯨ ꯍꯥꯏꯅ ꯇꯠꯇꯅ ꯍꯥꯏ꯫ ꯍꯥꯏꯔꯤꯕ ꯋꯥꯐꯝ ꯑꯗꯨꯁꯨ ꯑꯩꯅ ꯌꯥꯈꯤꯕ ꯂꯩꯇꯦ꯫" "ꯍꯩꯁ, ꯋꯥꯐꯝꯁꯤꯗꯤ ꯂꯨꯒꯗꯧꯔꯤꯅ꯫ ꯃꯗꯨꯅꯅꯤꯗꯅ ꯁꯛꯍꯦꯟꯕꯤꯅ ꯅꯉꯣꯟꯗ ꯑꯇꯝꯅꯅ ꯇꯧꯔꯤꯕ ꯃꯌꯥꯝ ꯑꯁꯦ꯫ ꯏꯁ, ꯀꯝꯗꯧꯅꯤ? ꯁꯅꯥ ꯏꯕꯨꯡꯉꯣꯒꯤ ꯅꯥꯀꯣꯡ ꯌꯧꯔꯕꯗꯤ ꯀꯝꯗꯧꯅꯤ? ꯃꯤꯔꯣꯟꯒ ꯂꯩꯖꯗ꯭ꯔꯦ꯫" ꯊꯝꯕꯥꯜ ꯀꯞꯇꯨꯅ, "ꯕꯥꯕꯥ, ꯅꯆꯥꯗꯤ ꯂꯥꯟꯈꯤꯗꯕꯅꯤ꯫ ꯀꯅꯥꯒꯤ ꯃꯐꯝ? ꯏꯆꯦ ꯁꯛꯍꯦꯟꯕꯤꯅ ꯇꯧꯔꯤꯕꯁꯤꯁꯨ ꯀꯔꯤꯅꯣ ꯍꯥꯏꯕ ꯑꯩ ꯈꯪꯗꯦ꯫ ꯅꯣꯡꯃꯇ ꯔꯥꯖꯀꯨꯃꯥꯔꯒ ꯄꯨꯟꯈꯤꯕ, ꯆꯠꯃꯤꯟꯅꯈꯤꯕꯁꯨ ꯑꯃꯠꯇ ꯂꯩꯇꯦ꯫ ꯑꯣꯟꯊꯣꯛꯅ ꯃꯊꯥ ꯁꯥꯒꯗꯧꯔꯤꯗ ꯇꯧꯔꯤꯕꯁꯤꯗꯤ꯫ ꯕꯥꯕꯥ, ꯑꯩ ꯍꯌꯦꯡ ꯔꯥꯖꯀꯨꯃꯥꯔꯒꯤ ꯃꯐꯝꯗ ꯍꯥꯏꯒꯦ꯫ ꯃꯥ ꯂꯥꯛꯇꯅꯕ ꯑꯩ ꯍꯥꯏꯒꯦ, ꯕꯥꯕꯥ꯫ ꯑꯩꯁꯨ ꯏꯆꯦ ꯁꯛꯍꯦꯟꯕꯤꯒꯤ ꯃꯇꯧꯁꯦ ꯌꯥꯝ ꯅꯨꯡꯉꯥꯏꯇꯦ꯫" "ꯏꯄꯥꯒꯤ ꯏꯕꯦꯝꯃ, ꯏꯆꯥ ꯋꯥꯈꯜꯗꯣ ꯐꯔꯕꯁꯨ ꯐꯠꯇ꯭ꯔꯕꯁꯨ ꯂꯩꯕꯥꯛ ꯅꯤꯡꯊꯧ ꯑꯁꯤꯒꯤ ꯃꯆꯥ ꯏꯕꯨꯡꯉꯣꯅꯤ꯫ ꯊꯧꯅꯥ ꯂꯩꯅ ꯃꯥꯌꯣꯛ ꯌꯥꯔꯨꯕꯁꯨ ꯌꯥꯕ ꯅꯠꯇꯦ꯫ ꯊꯛꯇ ꯅꯕꯨꯡ ꯑꯃ, ꯅꯧꯄꯥ ꯑꯃ ꯂꯩꯗꯨꯅ ꯅꯪꯒꯤꯗꯃꯛ ꯃꯥꯡꯕꯣꯝ ꯇꯤꯡꯒꯅꯤ ꯍꯥꯏꯕꯁꯨ ꯅꯠꯇꯦ꯫ ꯑꯩꯁꯨ ꯈꯣꯡ ꯑꯁꯦ ꯆꯠꯄ ꯌꯥꯗꯗꯨꯅ ꯂꯩꯔꯛꯂꯤꯕ ꯑꯁꯤꯅꯤ꯫" ꯍꯥꯏꯅ ꯍꯥꯏꯅ ꯋꯥꯐꯝ ꯑꯁꯦ ꯂꯩꯀꯥꯏ ꯑꯁꯤꯒꯤ ꯃꯤꯄꯨꯝ ꯈꯨꯗꯤꯡꯅꯁꯨ ꯁꯨꯝ ꯈꯪꯅꯔꯛꯂꯤꯕ ꯑꯁꯤꯅꯤ꯫ ꯏꯄꯥꯗꯤ ꯏꯆꯥꯒꯤ ꯈꯟꯕꯗ ꯁꯤꯕ ꯉꯝꯗꯕ ꯍꯥꯏꯕꯗꯣ ꯇꯧꯒꯗꯧꯔꯤ꯫ "ꯕꯥꯕꯥ꯫" "ꯏꯄꯥꯕꯨ ꯋꯥ ꯌꯥꯝꯅ ꯉꯥꯡꯍꯟꯒꯅꯨ ꯊꯝꯕꯥꯜ꯫ ꯉꯁꯤ ꯐꯥꯎꯕ ꯅꯪꯕꯨ ꯌꯣꯛꯂꯛꯄ ꯂꯩꯀꯥꯏ ꯃꯤꯌꯥꯝ ꯑꯁꯤꯅ ꯋꯥꯍꯩ ꯑꯃ ꯐꯥꯎꯕ ꯉꯥꯡꯕ ꯉꯝꯂꯛꯄ ꯅꯠꯇꯦ꯫ ꯏꯄꯥꯅ ꯅꯪꯕꯨ ꯀꯌꯥꯝ ꯋꯥꯅ ꯌꯣꯛꯂꯛꯏ꯫ ꯃꯃꯥ ꯌꯥꯎꯗꯅ ꯌꯣꯛꯄ ꯃꯆꯥꯅꯤ ꯍꯥꯏꯍꯟꯒꯅꯨ꯫ ꯍꯌꯦꯡꯃꯛ ꯍꯥꯏꯈꯣ꯫ ꯑꯁꯨꯝꯅ ꯇꯣꯏꯅ ꯂꯩꯀꯥꯏ ꯑꯁꯤꯗ ꯋꯥꯊꯣꯛ ꯑꯣꯏꯅꯒꯗꯕ ꯑꯣꯏꯔꯒꯗꯤ ꯏꯄꯥꯅꯁꯨ ꯆꯠꯇꯨꯅ ꯍꯥꯏꯔꯨꯒꯅꯤ꯫" ꯆꯥꯎꯊꯣꯏ ꯅꯣꯡꯃꯇ ꯃꯆꯥꯗ ꯀꯟꯅ ꯐꯥꯎꯕ ꯉꯥꯡꯂꯛꯄ ꯅꯠꯇꯦ꯫ ꯑꯗꯨꯕꯨ ꯉꯁꯤꯗꯤ ꯂꯩꯀꯥꯏ ꯋꯥꯊꯣꯛ ꯑꯁꯨꯝ ꯑꯁꯨꯝ ꯑꯣꯏꯅꯔꯛꯄ ꯑꯁꯤꯗ ꯇꯨꯃꯤꯟ ꯂꯩꯕ ꯉꯝꯂꯛꯇ꯭ꯔꯗꯨꯅ ꯈꯔ ꯉꯥꯡꯂꯦ꯫ ꯊꯝꯕꯥꯜ ꯉꯥꯡꯊꯣꯛꯇꯅ ꯉꯥꯡꯂꯛꯄ ꯑꯗꯨꯗ ꯅꯨꯡꯉꯥꯏꯖꯗ꯭ꯔꯦ꯫ ꯊꯝꯕꯥꯜ ꯃꯥꯒꯤ ꯃꯔꯥꯜꯗꯤ ꯂꯩꯖꯕ ꯅꯠꯇꯦ ꯇꯧꯔꯤꯕ ꯊꯧꯑꯣꯡ ꯑꯁꯤꯗ꯫ ꯂꯩꯀꯥꯏ ꯃꯤꯌꯥꯝ ꯑꯗꯨ ꯃꯥꯒꯤ ꯃꯥꯒꯤ ꯊꯣꯛꯄ ꯄꯉꯥꯡꯗ ꯉꯥꯡꯅꯩ꯫ ꯀꯅꯥꯒꯨꯝꯕꯅ ꯊꯝꯕꯥꯜ ꯑꯁꯤ ꯂꯥꯏꯕꯛ ꯐꯩ ꯍꯥꯏꯅꯩ, ꯀꯅꯥꯒꯨꯝꯕꯅ ꯇꯧꯕ ꯉꯝꯃꯤ, ꯔꯥꯖꯀꯨꯃꯥꯔꯕꯨ ꯐꯥꯒꯗꯕꯒꯤ ꯍꯣꯠꯅꯩ, ꯁꯛꯍꯦꯟꯕꯤ ꯑꯁꯤ ꯃꯥꯅ ꯉꯥꯎꯍꯟꯕꯅꯤ ꯍꯥꯏꯅ꯫ ꯒꯧꯗꯣꯟ ꯊꯕꯛ ꯍꯜꯂꯛꯄꯒꯤ ꯏꯃꯨꯡ ꯐꯥꯎꯕ ꯆꯪꯗ꯭ꯔꯤ꯫ ꯂꯩꯀꯥꯏ ꯃꯤꯌꯥꯝꯅ ꯉꯥꯡꯅꯔꯤꯕꯗꯨ ꯃꯥꯁꯨ ꯇꯥꯔꯤ꯫ ꯒꯧꯗꯣꯟ ꯁꯥꯎꯅ ꯃꯥꯡꯒꯣꯜ ꯗꯥꯔꯤꯗꯨꯗ ꯐꯝꯗꯨꯅ ꯂꯩ꯫ ꯃꯃꯥ ꯃꯆꯥꯅ ꯂꯩꯔꯛ ꯑꯗꯨꯗꯒꯤ ꯂꯥꯎ ꯂꯥꯎꯗꯨꯅ ꯂꯥꯛꯂꯤꯕꯗꯨ ꯒꯧꯗꯣꯟ ꯎꯔꯦ꯫ ꯒꯧꯗꯣꯟ ꯃꯥꯁꯨ ꯂꯩꯀꯥꯏ ꯃꯤꯌꯥꯝꯅ ꯆꯤꯕꯣꯟ ꯆꯤꯕꯣꯟ ꯉꯥꯡꯅꯔꯤꯕ ꯃꯌꯥꯝꯗꯨ ꯇꯥꯕ ꯉꯝꯖꯗꯦ꯫ ꯃꯥꯁꯨ ꯑꯋꯥꯕ ꯑꯃ ꯍꯥꯏꯕꯗꯨ ꯑꯣꯏꯔꯕꯅꯤ꯫ ꯑꯌꯨꯛ ꯑꯉꯟꯕꯗꯒꯤ ꯁꯅꯥ ꯀꯣꯅꯨꯡ ꯀꯥꯕ ꯑꯗꯨꯅ ꯅꯨꯃꯤꯗꯥꯡ ꯋꯥꯏꯔꯝ ꯍꯜꯂꯛꯂꯤꯕ ꯑꯁꯤꯅꯤ꯫ ꯍꯜꯂꯛꯄ ꯑꯁꯤꯗꯁꯨ ꯅꯣꯡꯃꯇ ꯁꯥꯟꯇꯤ ꯐꯪꯕ ꯀꯧꯕ ꯂꯩꯕ ꯅꯠꯇꯦ꯫ ꯒꯧꯗꯣꯟ ꯁꯥꯎꯅ ꯃꯆꯥꯅꯨꯄꯤꯗ ꯍꯣꯏ ꯃꯥꯏ ꯀꯔꯤꯁꯨ ꯍꯥꯏꯗꯅ ꯈꯨꯄꯥꯛꯅ ꯊꯥꯖꯤꯜꯂꯛꯏ꯫ "ꯈꯪꯕ꯭ꯔꯥ? ꯅꯪꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ? ꯅꯪ ꯅꯨꯄꯥ ꯀꯌꯥꯝ ꯄꯥꯝꯃꯤ? ꯍꯥ? ꯑꯁꯨꯛ ꯐꯠꯇꯕ ꯅꯪꯕꯨ ꯁꯤꯖꯈ꯭ꯔꯣꯅꯦꯍꯦ!" ꯇꯝꯐꯥ ꯃꯄꯨꯔꯣꯏꯕꯕꯨ ꯈꯥꯝꯗꯨꯅ, "ꯀꯩꯅꯣ ꯇꯧꯕꯤꯔꯤꯕꯁꯤꯕꯣ? ꯅꯆꯥꯗꯕꯨ ꯑꯗꯨꯝꯅ ꯇꯧꯕ ꯍꯧꯅꯕ꯭ꯔꯣ?" "ꯀꯔꯤꯒꯤ ꯍꯧꯅꯗꯅꯤ? ꯃꯥꯅ ꯇꯧꯔꯤꯕꯁꯤ ꯀꯔꯤꯅꯣ? ꯍꯥ? ꯊꯣꯡꯒꯥꯜ ꯂꯥꯟꯕ ꯉꯝꯗ꯭ꯔꯦ꯫ ꯅꯪ ꯅꯨꯄꯥ ꯀꯌꯥꯝ ꯄꯥꯝꯃꯤ? ꯍꯥ? ꯅꯨꯄꯥ ꯀꯌꯥꯝ ꯄꯥꯝꯒꯦ?" ꯁꯛꯍꯦꯟꯕꯤ ꯃꯃꯥꯏꯗꯨ ꯅꯥꯟꯗꯨꯅ ꯃꯃꯤꯠ ꯈꯥꯅ ꯌꯦꯡꯗꯨꯅ, "ꯅꯨꯡ, ꯅꯨꯡ, ꯅꯨꯡ" ꯑꯁꯤ ꯍꯥꯏꯔꯒ ꯃꯄꯥ ꯇꯝꯅ ꯆꯣꯡꯁꯤꯟꯈꯤꯗꯨꯅ ꯃꯈꯨꯠ ꯑꯗꯨꯗ ꯀꯟꯅ ꯆꯤꯛꯂꯨꯏ꯫ ꯒꯧꯗꯣꯟ ꯆꯩꯅꯥꯗꯨꯅ ꯂꯥꯎꯏ, ꯇꯝꯐꯥ ꯅꯨꯡꯁꯥ ꯊꯤꯅ, "ꯁꯛꯍꯦꯟꯕꯤ, ꯊꯥꯗꯣꯛꯎꯅꯦ ꯅꯪꯕꯣ, ꯇꯧꯍꯩꯗꯦꯅꯦ꯫ ꯅꯄꯥꯕꯨꯡꯗ ꯑꯗꯨꯝꯅ ꯇꯧꯕ ꯍꯧꯅꯗꯦ꯫ ꯊꯥꯗꯣꯛꯎꯁꯦ꯫" ꯇꯝꯐꯥ ꯐꯅ ꯀꯟꯅ ꯃꯆꯥꯕꯨ ꯁꯦꯗꯣꯛꯅꯕ ꯂꯥꯛꯅꯩ, ꯑꯗꯨꯕꯨ ꯁꯛꯍꯦꯟꯕꯤ ꯃꯄꯥꯒꯤ ꯃꯈꯨꯠ ꯑꯗꯨ ꯁꯨꯛꯊꯥ ꯊꯥꯗꯣꯛꯇꯦ꯫ ꯇꯝꯐꯥ ꯃꯆꯥꯕꯨ ꯆꯤꯡꯊꯣꯛꯇꯨꯅ, "ꯁꯛꯍꯦꯟꯕꯤ, ꯅꯪꯕꯨ ꯁꯤꯕ ꯇꯥꯔꯦꯅꯦꯍꯦ, ꯑꯝꯇ ꯊꯥꯗꯣꯛꯑꯣ ꯀꯩꯗꯧꯕꯒꯦ?" ꯁꯛꯍꯦꯟꯕꯤ ꯀꯥꯏꯅ ꯊꯪꯗ ꯃꯆꯤꯟ ꯑꯗꯨꯗ ꯃꯄꯥꯒꯤ ꯃꯈꯨꯠ ꯑꯗꯨ ꯁꯥꯗꯣꯡ ꯃꯆꯦꯠ ꯑꯃ ꯐꯛꯇꯨꯅ ꯃꯆꯤꯟꯅ ꯆꯤꯛꯇꯨꯅ ꯊꯥꯗꯣꯔꯛꯏ꯫ ꯒꯧꯗꯣꯟꯗꯤ ꯒ꯭ꯌꯥꯟ ꯃꯥꯡꯗꯨꯅ ꯂꯩꯃꯥꯏꯗꯨꯗ ꯍꯥꯏꯊꯈ꯭ꯔꯦ꯫ ꯁꯛꯍꯦꯟꯕꯤ ꯃꯆꯤꯟ ꯑꯗꯨ ꯏꯅ ꯄꯨꯡꯉꯥꯡ ꯉꯥꯡꯏ꯫ ꯇꯝꯐꯥ ꯅꯨꯡꯁꯥ ꯊꯤꯅ ꯃꯄꯨꯔꯣꯏꯕꯒꯤ ꯃꯅꯥꯛꯇ ꯆꯦꯟꯁꯤꯜꯂꯤ꯫ ꯁꯛꯍꯦꯟꯕꯤꯅ, "ꯈꯪꯕ꯭ꯔꯥ ꯅꯣꯏ? ꯅꯣꯏ ꯈꯪꯕ꯭ꯔꯥ?" ꯑꯁꯤ ꯍꯥꯏꯔꯒ ꯁꯥꯗꯣꯡ ꯑꯗꯨ ꯀꯞꯊꯣꯛꯂꯝꯂꯗꯨꯅ ꯃꯥꯒꯤ ꯀꯥꯗ ꯆꯪꯈꯤ꯫ ꯇꯧꯅꯔꯤꯕ ꯃꯌꯥꯝꯁꯤ ꯇꯥꯔꯗꯨꯅ ꯊꯪꯅꯕꯗ ꯂꯩꯕ ꯃꯌꯥꯝ ꯑꯃ ꯆꯦꯟꯁꯤꯜꯂꯛꯏ꯫ ꯎꯔꯦ ꯃꯌꯥꯝ ꯑꯗꯨꯁꯨ ꯒꯧꯙꯣꯟꯒꯤ ꯃꯈꯨꯠ ꯑꯗꯨꯗ ꯏꯅ ꯄꯨꯝꯇꯩ ꯇꯩꯔꯤꯕ ꯑꯗꯨ꯫ ꯃꯌꯥꯝ ꯆꯪꯗꯨꯅ ꯒꯧꯙꯣꯟꯕꯨ ꯂꯥꯛꯅꯩ꯫ ꯒꯧꯙꯣꯟ ꯒ꯭ꯌꯥꯟ ꯈꯔ ꯇꯥꯔꯛꯇꯨꯅ ꯇꯞꯅ ꯇꯞꯅ ꯅꯥꯍꯦꯕ ꯍꯧꯔꯛꯏ꯫ ꯇꯝꯐꯥ ꯅꯨꯡꯁꯥ ꯊꯤꯅ, "ꯃꯣꯏ ꯕꯕꯥ, ꯋꯥꯈꯜ ꯇꯥꯔꯕ꯭ꯔꯣ?" ꯒꯧꯙꯣꯟ ꯋꯥꯗꯤ ꯉꯥꯡꯗ ꯍꯣꯏ ꯍꯥꯏꯅ ꯃꯉꯛ ꯑꯗꯨ ꯅꯣꯝꯂꯛꯏ꯫ ꯌꯨꯝꯊꯪꯅꯕ ꯑꯍꯜ ꯑꯃꯅ, "ꯇꯝꯐꯥ, ꯆꯠꯂꯨ, ꯆꯦꯡ ꯈꯔ ꯂꯧꯊꯣꯛꯎꯆꯣ, ꯁꯥꯏꯔꯒ ꯊꯣꯝꯅꯅꯕ ꯏꯁꯤꯡ ꯈꯔꯁꯨ ꯌꯥꯎꯔꯛꯎ꯫" ꯇꯝꯐꯥ ꯍꯥꯏꯔꯤꯕꯗꯨ ꯂꯧꯔꯨꯗꯨꯅ ꯊꯣꯛꯂꯛꯏ꯫ ꯍꯥꯏꯔꯤꯕꯗꯨ ꯃꯌꯥꯝ ꯆꯪꯗꯨꯅ ꯇꯧꯏ꯫ ꯑꯍꯜ ꯑꯃꯅ ꯑꯃꯨꯛ, "ꯏꯁ, ꯍꯨ ꯀꯥꯔꯅꯤꯗꯣ, ꯑꯣꯟꯊꯣꯛꯄ ꯃꯇꯧ ꯍꯥꯏꯕꯗꯨꯅꯤ꯫" ꯇꯝꯐꯥ ꯃꯤꯠꯀꯤ ꯄꯤ ꯑꯗꯨ ꯐꯤꯅ ꯇꯩꯊꯣꯛꯇꯨꯅ, "ꯃꯁꯤ ꯊꯣꯛꯀꯅꯤ ꯍꯥꯏꯅ ꯍꯥꯏꯖꯕꯅꯤ꯫ ꯍꯩ, ꯑꯇꯩ ꯂꯥꯏꯔꯤ ꯒꯧꯙꯣꯟ, ꯅꯆꯥꯅꯨꯄꯤꯁꯦ ꯀꯩꯅꯣꯝꯃ ꯏꯇꯧ ꯇꯧꯏ꯫ ꯅꯣꯏꯕꯨ ꯃꯥꯏꯕ ꯄꯥꯟꯖꯤꯒ ꯀꯔꯤꯃꯠꯇ ꯇꯥꯟꯅꯗ꯭ꯔꯕꯔꯣ?" "ꯇꯥꯟꯅꯗꯦ ꯏꯅꯦ꯫" "ꯑꯗꯨ ꯌꯥꯔꯣꯏꯅꯦ꯫ ꯑꯁꯨꯝꯅ ꯃꯥꯅ ꯇꯧꯔꯛꯂꯤꯕꯁꯦ ꯀꯨꯏꯔꯦ꯫ ꯃꯥꯏꯕ ꯄꯥꯟꯖꯤ ꯇꯥꯅꯧ꯫ ꯁꯛꯍꯦꯟꯕꯤꯁꯦ ꯀꯔꯤꯅꯣꯝꯃ ꯏꯇꯧ ꯇꯧꯏ꯫ ꯂꯥꯏꯒꯤ ꯁꯣꯏꯗꯅ ꯌꯥꯎꯔꯝꯒꯅꯤ꯫ ꯑꯁꯨꯝꯅ ꯍꯥꯟꯅ ꯇꯧꯕ ꯅꯠꯇꯦ꯫ ꯃꯄꯥꯗꯕꯨ ꯑꯁꯨꯝꯅ ꯇꯧꯕ ꯀꯅꯥꯅ ꯌꯥꯎꯅꯒꯦ? ꯐꯅ ꯀꯨꯏꯔꯦ ꯑꯩꯅꯁꯨ ꯍꯥꯏꯖꯕ꯫ ꯃꯈꯣꯏ ꯄꯥꯕꯅ ꯋꯥ ꯑꯣꯏꯅ ꯁꯨꯛꯇꯥ ꯊꯥꯕꯤꯗꯦ꯫ ꯌꯥꯔꯦ, ꯌꯥꯔꯦ, ꯇꯣꯛꯑꯣ꯫ ꯍꯧꯈꯤꯕꯅ ꯍꯧꯈ꯭ꯔꯦ꯫ ꯍꯧꯖꯤꯛꯇꯤ ꯇꯧꯔꯦ ꯈꯪꯉꯕꯅꯤꯅ ꯀꯔꯤꯅꯣ ꯀꯔꯤꯅꯣ ꯇꯧꯔꯣ꯫ ꯀꯅꯥ ꯀꯅꯥꯅꯣ ꯇꯥꯅꯧ꯫ ꯀꯨꯏꯁꯤꯟꯈꯤꯕ ꯐꯔꯣꯏꯀꯣ ꯒꯧꯙꯣꯟ꯫ ꯑꯁꯨꯝꯅ ꯀꯌꯥꯝ ꯀꯨꯏꯅ ꯂꯩꯕ ꯌꯥꯒꯗꯧꯔꯤ? ꯂꯩꯀꯥꯏ ꯃꯤꯌꯥꯝꯅꯁꯨ ꯍꯥꯏꯕ ꯌꯥꯕ ꯀꯌꯥ ꯑꯃ ꯍꯥꯏꯕꯤꯔꯦ꯫ ꯒꯧꯙꯣꯟꯁꯨ ꯃꯌꯥꯝ ꯑꯗꯨꯅ ꯑꯁꯨꯝꯅ ꯍꯥꯏꯖꯤꯜꯂꯛꯄ ꯑꯗꯨꯗ ꯀꯔꯤꯅꯣ ꯍꯥꯏꯅ ꯈꯟꯕ ꯍꯧꯔꯛꯏ꯫ ꯇꯝꯐꯥ ꯉꯁꯤꯗꯤ ꯂꯩꯀꯥꯏ ꯃꯤꯌꯥꯝ ꯈꯪꯅꯈꯤꯕ, ꯃꯄꯥ ꯏꯕꯨꯡꯉꯣꯅ ꯍꯥꯏꯈꯤꯕ ꯃꯌꯥꯝ ꯑꯗꯨ ꯈꯜꯂꯨ ꯈꯜꯂꯨꯔꯒ ꯅꯨꯡꯉꯥꯏꯇꯕ ꯁꯨꯝ ꯍꯦꯜꯂꯛꯏ꯫ ꯊꯝꯕꯥꯜ ꯆꯥꯛ ꯂꯣꯏꯔꯦ ꯍꯥꯏꯅ ꯃꯄꯥꯕꯨꯡꯒꯤ ꯃꯅꯥꯛꯇ ꯆꯪꯂꯛꯇꯨꯅ, "ꯕꯥꯕꯥ, ꯕꯥꯕꯥ, ꯆꯥꯛ ꯂꯣꯏꯔꯦ꯫" "ꯍꯣꯏ, ꯍꯣꯏ, ꯆꯥꯔꯁꯤ꯫" "ꯕꯥꯕꯥ, ꯑꯩꯗꯤ ꯉꯁꯤꯒꯤꯗꯤ ꯆꯥꯅꯤꯡꯗ꯭ꯔꯦ꯫" ꯑꯁꯤ ꯍꯥꯏꯔꯝꯂꯒ ꯃꯥꯒꯤ ꯀꯥꯗ ꯇꯨꯃꯤꯟꯅ ꯆꯪꯈꯤ꯫ ꯆꯥꯎꯊꯣꯏ ꯈꯪꯏ, ꯋꯥ ꯈꯔ ꯍꯥꯏꯕ ꯑꯗꯨꯗ ꯃꯆꯥꯒꯤ ꯊꯃꯣꯏ ꯁꯣꯛꯂꯝꯒꯅꯤ ꯍꯥꯏꯕ꯫ ꯊꯝꯕꯥꯜ ꯐꯃꯨꯡ ꯑꯗꯨꯗ ꯌꯦꯠ ꯑꯣꯏꯗ ꯆꯦꯞꯇꯨꯅ ꯂꯩ꯫ ꯃꯤꯀꯨꯞ ꯑꯃ ꯐꯥꯎꯕ ꯇꯨꯝꯊꯕ ꯌꯥꯗꯦ꯫ ꯊꯝꯕꯥꯜ ꯃꯊꯟꯇ ꯈꯜꯂꯛꯏ, "ꯑꯩꯕꯨ ꯗꯥ ꯊꯝꯕꯧꯗ ꯍꯥꯏꯕꯅ ꯐꯔꯗ꯭ꯔꯥ? ꯑꯁꯨꯝꯅ ꯂꯩꯀꯥꯏ ꯋꯥꯊꯣꯛ ꯑꯣꯏꯗꯨꯅ ꯂꯩꯔꯗ꯭ꯔꯥ? ꯀꯩꯅꯣ ꯑꯩꯒꯤ ꯂꯥꯏꯕꯛꯁꯤꯕꯣ? ꯑꯩꯕꯨ ꯀꯔꯤ ꯊꯣꯛꯂꯒꯅꯤ? ꯀꯗꯣꯝꯗꯒꯤ ꯍꯨꯝꯂꯛꯂꯤꯕ ꯅꯣꯡꯂꯩꯅꯣ? ꯂꯩꯕꯥꯛ ꯅꯤꯡꯊꯧꯅ ꯋꯥꯐꯝ ꯑꯁꯤ ꯈꯪꯂꯒ ꯀꯝꯗꯧꯕ? ꯑꯩ ꯍꯌꯦꯡꯃꯛ ꯗꯥ ꯊꯝꯕꯧꯒꯤ ꯃꯅꯥꯛꯇ ꯆꯠꯇꯨꯅ ꯍꯥꯏꯔꯨꯗꯕ ꯌꯥꯗꯦ꯫ ꯃꯁꯤꯅ ꯑꯩꯒꯤ ꯈ꯭ꯋꯥꯏꯗꯒꯤ ꯑꯐꯕ ꯂꯝꯕꯤ ꯑꯣꯏꯔꯒꯅꯤ꯫" ꯊꯝꯕꯥꯜ ꯃꯋꯣꯟ ꯃꯋꯣꯟ ꯈꯟꯖꯔꯛꯏ꯫ ꯃꯇꯝ ꯀꯌꯥꯗꯒꯤ ꯃꯥꯕꯨ ꯉꯥꯏꯗꯨꯅ ꯂꯥꯛꯂꯤꯕꯅꯤ ꯊꯝꯕꯧ, ꯑꯗꯨꯕꯨ ꯊꯝꯕꯥꯜꯅ ꯉꯥꯡꯈꯤꯕ ꯅꯨꯃꯤꯠ ꯑꯗꯨꯗꯒꯤ ꯃꯍꯧꯁꯥꯒꯨꯝ ꯂꯥꯛꯄ ꯂꯦꯞꯈ꯭ꯔꯕꯅꯤ꯫ ꯊꯝꯕꯥꯜ ꯑꯍꯤꯡ ꯑꯗꯨ ꯅꯣꯡꯉꯥꯟꯕ ꯉꯥꯏꯕ ꯉꯝꯖꯗꯦ꯫ ꯃꯝꯂꯤ ꯃꯝꯂꯤ ꯇꯧꯕꯗꯨꯗ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯟꯕ ꯍꯧꯔꯛꯏ꯫ ꯆꯥꯎꯊꯣꯏꯁꯨ ꯃꯆꯥꯅ ꯂꯥꯡꯕ ꯑꯗꯨꯗ ꯇꯨꯝꯕ ꯌꯥꯗ꯭ꯔꯗꯨꯅ ꯍꯧꯒꯠꯂꯛꯏ꯫ ꯊꯝꯕꯥꯜ ꯃꯄꯥꯗ, "ꯕꯥꯕꯥ, ꯏꯁꯤꯡ ꯊꯥꯡꯗꯣꯛꯇꯨꯅ ꯊꯝꯃꯝꯃꯕꯅꯤ꯫" "ꯍꯣꯏ, ꯍꯣꯏ꯫ ꯏꯆꯥꯕꯨ ꯀꯗꯥꯏꯗ ꯆꯠꯀꯦ ꯍꯥꯏꯔꯤꯕꯅꯣ, ꯑꯁꯨꯛ ꯉꯟꯅ ꯂꯥꯡꯂꯛꯂꯤꯕꯁꯤꯕꯣ?" "ꯏꯅꯦꯈꯣꯏ ꯐꯥꯎꯕꯗ ꯑꯝꯇ ꯆꯠꯂꯨꯈꯤꯒꯦ꯫ ꯐꯤ ꯈꯔ ꯀꯛꯄꯁꯦ ꯑꯝꯇ ꯄꯤꯔꯨꯈꯤꯒꯦ ꯇꯧꯕꯅꯤ꯫" "ꯐꯔꯦ, ꯐꯔꯦ, ꯆꯠꯂꯨꯔꯣ꯫ ꯍꯥꯏꯗꯤ ꯍꯥꯏꯍꯩꯗꯦ, ꯊꯨꯅ ꯍꯜꯂꯛꯎꯀꯣ꯫" "ꯍꯣꯏ, ꯕꯥꯕꯥ꯫" ꯊꯝꯕꯥꯜ ꯑꯀꯛꯄ ꯐꯤꯁꯤꯡꯗꯨ ꯄꯨꯗꯨꯅ ꯊꯣꯛꯂꯛꯄꯅꯤ꯫ ꯁꯈꯤ ꯁꯨꯃꯥꯡꯗ ꯋꯥꯏ ꯇꯩꯗꯨꯅ ꯂꯩꯔꯝꯃꯤ꯫ ꯊꯝꯕꯥꯜ ꯎꯕꯗ, "ꯍꯩꯃꯥ, ꯊꯝꯕꯥꯜ, ꯏꯆꯥꯗꯤ ꯉꯟꯅ ꯂꯥꯛꯈ꯭ꯔꯦꯗ꯫" "ꯍꯣꯏꯅꯦ꯫ ꯐꯝꯃꯣ, ꯐꯝꯃꯣ꯫ ꯏꯅꯦ ꯈꯨꯠ ꯍꯥꯝꯃꯛꯀꯦꯀꯣ꯫" ꯁꯈꯤ ꯃꯈꯨꯠ ꯍꯥꯝꯗꯨꯅ ꯆꯪꯂꯛꯏ꯫ "ꯀꯗꯥꯏ? ꯐꯤꯗꯤ ꯀꯌꯥ ꯄꯨꯔꯛꯑꯒꯦ?" "ꯏꯅꯦ, ꯑꯍꯨꯝ ꯈꯛꯇꯅꯦ꯫" "ꯍꯩꯃꯥ, ꯀꯩꯗꯧꯔꯦ ꯍꯟꯗꯛꯇꯤ ꯌꯥꯝ ꯁꯥꯗꯦꯅ ꯅꯪꯕꯣ? ꯑꯇꯣꯞꯄ ꯊꯕꯛꯀ ꯇꯧꯔꯕ꯭ꯔꯣ?" ꯊꯝꯕꯥꯜ ꯃꯍꯧꯁꯥꯗꯤ ꯊꯥ ꯑꯃꯗ ꯐꯤ 15, 16 ꯁꯥꯖꯕꯅꯤ, ꯑꯗꯨꯕꯨ ꯍꯟꯗꯛꯇꯤ ꯊꯣꯛꯂꯤꯕ ꯊꯧꯗꯣꯛ ꯋꯥꯊꯣꯛ ꯑꯃꯗꯤ ꯔꯥꯖꯀꯨꯃꯥꯔꯅ ꯊꯣꯡꯒꯥꯟꯗ ꯁꯨꯝ ꯂꯩꯕ ꯑꯗꯨꯅ ꯐꯤ ꯐꯥꯎꯕ ꯁꯥꯕ ꯉꯝꯖꯗ꯭ꯔꯕꯅꯤ ꯊꯝꯕꯥꯜ꯫ ꯊꯝꯕꯥꯜ ꯍꯥꯏꯅꯤꯡꯗꯅ, "ꯇꯧꯗꯦꯗ ꯏꯅꯦ, ꯄꯥꯕꯁꯨ ꯃꯁꯥ ꯉꯝꯗꯕ, ꯑꯗꯨꯗ ꯈꯔꯕꯨꯗꯤ ꯆꯤꯜꯂꯦ꯫" "ꯅꯠꯇꯦ ꯅꯪꯕꯨ, ꯂꯩꯀꯥꯏꯅ ꯀꯩ ꯀꯩꯅꯣ ꯉꯥꯡꯅꯔꯤꯕꯁꯤꯕꯨ ꯆꯨꯝꯂꯕ꯭ꯔꯣ? ꯏꯅꯦꯁꯨꯅꯦ, ꯅꯣꯡꯇ ꯂꯥꯛꯑꯒ ꯍꯪꯉꯒꯦ ꯇꯧꯕꯁꯦ ꯊꯕꯛ ꯃꯌꯥꯝꯁꯤꯅ ꯍꯦꯛꯇ ꯁꯪꯗꯦ꯫ ꯍꯧꯖꯤꯛꯁꯨ ꯇꯧꯔꯝꯂꯤꯕꯁꯤꯅꯤ꯫ ꯃꯤꯔꯣꯟꯅꯒ ꯂꯩꯇꯕꯒ ꯀꯩꯊꯦꯜ ꯑꯃꯨꯛ ꯀꯥ, ꯆꯥꯛ ꯑꯃꯨꯛ ꯊꯣꯡ꯫ ꯈꯪꯗꯦꯗ ꯏꯅꯦ, ꯀꯔꯤ ꯍꯥꯏꯒꯗꯕꯅꯣ? ꯍꯟꯗꯛ ꯃꯔꯛ ꯇꯧꯔꯤꯕꯁꯦ ꯑꯩꯁꯨ ꯋꯥꯈꯜ ꯑꯝꯇ ꯇꯥꯗꯦ꯫ ꯅꯠꯇꯦ, ꯔꯥꯖꯀꯨꯃꯥꯔꯕꯨ ꯂꯥꯛꯂꯤꯕ꯭ꯔꯣ? ꯂꯥꯛꯑꯦ꯫ ꯀꯔꯤ ꯍꯥꯏꯔꯤꯕ? ꯑꯩꯉꯣꯟꯗ ꯋꯥꯗꯤ ꯀꯟꯅ ꯍꯥꯏꯕ ꯅꯠꯇꯦ, ꯅꯨꯡꯇꯤꯒꯤ ꯂꯥꯛꯑꯒ ꯂꯝꯄꯥꯛꯇ ꯑꯗꯨꯝ ꯂꯩꯕ꯫ ꯇꯟꯖꯥ ꯐꯪꯉꯒꯗꯤ ꯑꯗꯨꯝ ꯍꯥꯏꯔꯛꯏ꯫ ꯅꯪꯅꯗꯤ ꯀꯔꯤ ꯍꯥꯏꯔꯤ?" "ꯀꯔꯤꯕꯨ ꯍꯥꯏꯔꯨꯅꯤ? ꯑꯣꯏꯔꯣꯏꯗꯕ ꯋꯥꯅꯤ ꯍꯥꯏꯅ ꯑꯩꯁꯨ ꯌꯥꯗꯦ꯫" "ꯈꯪꯗ꯭ꯔꯦꯗ, ꯏꯅꯦꯁꯨ ꯀꯔꯤ ꯍꯥꯏꯒꯗꯕꯅꯣ꯫ ꯏꯃꯧꯁꯦ ꯂꯥꯏꯕꯛ ꯐꯩ ꯍꯥꯏꯒꯗꯧꯔꯤꯕ꯭ꯔꯥ, ꯐꯠꯇꯦ ꯍꯥꯏꯒꯗꯧꯔꯤꯕ꯭ꯔꯥ? ꯀꯅꯥꯒꯨꯝꯕ ꯃꯤꯑꯣꯏ ꯈꯔꯗꯤ ꯑꯁꯤꯒꯨꯝꯕ ꯇꯥꯟꯖꯥ ꯑꯁꯤ ꯊꯣꯛꯅꯅꯕ ꯍꯥꯏꯅ ꯊꯑꯣꯏꯅ ꯁꯤꯟꯕꯁꯨ ꯀꯣꯡꯒꯥꯏꯅꯤ꯫ ꯑꯩꯈꯣꯏꯒꯤꯅꯅꯦ, ꯃꯈꯣꯡꯅ ꯊꯣꯡꯅ ꯂꯥꯛꯂꯤꯕꯅꯤ꯫" "ꯕꯥꯕꯅꯁꯨ ꯌꯥꯝ ꯉꯥꯡꯉꯦ ꯏꯅꯦ꯫ ꯏꯆꯦ ꯁꯛꯍꯦꯟꯕꯤꯅ ꯃꯔꯣꯜ ꯑꯃ ꯂꯥꯛꯅ ꯐꯥꯅꯕ ꯉꯝꯗꯦ꯫ ꯂꯩꯀꯥꯏꯒꯤ ꯃꯥꯡꯗꯁꯨ ꯌꯥꯝ ꯏꯀꯥꯏꯖꯩ꯫" "ꯍꯣꯏꯅꯦ, ꯑꯗꯨ ꯑꯃꯅ ꯇꯧꯔꯤꯕꯗꯨꯅ ꯀꯔꯤꯅꯣ? ꯉꯔꯥꯡꯁꯨ ꯃꯄꯥꯒꯤ ꯃꯈꯨꯠꯇꯣ ꯆꯥꯊꯣꯛꯑꯦꯌꯦ꯫" ꯊꯝꯕꯥꯜ ꯉꯛꯄ ꯑꯃꯗꯤ ꯀꯤꯕꯒ ꯂꯣꯏꯅꯅ, "ꯍꯥ? ꯀꯔꯤꯕ ꯏꯅꯦ?" "ꯑꯣ, ꯈꯪꯗꯦ ꯏꯕꯦꯝꯃ, ꯒꯧꯗꯣꯟꯅ ꯊꯕꯛ ꯍꯜꯂꯛꯄꯗꯅꯦ ꯈꯔ ꯉꯥꯡꯉꯨꯏ ꯍꯥꯏꯕ꯭ꯔꯥ ꯀꯩꯅꯣ, ꯑꯃꯨꯛꯇꯣꯏꯕ ꯂꯣꯏꯈ꯭ꯔ ꯃꯥꯜꯂꯦ꯫ ꯃꯌꯥꯝ ꯑꯁꯤꯅ ꯉꯥꯡꯅꯕꯗ ꯏꯃꯧꯕꯨꯁꯨ ꯍꯦꯛꯇ ꯆꯤꯡꯊꯣꯔꯛꯏ꯫ ꯏꯅꯦꯗꯤꯅꯦ ꯇꯥꯕ ꯀꯌꯥ ꯅꯨꯡꯉꯥꯏꯇꯦ꯫" "ꯑꯗꯨꯅꯤ ꯏꯅꯦ, ꯄꯥꯕꯅ ꯃꯊꯥ ꯁꯥꯔꯤꯁꯤꯁꯨ꯫ ꯑꯗꯨꯕꯨ ꯅꯪꯕꯨ ꯊꯝꯕꯧꯗꯤ ꯀꯩꯝꯇ ꯍꯥꯏꯈꯤꯗ꯭ꯔꯕ꯭ꯔꯣ?" "ꯍꯥꯏꯈꯤꯗ꯭ꯔꯦ꯫ ꯑꯩꯅ ꯅꯣꯡꯃ ꯈꯔ ꯊꯤꯅ ꯉꯥꯡꯂꯨꯕꯒꯤ꯫" "ꯑꯣꯟꯊꯣꯛꯄꯅꯤꯗ ꯊꯝꯕꯥꯜ, ꯏꯅꯦ ꯋꯥ ꯍꯥꯏꯒꯦ ꯃꯨꯟꯅ ꯇꯥꯎ꯫ ꯑꯁꯨꯝꯅ ꯁꯨꯝ ꯂꯩꯕꯅ ꯌꯥꯔꯣꯏ꯫ ꯍꯧꯖꯤꯛ ꯅꯪ ꯄꯤꯛꯇ ꯄꯤꯛꯂꯤꯕ ꯑꯉꯥꯡꯃꯛꯁꯨ ꯅꯠꯇꯦ꯫ ꯅꯌꯨꯝ ꯅꯀꯩ ꯄꯥꯟꯕ ꯌꯥꯕ ꯃꯇꯝꯁꯨ ꯑꯣꯏꯔꯦ꯫ ꯄꯥꯟꯅꯅꯕ ꯇꯧꯔꯁꯤ꯫ ꯅꯪ ꯄꯥꯕꯁꯨ ꯀꯜꯂꯤꯉꯩꯁꯤꯗꯅꯦ, ꯅꯪ ꯊꯝꯕꯧꯕꯨ ꯅꯤꯡꯊꯤꯅ ꯋꯥꯗꯣ ꯍꯥꯏ꯫ ꯅꯪꯅ ꯌꯨꯝ ꯍꯦꯛ ꯄꯥꯟꯗ꯭ꯔꯤꯕ ꯃꯈꯩ ꯋꯥꯔꯨ ꯅꯨꯡꯖꯨ ꯌꯥꯝ ꯊꯣꯛꯅꯈꯤꯒꯅꯤ꯫ ꯅꯪꯕꯨ ꯔꯥꯖꯀꯨꯃꯥꯔꯅ ꯀꯣꯅꯨꯡ ꯑꯗꯨꯒꯤ ꯃꯕꯦꯝꯃ ꯑꯣꯏꯅ ꯄꯨꯁꯤꯟꯕ ꯍꯥꯏꯕꯁꯦ ꯀꯔꯤꯁꯨ ꯌꯥꯔꯛꯑꯣꯏ꯫" "ꯏꯅꯦ, ꯑꯩꯁꯨ ꯑꯗꯨꯅ ꯐꯔꯗ꯭ꯔꯥ ꯍꯥꯏꯅ ꯈꯜꯂꯤ꯫ ꯑꯗꯨꯕꯨ ꯇꯥ ꯊꯝꯕꯧꯗꯣ ꯂꯥꯛꯇ꯭ꯔꯤꯕ ꯑꯁꯤꯅꯤ꯫" "ꯏꯍꯦ, ꯑꯗꯨꯒꯤ ꯋꯥꯕꯨ ꯌꯥꯝ ꯂꯥꯞꯄꯨꯕꯁꯨ ꯅꯠꯇꯦ꯫ ꯏꯅꯦꯒ ꯍꯧꯖꯤꯛ ꯍꯦꯛꯇ ꯆꯠꯂꯒ ꯂꯣꯏꯔꯦꯗꯅ꯫ ꯂꯥꯎ ꯂꯥꯎ, ꯍꯧꯖꯤꯛ ꯍꯦꯛꯇ ꯆꯠꯂꯨꯁꯤ, ꯏꯅꯦ ꯍꯥꯏꯅꯒꯦ꯫" ꯁꯈꯤ ꯃꯥꯡ ꯊꯥꯗꯨꯅ ꯊꯝꯕꯧꯒꯤ ꯌꯨꯝ ꯇꯝꯅ ꯂꯥꯛꯏ꯫ ꯊꯝꯕꯥꯜ ꯃꯥꯗꯤ ꯇꯁꯦꯡꯅ ꯊꯝꯕꯧꯕꯨ ꯊꯃꯣꯏꯅ ꯋꯥꯈꯜꯅ ꯑꯗꯨꯛꯀꯤ ꯃꯇꯤꯛ ꯄꯥꯝꯖꯗꯦ, ꯌꯥꯖꯅꯤꯡꯗꯦ꯫ ꯑꯗꯨꯕꯨ ꯅꯨꯄꯤ ꯑꯣꯏꯕꯤꯒꯤ ꯃꯄꯣꯛ ꯍꯥꯏꯕꯁꯤ ꯆꯦꯛꯇ ꯆꯦꯛꯁꯤꯜꯂꯛꯂꯕꯗꯤ ꯃꯥꯕꯨ ꯅꯨꯡꯁꯤꯖꯕ ꯈꯟꯖꯕ ꯃꯥꯒꯤ ꯃꯐꯝꯗ ꯆꯪꯖꯗꯨꯅ ꯃꯔꯨꯝ ꯊꯨꯞꯅ ꯍꯤꯡꯖꯕ ꯑꯁꯤꯅ ꯈ꯭ꯋꯥꯏꯗꯒꯤ ꯍꯦꯟꯅ ꯐꯔꯕ ꯂꯝꯕꯤ ꯑꯃ ꯑꯣꯏꯔꯛꯏ꯫ ꯊꯝꯕꯥꯜ ꯊꯝꯕꯧꯒꯤ ꯊꯣꯡꯒꯥꯜ ꯌꯧꯔꯛꯄ ꯑꯗꯨꯗ, "ꯏꯅꯦ, ꯑꯩꯗꯤ ꯁꯤꯗ ꯂꯩꯍꯧꯔꯒꯦ, ꯏꯅꯦ ꯑꯣꯏꯅ ꯆꯪꯕꯤꯔꯨꯔꯣ꯫" "ꯍꯣꯏ, ꯍꯣꯏ, ꯏꯅꯦ ꯊꯨꯅ ꯊꯣꯛꯂꯛꯀꯦ꯫" ꯁꯈꯤ ꯊꯝꯕꯥꯜ ꯊꯅꯝꯗꯨꯅ ꯆꯪꯈꯤ꯫ ꯁꯈꯤ ꯁꯨꯃꯥꯡꯗꯨꯗ ꯂꯦꯞꯇꯨꯅ, "ꯇꯥꯗꯥ! ꯇꯥꯗ!" ꯀꯅꯥꯝꯇ ꯈꯨꯝꯂꯛꯇꯦ꯫ ꯁꯈꯤ ꯑꯃꯨꯛꯀꯁꯨ, "ꯊꯝꯕꯧ! ꯅꯅꯦ ꯁꯈꯤ ꯂꯥꯛꯏꯅꯦꯍꯦ, ꯑꯝꯇ ꯊꯣꯛꯂꯛꯎꯅꯦ ꯅꯪꯕꯣ!" ꯊꯝꯕꯧꯒꯤ ꯃꯄꯥ ꯊꯣꯛꯂꯛꯇꯨꯅ, "ꯁꯈꯤ, ꯀꯔꯤ ꯂꯩꯔꯦ?" "ꯇꯥꯗ, ꯊꯝꯕꯧꯕꯨ ꯂꯩꯈꯤꯗꯕ꯭ꯔꯥ?" "ꯂꯩꯌꯦ, ꯂꯩꯌꯦ꯫ ꯃꯁꯥ ꯉꯝꯗꯦ ꯍꯥꯏꯅ ꯉꯔꯥꯡ ꯑꯍꯤꯡꯒ ꯑꯃꯠꯇ ꯇꯨꯝꯅꯗꯦ꯫" ꯁꯈꯤ ꯍꯥꯏꯒꯦ ꯈꯟꯅ ꯂꯥꯛꯂꯤꯕ ꯋꯥ ꯑꯗꯨꯒ ꯑꯣꯏꯔꯝꯂꯤꯕ ꯐꯤꯕꯝ ꯑꯁꯤꯒ ꯈꯜꯂꯨꯕꯗ, ꯏꯁ, ꯀꯝꯗꯧꯅꯤ ꯍꯥꯏꯒꯗꯧꯔꯤꯕ ꯋꯥꯁꯤꯒ? "ꯀꯔꯤ ꯍꯥꯏꯕ ꯁꯈꯤ? ꯀꯔꯤ ꯑꯣꯏꯅ ꯉꯝꯗꯕꯅꯣ ꯇꯥꯗ?" "ꯂꯣꯛ ꯈꯨꯂꯥꯏꯅꯤ꯫ ꯑꯗꯨꯗꯅꯦ, ꯃꯈꯣꯡ ꯍꯥꯝꯗꯕꯁꯨ ꯌꯥꯎꯁꯤꯜꯂꯛꯄ꯫ ꯑꯗꯣ ꯅꯪꯕꯨ ꯀꯔꯤ ꯍꯥꯏꯒꯦ ꯍꯥꯏꯕꯅꯣ?" "ꯇꯥꯗ, ꯀꯩꯁꯨ ꯂꯨꯕ ꯋꯥ ꯅꯠꯇꯦꯗ, ꯀꯣꯟꯅ ꯇꯞꯅ ꯍꯥꯏꯔꯕꯁꯨ ꯌꯥꯏ꯫ ꯍꯌꯦꯡ ꯅꯥꯕ ꯐꯔꯕ ꯀꯥꯟꯗ ꯑꯣꯏꯅ ꯍꯥꯏꯔꯒꯦ꯫ ꯉꯁꯤꯒꯤꯗꯤ ꯆꯠꯂꯨꯈꯤꯒꯦ꯫" "ꯑꯣ, ꯐꯔꯦ ꯐꯔꯦ꯫ ꯊꯣꯏꯅ ꯂꯨꯕ ꯅꯠꯇ꯭ꯔꯒꯗꯤ ꯐꯔꯒ ꯍꯦꯛ ꯎꯅꯕ ꯍꯥꯏꯕꯗꯨꯅꯤ꯫" "ꯍꯣꯏ ꯇꯥꯗ, ꯅꯆꯟ ꯆꯠꯆꯔꯨꯈꯤꯒꯦ꯫" ꯁꯈꯤ ꯍꯥꯏꯒꯦ ꯈꯟꯅ ꯂꯥꯛꯂꯤꯕ ꯋꯥ ꯑꯗꯨ ꯍꯥꯏꯔꯝꯗꯅ ꯊꯣꯛꯂꯛꯂꯦ꯫ ꯊꯝꯕꯥꯜ ꯁꯈꯤ ꯊꯣꯛꯂꯛꯄ ꯑꯗꯨꯗ, "ꯏꯅꯦ, ꯀꯔꯤ ꯍꯥꯏꯔꯛꯀꯦ? ꯑꯩꯕꯨ ꯁꯥꯎꯍꯧꯕ꯭ꯔꯣ?" "ꯎꯅꯔꯛꯇꯦꯗ꯫ ꯃꯁꯥ ꯌꯥꯝ ꯀꯟꯅ ꯉꯝꯗꯗꯨꯅ ꯂꯩ ꯍꯥꯏꯌꯦ, ꯑꯗꯨꯅ ꯑꯩꯁꯨ ꯍꯥꯏꯔꯝꯗ꯭ꯔꯦ꯫" "ꯀꯝꯗꯧꯅꯤ ꯁꯤꯗꯤ?" "ꯀꯩꯝꯇ ꯋꯥꯔꯨꯅꯨꯁꯤ, ꯏꯅꯦ ꯂꯩꯔꯤꯁꯤꯗꯤ꯫ ꯏꯅꯦꯅ ꯐꯅꯅꯕ ꯁꯤꯟꯅꯤ꯫ ꯋꯥ ꯌꯥꯝꯅꯔꯛꯇ꯭ꯔꯤꯉꯩꯗꯅꯦ, ꯄꯥꯡꯊꯣꯛꯍꯧꯗꯕ ꯌꯥꯗꯕꯅꯤ꯫ ꯑꯩ ꯇꯥꯗꯗꯁꯨ ꯋꯥꯔꯤ ꯁꯥꯒꯦ꯫ ꯃꯤ ꯋꯥꯠꯇꯨꯅ ꯂꯩꯔꯕꯅꯤ꯫ ꯊꯝꯕꯧꯗꯣ ꯊꯣꯏꯅ ꯐꯠꯇꯕ ꯃꯤꯁꯨ ꯅꯠꯇꯦ꯫ ꯏꯃꯧꯁꯤꯗꯤ ꯀꯩꯝꯇ ꯈꯜꯂꯨꯅꯨ꯫" "ꯍꯣꯏꯅꯦ, ꯄꯥꯕꯁꯨ ꯉꯥꯏꯗꯨꯅ ꯂꯩꯔꯝꯈꯤꯅꯤ꯫ ꯑꯩ ꯆꯪꯉꯒꯨꯝꯒꯦ꯫ ꯁꯦꯜꯗꯣ ꯏꯅꯦꯅ ꯀꯩꯊꯦꯜ ꯀꯨꯝꯂꯛꯄꯗ ꯄꯤꯕꯤꯔꯝꯃꯣ꯫" "ꯍꯣꯏ, ꯍꯣꯏ, ꯏꯅꯦ ꯍꯦꯛꯇ ꯆꯪꯉꯛꯑꯒꯦ꯫" ꯊꯝꯕꯥꯜ ꯃꯊꯟꯇ ꯅꯨꯡꯉꯥꯏꯇꯅ ꯂꯥꯛꯏ꯫ ꯅꯤꯡꯊꯦꯝ ꯑꯌꯨꯛꯀꯤ ꯃꯊꯧ ꯑꯃ ꯑꯣꯏꯅ ꯂꯝꯄꯥꯛ ꯑꯗꯨꯗ ꯉꯥꯏꯗꯨꯅ ꯂꯩꯔꯝꯃꯤ꯫ ꯊꯝꯕꯥꯜ ꯅꯤꯡꯊꯦꯝꯕꯨ ꯎꯕꯗ ꯁꯥꯎꯅꯤꯡꯕꯅ ꯂꯣꯏꯔꯦ꯫ ꯎꯗꯕ ꯁꯥꯗꯨꯅ ꯇꯨꯃꯤꯟꯅ ꯆꯪꯂꯛꯏ꯫ ꯅꯤꯡꯊꯦꯝ ꯊꯝꯕꯥꯜꯒꯤ ꯃꯇꯨꯡ ꯏꯟꯅꯔꯛꯇꯨꯅ, "ꯊꯝꯕꯥꯜ, ꯑꯝꯇ ꯉꯥꯏꯈꯣ꯫" ꯊꯝꯕꯥꯜ ꯆꯞ ꯂꯦꯞꯇꯨꯅ ꯀꯔꯤ ꯍꯥꯏꯔꯛꯄ ꯍꯥꯏꯅ ꯉꯥꯏꯗꯨꯅ ꯂꯩ꯫ ꯅꯤꯡꯊꯦꯝ ꯎꯔꯦ ꯊꯝꯕꯥꯜꯒꯤ ꯑꯁꯥꯎꯕ ꯃꯥꯏꯊꯣꯡ ꯑꯗꯨ꯫ ꯅꯤꯡꯊꯦꯝ ꯇꯞꯅ ꯅꯣꯟꯖꯕ ꯈꯣꯟꯐꯝꯗ, "ꯅꯪ ꯑꯩꯕꯨ ꯁꯥꯎꯅꯤꯡꯉꯝꯒꯅꯤ ꯍꯥꯏꯕ ꯈꯪꯏ꯫ ꯑꯗꯨꯕꯨ ꯁꯥꯎꯒꯅꯨ꯫ ꯑꯩꯁꯨ ꯈꯪꯗꯦ ꯑꯩꯅ ꯇꯧꯔꯤꯕꯁꯦ ꯀꯔꯤꯅꯣ ꯍꯥꯏꯕ꯫ ꯅꯨꯃꯤꯠ ꯍꯦꯛ ꯊꯣꯛꯂꯛꯄꯒ, ꯅꯨꯃꯤꯠꯅ ꯅꯣꯡꯆꯨꯞ ꯃꯥꯏꯀꯩ ꯍꯦꯛ ꯄꯥꯡꯂꯛꯈꯤꯕꯒ, ꯃꯐꯝ ꯑꯁꯤꯗ ꯑꯩꯕꯨ ꯇꯠꯇꯅ ꯆꯤꯡꯁꯤꯟꯈꯤꯕꯒꯨꯝ ꯇꯧꯏ꯫" "ꯍꯥꯏꯒꯗꯕ ꯂꯣꯏꯕꯤꯔꯕ꯭ꯔꯥ?" ꯂꯣꯏꯗ꯭ꯔꯤ꯫ ꯅꯐꯝꯗ ꯍꯥꯏꯕꯗꯤ ꯀꯔꯤꯅ ꯂꯣꯏꯔꯨꯒꯅꯤ? ꯍꯥꯏꯕꯤꯔꯅꯨ꯫ ꯑꯗꯨꯒ ꯁꯤꯗ ꯑꯃꯨꯛ ꯍꯟꯅ ꯂꯥꯛꯄꯁꯨ ꯂꯥꯛꯄꯤꯒꯅꯨ꯫ ꯂꯩꯀꯥꯏ ꯃꯤꯌꯥꯝꯅ ꯑꯩꯕꯨ ꯉꯥꯡꯅꯕꯗ ꯃꯥꯏꯁꯦ ꯊꯥꯡꯒꯠꯇꯨꯅ ꯆꯠꯄ ꯉꯝꯗ꯭ꯔꯦ꯫ ꯏꯆꯦ ꯁꯛꯍꯦꯟꯕꯤꯒꯤꯁꯨ ꯈꯔ ꯈꯟꯕꯤꯌꯨ꯫" ꯅꯤꯡꯊꯦꯝ ꯁꯛꯍꯦꯟꯕꯤ ꯄꯜꯂꯛꯄꯗꯨꯗ ꯄꯤꯁꯨꯝ ꯑꯅꯤ ꯁꯨꯛꯆꯤꯟꯅꯗꯨꯅ ꯃꯨꯟꯅ ꯈꯟꯗꯨꯅ, "ꯀꯔꯤ? ꯁꯛꯍꯦꯟꯕꯤ ꯍꯥꯏꯕ? ꯁꯛꯍꯦꯟꯕꯤ ꯀꯔꯤ ꯇꯧꯔꯕ?" "ꯏꯆꯦ ꯁꯛꯍꯦꯟꯕꯤꯅ ꯏꯕꯨꯡꯉꯣꯒꯤ ꯋꯥꯈꯜꯗ ꯉꯥꯎꯔꯤꯕꯁꯤꯅꯤ꯫" ꯅꯤꯡꯊꯦꯝ ꯊꯝꯕꯥꯜꯒꯤ ꯋꯥꯉꯥꯡ ꯑꯗꯨꯗ ꯅꯣꯛꯅꯤꯡꯗꯨꯅ ꯅꯣꯛꯐꯦꯠ ꯇꯧꯅ ꯍꯥꯏꯔꯛꯏ, "ꯑꯗꯨꯒꯤ ꯑꯣꯏꯊꯣꯛꯄ ꯌꯥꯕ ꯋꯥꯁꯨ ꯈꯔ ꯍꯥꯏꯌꯨ ꯊꯝꯕꯥꯜ꯫" "ꯔꯥꯖꯀꯨꯃꯥꯔꯅ ꯈꯜꯂꯤꯕ ꯑꯗꯨꯁꯨ ꯑꯣꯏꯊꯣꯛꯄ ꯌꯥꯕ ꯅꯠꯇꯦ꯫" "ꯀꯔꯤꯒꯤ ꯌꯥꯔꯣꯏꯗꯧꯔꯤꯕ?" "ꯄꯣꯞ ꯄꯥꯡꯁꯨꯗꯕꯤ ꯃꯆꯥꯅꯤ, ꯏꯄꯥꯇꯅ ꯌꯣꯛꯂꯛꯄꯅꯤ꯫ ꯅꯣꯡꯃ ꯅꯨꯃꯤꯠ ꯑꯁꯤꯒꯤ ꯆꯔꯥ ꯐꯥꯎꯕ ꯑꯅꯤꯁꯨꯅ ꯆꯥꯕ ꯐꯪꯕ ꯅꯠꯇꯦ꯫" "ꯑꯗꯨꯕꯨ ꯀꯩꯗꯧꯔꯕꯒꯦ? ꯃꯗꯨ ꯄꯨꯝꯅꯃꯛ ꯑꯩ ꯈꯪꯂꯤꯕꯅꯤ꯫ ꯑꯩꯅ ꯄꯥꯝꯂꯤꯕꯁꯦ ꯁꯅꯥ ꯂꯨꯄꯥ ꯂꯟ ꯊꯨꯝꯗꯨ ꯅꯠꯇꯦ, ꯅꯪꯒꯤ ꯁꯦꯡꯂꯕ, ꯆꯝꯂꯕ ꯊꯃꯣꯏ ꯑꯗꯨꯕꯨꯅꯤ꯫" "ꯔꯥꯖꯀꯨꯃꯥꯔ, ꯑꯝꯇ ꯋꯥꯈꯜ ꯇꯥꯕꯤꯌꯨ꯫ ꯔꯥꯖꯀꯨꯃꯥꯔꯁꯦ ꯂꯩꯕꯥꯛ ꯑꯁꯤꯒꯤ ꯅꯤꯡꯊꯧꯒꯤ ꯃꯆꯥ ꯏꯕꯨꯡꯉꯣꯅꯤ꯫ ꯑꯗꯨꯒ ꯐꯅ ꯍꯣꯠꯅꯗꯨꯅ ꯑꯩꯅ ꯋꯥꯐꯝ ꯑꯗꯣ ꯌꯥꯒꯗꯕ ꯂꯩꯇꯦ꯫ ꯉꯝꯃꯦ ꯍꯥꯏꯗꯨꯅ ꯃꯤ ꯑꯃꯒꯤ ꯊꯃꯣꯏꯕꯨ ꯈꯨꯗꯨꯝ ꯂꯥꯏꯅ ꯆꯟꯕꯁꯨ ꯂꯥꯏꯅ ꯉꯝꯃꯤ꯫ ꯑꯗꯨꯒꯤ ꯁꯔꯨꯛ ꯏꯆꯦ ꯁꯛꯍꯦꯟꯕꯤꯒꯤ ꯑꯣꯏꯅ ꯈꯟꯕꯤꯌꯨ꯫" ꯔꯥꯖꯀꯨꯃꯥꯔ ꯃꯈꯥ ꯇꯥꯔꯨꯕꯗ ꯀꯥꯟꯅꯔꯔꯣꯏ ꯈꯜꯂꯗꯨꯅ, "ꯐꯔꯦ, ꯐꯔꯦ, ꯅꯪ ꯌꯥꯝ ꯁꯥꯎꯔꯦ꯫ ꯀꯣꯟꯅ ꯁꯥꯟꯅꯔꯁꯤ, ꯉꯁꯤꯒꯤꯗꯤ ꯆꯪꯉꯨ꯫" "ꯀꯣꯟꯅ ꯍꯥꯏꯕ ꯑꯃꯃꯨꯛ ꯂꯩꯇꯦ ꯔꯥꯖꯀꯨꯃꯥꯔ, ꯃꯐꯝꯁꯤꯗ ꯂꯥꯛꯄꯤꯒꯅꯨ꯫" ꯊꯝꯕꯥꯜ ꯑꯁꯥꯎꯕꯗꯨ ꯐꯥꯊꯗꯨꯅ ꯑꯃꯨꯛꯁꯨ ꯇꯞꯅ ꯍꯥꯏꯖꯔꯛꯏ, "ꯔꯥꯖꯀꯨꯃꯥꯔ, ꯑꯩꯕꯨ ꯉꯥꯛꯄꯤꯌꯨ꯫ ꯑꯩꯅ ꯍꯥꯏꯖꯔꯤꯕꯁꯤꯅꯤ, ꯃꯐꯝꯁꯤꯗ ꯇꯣꯏꯅ ꯂꯥꯛꯄꯤꯒꯅꯨ꯫" ꯅꯤꯡꯊꯦꯝ ꯀꯔꯤꯁꯨ ꯁꯥꯎꯗꯦ, ꯇꯞꯅ ꯍꯥꯏꯔꯛꯏ, "ꯍꯣꯏ, ꯍꯣꯏ, ꯆꯪꯉꯣ ꯐꯖꯅ꯫" ꯊꯝꯕꯥꯜ ꯃꯈꯥ ꯇꯥꯔꯝꯗꯅ ꯆꯪꯂꯛꯏ, ꯃꯊꯃꯣꯏ ꯃꯅꯨꯡꯗ ꯈꯜꯂꯛꯏ, "ꯀꯔꯤ ꯅꯨꯄꯥꯅꯣꯅꯦ ꯁꯤꯕꯣ? ꯃꯤꯅ ꯊꯤꯅ ꯉꯥꯡꯉꯁꯨ ꯁꯥꯎꯗꯦ꯫ ꯃꯥꯏꯁꯤꯕꯨ ꯀꯩ ꯍꯥꯏꯅꯤꯡꯉꯤꯖꯥꯠꯅꯣ? ꯀꯩ ꯈꯜꯂꯤꯖꯥꯠꯅꯣ?" ꯊꯝꯕꯥꯜ ꯃꯥꯁꯨ ꯂꯩꯊꯣꯔꯛꯇꯨꯅ ꯑꯃꯨꯕ ꯁꯝꯂꯥꯡ ꯃꯔꯨꯝꯗꯒꯤ ꯂꯣꯟꯅ ꯌꯦꯡꯂꯛꯏ꯫ ꯅꯤꯡꯊꯦꯝ ꯅꯣꯛꯐꯦꯠ ꯇꯧꯅ ꯑꯗꯨꯃꯛ ꯌꯦꯡꯗꯨꯅ ꯂꯩꯔꯝꯃꯤ꯫ ꯊꯝꯕꯥꯜ ꯃꯃꯥꯏꯗꯨ ꯐꯠ ꯑꯃꯨꯛ ꯂꯩꯁꯤꯟꯗꯨꯅ, "ꯃꯇꯥ ꯑꯃꯅꯤꯅꯦ, ꯅꯣꯛꯇꯅ ꯀꯥꯁꯨ ꯇꯧꯔꯤ꯫ ꯔꯥꯖꯀꯨꯃꯥꯔ ꯑꯣꯏꯔꯝꯕꯒꯤ ꯑꯗꯨꯛ ꯇꯧꯕꯅꯤꯀꯣ ꯅꯪ꯫" ꯊꯝꯕꯥꯜ ꯏꯁꯧ ꯇꯧ ꯇꯧꯗꯨꯅ ꯆꯪꯂꯛꯏ꯫ ꯅꯤꯡꯊꯦꯝ ꯄꯟꯊꯕ ꯇꯧꯔꯝꯗ ꯁꯅꯥ ꯀꯣꯅꯨꯡ ꯑꯃꯨꯛ ꯇꯝꯂꯛꯏ꯫ ꯅꯤꯡꯊꯦꯝꯅ ꯆꯠꯈꯤꯕꯒ ꯒꯧꯗꯣꯟꯅ ꯀꯣꯅꯨꯡ ꯀꯥꯔꯛꯄꯒ ꯃꯄꯥ ꯆꯥꯗꯨꯅ ꯎꯍꯧꯔꯦ꯫ ꯒꯧꯗꯣꯟꯅ, "ꯃꯁꯤꯅꯅꯤꯗꯅ ꯏꯆꯥꯅ ꯑꯁꯨꯛ ꯌꯥꯝꯅ ꯁꯥꯎꯔꯤꯕꯁꯤꯗꯤ꯫ ꯏꯆꯥꯅ ꯁꯨꯝ ꯇꯧꯔꯦ ꯍꯥꯏꯕ ꯈꯪꯂꯒꯗꯤ ꯃꯈꯣꯏꯁꯨ ꯈꯤꯇꯪꯗꯤ ꯈꯟꯕ ꯌꯥꯏ꯫ ꯑꯩꯒꯤꯁꯨ ꯏꯆꯥꯅꯤ, ꯏꯆꯥꯒꯤ ꯈꯟꯗꯕ ꯌꯥꯔꯦ꯫ ꯏꯅꯤꯡꯊꯧꯗ ꯋꯥꯔꯝ ꯄꯨꯝꯕ ꯂꯣꯏꯅ ꯇꯝꯊꯣꯛꯂꯒꯦ ꯉꯁꯤꯗꯤ꯫" ꯒꯧꯗꯣꯟ ꯈꯣꯡꯂꯩ ꯊꯨꯅ ꯀꯣꯅꯨꯡ ꯇꯝꯂꯛꯏ꯫ ꯊꯣꯡꯖꯤꯟ ꯑꯗꯨꯗꯒꯤ ꯁꯅꯥ ꯏꯕꯨꯡꯉꯣ ꯅꯅꯥꯏ ꯑꯃꯨꯛꯇ ꯆꯪꯖꯔꯛꯀꯦ ꯍꯥꯏꯅ ꯍꯥꯏꯔꯛꯏ꯫ "ꯆꯪꯉꯛꯑꯣ, ꯆꯪꯉꯛꯑꯣ꯫" ꯒꯧꯗꯣꯟ ꯆꯪꯁꯤꯟꯗꯨꯅ ꯍꯧꯅꯕꯤ ꯎꯠꯂꯤ꯫ ꯂꯩꯕꯥꯛ ꯅꯤꯡꯊꯧꯅ ꯇꯞꯅ, "ꯒꯧꯗꯣꯟ, ꯀꯔꯤ ꯂꯩꯔꯦ? ꯍꯥꯏꯌꯨ, ꯍꯥꯏꯌꯨ꯫" "ꯁꯅꯥ ꯏꯕꯨꯡꯉꯣ, ꯅꯅꯥꯏꯅ ꯌꯥꯝꯅ ꯌꯦꯡꯁꯤꯟꯖꯔꯨꯕꯒꯤ ꯋꯥꯗꯤ ꯅꯠꯆꯗꯦ꯫ ꯂꯩꯀꯥꯏ ꯃꯤꯌꯥꯝ ꯑꯁꯤꯅꯁꯨ ꯍꯥꯏꯕ ꯑꯗꯨꯛ ꯉꯝꯅꯗ꯭ꯔꯦ꯫ ꯔꯥꯖꯀꯨꯃꯥꯔ ꯅꯤꯡꯊꯦꯝ ꯅꯣꯡꯃ ꯀꯥꯡꯗꯅ ꯑꯗꯨꯝ ꯂꯥꯛꯏ꯫ ꯑꯩꯈꯣꯏꯃꯛꯅ ꯐꯣꯡꯅ ꯍꯥꯏꯖꯕꯗꯤ ꯉꯝꯖꯗ꯭ꯔꯦ꯫ ꯑꯩꯅ ꯁꯅꯥ ꯀꯣꯅꯨꯡ ꯑꯁꯤꯗ ꯀꯥꯕ ꯍꯥꯏꯕꯗꯣ ꯑꯗꯨꯛ ꯊꯣꯛꯏ꯫ ꯑꯗꯨꯅ ꯍꯥꯏꯖꯕꯅꯤ, ꯂꯩꯀꯥꯏ ꯃꯤꯌꯥꯝꯅ ꯌꯥꯝꯅ ꯉꯥꯡꯅꯔꯦ꯫ ꯏꯕꯦꯝꯃ ꯊꯝꯕꯥꯜ ꯑꯗꯨꯁꯨ ꯑꯗꯨ ꯃꯉꯥꯏ꯫ ꯏꯕꯨꯡꯉꯣꯅ ꯄꯨꯁꯟꯕꯤꯒꯦ ꯍꯥꯏꯔꯒ ꯄꯨꯁꯤꯟꯕꯤꯔꯣ, ꯅꯠꯇ꯭ꯔꯒ ꯏꯕꯨꯡꯉꯣ ꯔꯥꯖꯀꯨꯃꯥꯔꯗ ꯍꯥꯏꯒꯦ ꯍꯥꯏꯔꯒꯅ ꯍꯥꯏꯕꯤꯌꯨ꯫ ꯑꯁꯨꯝꯅ ꯁꯨꯝ ꯇꯧꯔꯒꯗꯤ ꯂꯩꯕꯥꯛ ꯋꯥꯊꯣꯛ ꯁꯣꯏꯗꯅ ꯑꯣꯏꯅꯔꯛꯀꯅꯤ ꯀꯣꯅꯨꯡ ꯑꯁꯤ꯫" ꯋꯥꯗꯨ ꯃꯈꯥ ꯇꯥꯕ ꯉꯝꯗ ꯇꯥꯞ ꯑꯣꯛꯇꯨꯅ, "ꯌꯥꯔꯦ, ꯂꯦꯞꯄꯣ ꯒꯧꯗꯣꯟ, ꯑꯩ ꯄꯨꯝꯅꯃꯛ ꯐꯅꯅꯕ ꯁꯤꯜꯂꯒꯦ꯫ ꯀꯔꯤꯁꯨ ꯂꯩꯇꯕꯤ ꯅꯨꯄꯤ ꯃꯆꯥ ꯑꯗꯨꯒꯨꯝꯕꯤ ꯃꯍꯥꯛꯅ ꯀꯣꯅꯨꯡ ꯑꯁꯤꯗ ꯀꯔꯝꯅ ꯄꯨꯁꯤꯜꯂꯨꯒꯅꯤ? ꯏꯄꯥ ꯏꯄꯨꯒꯤ ꯍꯥꯛꯇꯛꯇꯒꯤ ꯆꯠꯅꯗꯨꯅ ꯂꯥꯛꯂꯕ ꯄꯔꯝꯄꯔꯥ ꯑꯁꯤꯕꯨ ꯃꯍꯥꯛ ꯊꯛꯇ ꯀꯥꯏꯍꯟꯕ ꯑꯗꯨꯛ ꯌꯥꯕ꯭ꯔꯥꯗꯣ? ꯑꯩ ꯍꯥꯏꯒꯦ, ꯑꯩ ꯍꯥꯏꯒꯦ꯫ ꯌꯥꯗ꯭ꯔꯒꯅ ꯌꯥꯗꯕꯒꯤ ꯊꯣꯛꯄ ꯇꯧꯕ ꯇꯥꯕꯅꯤ꯫ ꯑꯩ ꯂꯩꯔꯤꯉꯩ ꯑꯁꯤꯗ ꯀꯪꯂꯩ ꯀꯅꯥ ꯑꯃꯠꯇꯅ ꯂꯝꯍꯦꯟ ꯇꯨꯍꯦꯟꯕꯈꯛ ꯌꯥꯔꯣꯏ꯫" ꯒꯧꯗꯣꯟ ꯑꯀꯤꯕꯒꯤ ꯈꯣꯟꯐꯝꯗ, "ꯏꯕꯨꯡꯉꯣ, ꯋꯥꯐꯝꯁꯤ ꯅꯅꯥꯏꯅ ꯍꯥꯏꯕꯅꯤ ꯍꯥꯏꯕꯗꯨꯗꯗꯤ ꯏꯕꯨꯡꯉꯣꯅ ꯅꯤꯡꯊꯦꯝꯗ ꯍꯥꯏꯗꯣꯛꯄꯤꯔꯛꯀꯅꯨ꯫ ꯏꯕꯨꯡꯉꯣꯈꯣꯏꯗꯤ ꯑꯉꯝꯕꯅꯤ, ꯅꯅꯥꯏꯅ ꯀꯔꯤꯕꯨ ꯍꯥꯏꯔꯨꯕ ꯉꯝꯒꯅꯤ? ꯍꯧꯖꯤꯛꯇꯁꯨ ꯑꯩꯒ ꯂꯦꯡꯊꯩꯅꯖꯔꯛꯂꯤꯕꯅꯤ꯫ ꯍꯣꯏ, ꯍꯣꯏ, ꯑꯩꯅ ꯐꯅꯅꯕ ꯂꯣꯏꯅ ꯁꯤꯟꯒꯅꯤ꯫ ꯆꯥꯎꯊꯣꯏꯕꯨꯁꯨ ꯑꯩꯅ ꯀꯧꯈꯠꯇꯨꯅ ꯋꯥꯔꯤ ꯁꯥꯒꯅꯤ꯫ ꯌꯥꯒꯗ꯭ꯔꯥ ꯍꯥꯏꯅ ꯑꯗꯨꯛ ꯇꯧꯕꯅꯤ꯫ ꯂꯩꯕꯥꯛ ꯃꯤꯌꯥꯝ ꯈꯪꯅꯔꯛꯂꯕ ꯑꯁꯤꯗꯗꯤ ꯀꯔꯤ ꯇꯧꯔꯨꯅꯤ? ꯈꯪꯅꯕ ꯍꯥꯏꯅꯕ ꯍꯥꯏꯕꯕꯨ ꯏꯅꯤꯡꯊꯧ, ꯅꯨꯡꯇꯤ ꯅꯨꯃꯤꯠ ꯈꯨꯗꯤꯡꯒꯤ ꯃꯌꯥꯝꯒꯤ ꯑꯋꯥ ꯄꯣꯊꯥꯐꯝ ꯑꯣꯏꯅꯔꯕꯅꯤ꯫ ꯑꯩ ꯚꯥꯞ ꯇꯥꯔꯦ, ꯑꯩ ꯚꯥꯞ ꯇꯥꯔꯦ꯫ ꯆꯠꯂꯣ, ꯆꯠꯂꯣ꯫ ꯑꯩꯅ ꯂꯣꯏꯅ ꯐꯅꯅꯕ ꯁꯤꯟꯒꯅꯤ꯫ ꯀꯩꯁꯨ ꯅꯨꯡꯁꯥ ꯊꯤꯔꯨꯒꯅꯨ꯫ ꯁꯅꯥ ꯏꯕꯨꯡꯉꯣ, ꯅꯅꯥꯏ ꯋꯥꯐꯝ ꯑꯃꯠꯇꯒ꯫ ꯍꯥꯏꯌꯨ, ꯍꯥꯏꯌꯨ꯫ ꯏꯕꯨꯡꯉꯣ, ꯅꯅꯥꯏꯒꯤ ꯈꯨꯠꯁꯦ ꯉꯔꯥꯡ ꯇꯥꯎꯕ ꯍꯨꯏꯅ ꯆꯤꯛꯈꯤꯗꯨꯅ ꯍꯨ ꯀꯥꯗꯨꯅ ꯂꯩ꯫ ꯅꯅꯥꯏ ꯉꯁꯤ ꯅꯣꯡꯃ ꯅꯤꯅꯤ ꯑꯁꯤꯗꯤ ꯁꯅꯥ ꯀꯣꯅꯨꯡ ꯀꯥꯖꯔꯛꯂꯔꯣꯏꯒꯦ꯫" ꯒꯧꯗꯣꯟ ꯃꯆꯥꯒꯤ ꯐꯖꯗꯕ ꯋꯥꯐꯝ ꯑꯗꯨꯗꯤ ꯂꯣꯠꯁꯤꯟꯗꯨꯅ ꯐꯖꯕ ꯂꯣꯟꯗ ꯍꯥꯏꯔꯛꯏ, "ꯏꯍꯦ, ꯑꯣꯟꯊꯣꯛꯄꯅꯤꯗ, ꯀꯌꯥꯝ ꯊꯤꯅ ꯆꯤꯛꯈ꯭ꯔꯕꯒꯦ?" "ꯈꯔ ꯑꯗꯨꯝ ꯃꯆꯤꯛꯈ꯭ꯔꯦ, ꯍꯤꯗꯥꯛ ꯂꯥꯡꯊꯛꯄꯨꯗꯤ ꯇꯧꯖꯔꯤ꯫" "ꯍꯣ ꯍꯣ, ꯆꯠꯂꯣ ꯆꯠꯂꯣ, ꯐꯔꯒ ꯑꯃꯨꯛ ꯂꯥꯛꯄ ꯍꯥꯏꯕꯗꯨꯅꯤ꯫ ꯑꯗꯣ ꯅꯪꯕꯨ ꯁꯦꯜ ꯀꯥꯗꯤ ꯀꯝꯗꯧꯕ?" "ꯏꯕꯨꯡꯉꯣ, ꯄꯤꯕꯤꯔꯕꯁꯨ ꯀꯥꯏꯗꯦ꯫ ꯁꯦꯜꯒꯤ ꯋꯥꯗꯤ ꯂꯨꯄꯥ 1 ꯐꯥꯎꯕ ꯂꯩꯍꯧꯕ ꯅꯠꯇꯦ꯫" "ꯉꯥꯏꯈꯣ, ꯉꯥꯏꯈꯣ, ꯑꯩ ꯁꯦꯂꯨꯡꯕ ꯀꯧꯒꯦ꯫" ꯃꯅꯥꯛꯇ ꯁꯟꯇ꯭ꯔꯤ ꯇꯥꯗꯨꯅ ꯂꯩꯔꯝꯕ ꯅꯨꯄꯥꯗꯨꯗ ꯍꯥꯏꯔꯨꯗꯨꯅ ꯁꯦꯂꯨꯡꯕ ꯆꯪꯂꯛꯏ꯫ "ꯁꯅꯥ ꯏꯕꯨꯡꯉꯣ, ꯅꯅꯥꯏꯕꯨ ꯀꯧꯕꯤꯕꯕꯨ ꯒꯧꯗꯣꯟꯒꯤ ꯄꯤꯅꯅꯕ ꯁꯦꯜ ꯈꯔ ꯂꯧꯊꯣꯛꯂꯨ꯫" "ꯐꯒꯅꯤ ꯏꯕꯨꯡꯉꯣ꯫" ꯁꯦꯂꯨꯡꯕ ꯁꯦꯜ ꯈꯔ ꯂꯧꯊꯣꯛꯂꯨꯗꯨꯅ ꯒꯧꯗꯣꯟꯗ ꯄꯤꯔꯦ꯫ ꯂꯩꯕꯥꯛ ꯅꯤꯡꯊꯧ ꯃꯈꯥ ꯇꯥꯅ, "ꯑꯗꯨꯅ ꯃꯇꯝ ꯈꯔꯗꯤ ꯀꯣꯟꯅꯅꯕ ꯁꯤꯖꯤꯟꯅꯔꯣ꯫" "ꯐꯒꯅꯤ ꯁꯅꯥ ꯏꯕꯨꯡꯉꯣ, ꯅꯅꯥꯏ ꯌꯧꯖꯈ꯭ꯔꯒꯦ꯫" ꯒꯧꯗꯣꯟ ꯇꯧꯔꯤꯕ ꯊꯧꯑꯣꯡ ꯑꯗꯨꯗꯒꯤ ꯍꯦꯟꯖꯤꯟꯕ ꯋꯥ ꯀꯌꯥ ꯑꯃ ꯇꯝꯁꯤꯜꯂꯝꯂꯒ ꯊꯣꯛꯂꯛꯏ꯫ ꯃꯄꯥ ꯏꯕꯨꯡꯉꯣ ꯃꯊꯥ ꯁꯥꯅ, "ꯑꯔꯦꯝꯕꯗ ꯍꯦꯛ ꯆꯠꯍꯜꯂꯣꯏꯗ ꯑꯩꯁꯨ꯫ ꯃꯁꯤ ꯄꯨꯝꯕ ꯑꯩꯅ ꯊꯣꯛꯍꯟꯕ ꯉꯥꯛꯇꯅꯤ꯫" ꯂꯩꯕꯥꯛ ꯅꯤꯡꯊꯧ ꯍꯧꯖꯤꯛ ꯃꯆꯥꯕꯨ ꯊꯝꯕꯥꯜ ꯈꯣꯏꯗ ꯊꯥꯔꯨꯕꯒꯤ ꯅꯨꯡꯉꯥꯏꯇꯅ ꯅꯤꯡꯉꯝꯖꯔꯛꯇꯦ꯫ ꯃꯅꯥꯛꯇ ꯂꯩꯔꯤꯕ ꯁꯦꯂꯨꯡꯕꯗ ꯍꯥꯏꯔꯛꯏ, "ꯁꯦꯂꯨꯡꯕ, ꯅꯤꯡꯊꯦꯝ ꯉꯁꯤꯗꯤ ꯀꯗꯥꯏꯗ ꯆꯠꯂꯨꯏ?" "ꯏꯕꯨꯡꯉꯣ, ꯅꯅꯥꯏꯗꯤ ꯈꯪꯖꯗꯦ꯫" "ꯇꯧꯒꯅꯨ ꯁꯦꯂꯨꯡꯕ, ꯀꯣꯅꯨꯡꯁꯤꯗ ꯂꯩꯔꯤꯕ ꯃꯤꯄꯨꯝ ꯈꯨꯗꯤꯡꯃꯛꯇꯒꯤ ꯅꯪꯅ ꯑꯩꯅ ꯍꯦꯟꯅ ꯊꯥꯖꯕꯅꯤ꯫ ꯃꯤ ꯑꯃꯒꯤ ꯊꯥꯖꯕ ꯍꯥꯏꯕꯁꯦ ꯀꯩꯗꯧꯅꯨꯡꯗ ꯃꯥꯡꯍꯟ ꯐꯗꯦ꯫ ꯅꯪꯅꯕꯨ ꯃꯤꯅ ꯊꯥꯖꯔꯤꯕ ꯑꯁꯤꯁꯨ ꯅꯪꯒꯤ ꯆꯥꯎꯔꯕ ꯃꯒꯨꯟ ꯑꯃꯅꯤ꯫ ꯍꯥꯏꯌꯨ ꯁꯦꯡꯅ, ꯃꯥꯅ ꯇꯧꯔꯤꯕ ꯑꯁꯤ ꯀꯔꯤꯅꯣ?" ꯑꯁꯦꯡꯕꯃꯛꯁꯨ ꯂꯩꯕꯥꯛ ꯅꯤꯡꯊꯧꯅ ꯀꯣꯅꯨꯡ ꯑꯁꯤꯗ ꯈ꯭ꯋꯥꯏꯗꯒꯤ ꯊꯥꯖꯅ ꯂꯣꯏꯅꯔꯤꯕ ꯑꯁꯤ ꯃꯕꯦꯝꯃ ꯁꯤꯖꯒꯤ ꯍꯦꯛ ꯃꯈꯥꯗ ꯁꯦꯂꯨꯡꯕ ꯃꯥꯕꯨꯅꯤ꯫ ꯁꯦꯂꯨꯡꯕ ꯀꯣꯅꯨꯡ ꯑꯁꯤꯒꯤ ꯁꯦꯂꯨꯡꯕ ꯐꯝꯒꯤ ꯃꯊꯧꯗ ꯅꯠꯇꯅ ꯑꯌꯥꯝꯕ ꯑꯆꯤꯠ ꯑꯀꯣꯝꯒꯤ ꯃꯥꯡꯖꯧꯅꯅ ꯃꯥꯒ ꯇꯥꯟꯅꯕ ꯉꯥꯛꯇꯅ ꯑꯌꯥꯝꯕꯅꯤ꯫ ꯁꯦꯂꯨꯡꯕ ꯃꯕꯨꯡꯉꯣꯒꯤ ꯋꯥꯐꯝ ꯑꯗꯨꯗ ꯍꯦꯟꯅ ꯅꯨꯡꯉꯥꯏꯇꯕ ꯑꯣꯏꯈ꯭ꯔꯦ꯫ ꯅꯨꯡꯉꯥꯏꯇꯅ ꯇꯞꯅ ꯍꯥꯏꯔꯛꯏ, "ꯏꯕꯨꯡꯉꯣ, ꯅꯅꯥꯏꯅ ꯍꯥꯏꯖꯔꯤꯕ ꯑꯁꯤ ꯑꯆꯨꯝꯕꯃꯛꯅꯤ꯫ ꯅꯤꯡꯊꯦꯝ ꯃꯍꯧꯁꯥꯒ ꯃꯥꯟꯅꯗ꯭ꯔꯦ꯫ ꯑꯩꯉꯣꯟꯗ ꯋꯥ ꯂꯥꯡ ꯀꯌꯥ ꯉꯥꯡꯈꯤꯗ꯭ꯔꯦ꯫ ꯑꯩꯅ ꯉꯥꯡꯂꯕꯁꯨ ꯎꯝ ꯍꯣꯏ ꯁꯤꯗꯒꯤ ꯑꯇꯣꯞꯄ ꯀꯔꯤ ꯑꯃꯠꯇ ꯈꯨꯝꯂꯛꯇꯦ꯫ ꯅꯅꯥꯏꯅ ꯍꯥꯏꯖꯔꯤꯕꯁꯤ ꯑꯁꯦꯡꯕꯃꯛꯅꯤ꯫ ꯑꯩꯁꯨ ꯃꯥꯒꯤ ꯃꯑꯣꯡ ꯃꯇꯧ ꯑꯁꯤꯗ ꯅꯨꯡꯉꯥꯏꯖꯗ꯭ꯔꯗꯨꯅ ꯂꯩꯖꯔꯝꯂꯤꯕꯅꯤ꯫" ꯃꯔꯥꯜ ꯂꯩꯕ ꯃꯤꯁꯛ ꯑꯃꯅ ꯃꯄꯨꯒꯤ ꯃꯅꯥꯛꯇ ꯀꯌꯥꯝ ꯀꯨꯏꯅ ꯂꯩꯕ ꯉꯝꯂꯨꯒꯅꯤ? ꯃꯥꯅ ꯑꯩꯈꯣꯏ ꯈ꯭ꯋꯥꯏꯕꯨ ꯀꯌꯥꯝ ꯀꯨꯏꯅ ꯃꯤꯅꯝꯗꯨꯅ ꯂꯩꯕ ꯉꯝꯒꯅꯤ? ꯆꯠꯂꯣ, ꯑꯩꯅ ꯍꯧꯖꯤꯛꯃꯛ ꯂꯥꯛꯑꯣ ꯍꯥꯏꯔꯨꯆꯣ꯫" ꯁꯦꯂꯨꯡꯕ ꯃꯄꯨ ꯃꯥꯒꯤ ꯌꯥꯊꯪ ꯄꯨꯗꯨꯅ ꯊꯣꯛꯈꯤ꯫ ꯔꯥꯖꯀꯨꯃꯥꯔ ꯅꯤꯡꯊꯦꯝ ꯃꯥꯒꯤ ꯀꯥ ꯑꯗꯨꯗ ꯂꯤꯅ ꯃꯌꯦꯛ ꯊꯣꯛꯅ ꯁꯥꯔꯤꯕ ꯃꯈꯣꯡ ꯃꯔꯤ ꯄꯥꯟꯕ ꯐꯝꯊꯛ ꯑꯗꯨꯗ ꯀꯔꯤꯒꯨꯝꯕ ꯑꯔꯨꯕ ꯋꯥꯈꯜ ꯑꯃ ꯈꯟꯕꯒꯨꯝꯅ ꯇꯨꯃꯤꯟꯅ ꯂꯩꯔꯝꯃꯤ꯫ ꯁꯦꯂꯨꯡꯕ ꯆꯪꯁꯤꯟꯗꯨꯅ, "ꯏꯕꯨꯡꯉꯣ ꯅꯤꯡꯊꯦꯝ, ꯁꯅꯥ ꯏꯕꯨꯡꯉꯣꯅ ꯏꯕꯨꯡꯉꯣꯕꯨ ꯀꯧꯍꯧꯔꯤ꯫" ꯅꯤꯡꯊꯦꯝ ꯍꯣꯏ ꯃꯥꯏ ꯍꯥꯏꯔꯝꯗ ꯃꯄꯥ ꯏꯕꯨꯡꯉꯣꯒꯤ ꯃꯅꯥꯛꯇ ꯆꯠꯈꯤ꯫ ꯀꯨꯏꯔꯦ ꯑꯁꯨꯝꯅ ꯅꯤꯡꯊꯦꯝ ꯃꯥ ꯁꯦꯂꯨꯡꯕꯕꯨ ꯅꯤꯡꯊꯤ ꯅꯨꯡꯉꯥꯏꯅ ꯀꯧ ꯉꯥꯡꯗꯅ ꯇꯧꯔꯛꯂꯤꯕ ꯑꯁꯤ꯫ ꯅꯤꯡꯊꯦꯝ ꯃꯥꯒꯤ ꯋꯥꯈꯜꯗ ꯃꯄꯥꯕꯨꯡꯅ ꯈꯪꯂꯤꯕꯁꯤ ꯁꯦꯂꯨꯡꯕꯅ ꯍꯥꯏꯕꯅꯤ ꯈꯟꯗꯨꯅ ꯁꯦꯂꯨꯡꯕꯕꯨ ꯋꯥꯔꯧꯗꯨꯅ ꯂꯩꯈ꯭ꯔꯕꯅꯤ꯫ ꯁꯦꯂꯨꯡꯕ ꯅꯤꯡꯊꯦꯝꯅ ꯃꯥꯕꯨ ꯁꯥꯎꯔꯤꯕ, ꯋꯥꯔꯧꯔꯤꯕ ꯑꯗꯨꯒꯤ ꯃꯔꯝ ꯃꯥꯗꯤ ꯈꯪꯖꯗꯦ꯫ ꯊꯤꯔꯤ ꯃꯥꯁꯨ ꯅꯤꯡꯊꯦꯝ ꯃꯥꯅ ꯁꯥꯎꯈꯤꯕꯒꯤ ꯃꯔꯝ ꯑꯗꯨꯕꯨ ꯑꯇꯣꯞꯄ ꯀꯅꯥ ꯑꯃꯗ ꯄꯤꯒꯗꯕ ꯄꯥꯎꯈꯨꯝ ꯑꯣꯏꯕꯅ ꯃꯗꯣꯝ ꯀꯔꯝ ꯐꯪꯂꯨꯒꯅꯤ? ꯅꯤꯡꯊꯦꯝ ꯃꯄꯥꯕꯨꯡꯒꯤ ꯃꯅꯥꯛꯇ ꯆꯪꯂꯛꯇꯨꯅ, "ꯏꯄꯥ ꯏꯕꯨꯡꯉꯣ, ꯅꯆꯥꯕꯨ ꯀꯧꯕꯤꯕꯕꯨ?" "ꯆꯪꯉꯧ, ꯆꯪꯉꯧ, ꯁꯤꯗ ꯐꯝꯃꯨ꯫ ꯏꯄꯥꯒ ꯋꯥꯔꯤ ꯁꯥꯁꯤ꯫" ꯅꯤꯡꯊꯦꯝ ꯃꯄꯥꯕꯨꯡꯅ ꯍꯥꯏꯔꯤꯕ ꯄꯨꯝꯕ ꯇꯧꯏ꯫ ꯂꯩꯕꯥꯛ ꯅꯤꯡꯊꯧ ꯃꯣꯡ ꯍꯥꯗꯅ ꯍꯥꯏꯔꯛꯏ, "ꯏꯄꯥꯒꯤ ꯅꯤꯡꯊꯦꯝ, ꯏꯄꯥ ꯑꯍꯜ ꯃꯇꯝ ꯑꯣꯏꯔꯛ ꯂꯩꯕꯥꯛꯀꯤ ꯊꯧꯗꯥꯡ ꯑꯁꯦ ꯅꯪꯅꯁꯨ ꯈꯔ ꯃꯥꯌꯣꯛ ꯌꯥꯕ ꯍꯥꯏꯕꯗꯨꯅꯤ꯫ ꯌꯦꯡꯉꯨ, ꯍꯌꯦꯡ ꯑꯁꯦ ꯁꯦꯅꯥꯄꯇꯤ ꯑꯁꯣꯝꯗ ꯆꯥꯎꯔꯕ ꯆꯤꯡꯃꯥꯏ ꯑꯃ ꯇꯦꯝꯊꯔꯤ꯫ ꯃꯐꯝ ꯑꯗꯨꯒꯤ ꯃꯤꯌꯥꯝ ꯍꯧꯗꯨꯅ ꯀꯨꯏꯔꯦ, ꯃꯗꯣ ꯑꯃꯨꯛꯇ ꯌꯦꯡꯉꯨꯆꯣ꯫ ꯏꯄꯥꯅ ꯍꯥꯏꯒꯦ ꯈꯜꯂꯛꯂꯤꯕ ꯑꯁꯦ ꯀꯨꯏꯔꯦ, ꯑꯗꯨꯕꯨ ꯂꯩꯕꯥꯛꯀꯤ ꯊꯧꯒꯥꯏꯅ ꯌꯥꯝꯈꯤꯕꯅ ꯏꯄꯥ ꯍꯦꯛꯇ ꯃꯀꯥꯎꯈꯤ꯫ ꯏꯄꯥꯗꯤ ꯆꯠꯄ ꯉꯝꯒꯗꯕ ꯃꯥꯟꯗ꯭ꯔꯦ꯫" ꯂꯩꯕꯥꯛ ꯅꯤꯡꯊꯧ ꯊꯣꯛꯂꯤꯕ ꯇꯧꯔꯤꯕ ꯃꯌꯥꯝ ꯑꯗꯨ ꯂꯣꯠꯁꯤꯟꯗꯨꯅ ꯇꯣꯉꯥꯟꯕ ꯋꯥꯐꯝ ꯑꯃ ꯄꯨꯊꯣꯛꯇꯨꯅ ꯃꯆꯥꯒꯤ ꯋꯥꯈꯜ ꯊꯃꯣꯏꯕꯨ ꯊꯩꯗꯣꯛꯅꯕ ꯍꯣꯠꯅꯔꯛꯏ꯫ ꯅꯤꯡꯊꯦꯝ ꯉꯛꯆꯥꯟꯅꯅ, "ꯍꯌꯦꯡ ꯍꯥꯏꯕ?" "ꯍꯌꯦꯡꯅꯤ꯫ ꯈꯔ ꯃꯥꯡꯖꯧꯅꯅ ꯏꯄꯥꯅꯁꯨ ꯍꯥꯏꯍꯧꯗ꯭ꯔꯦ꯫ ꯍꯥꯏꯗꯦ ꯍꯥꯏꯗꯨꯅ ꯀꯩꯗꯧꯔꯨꯅꯤ? ꯅꯠꯇꯦ, ꯏꯆꯥꯕꯨ ꯏꯆꯥꯒꯤ ꯑꯔꯨꯕ ꯊꯕꯛꯀ ꯂꯩꯕ꯭ꯔꯥꯅꯦ?" "ꯂꯩꯖꯗꯦ ꯏꯄꯥ ꯏꯕꯨꯡꯉꯣ꯫ ꯏꯄꯥꯒꯤ ꯌꯥꯊꯪ ꯑꯗꯣ ꯐꯤꯈꯥꯎ ꯁꯥꯅ ꯌꯥꯖꯔꯤ꯫ ꯍꯌꯦꯡꯃꯛ ꯆꯠꯆꯔꯒꯦ꯫" "ꯑꯗꯨꯅꯤꯗꯅ, ꯃꯄꯥꯅ ꯍꯥꯏꯕ ꯏꯟꯕ ꯃꯆꯥ ꯍꯥꯏꯕꯗꯨꯗꯤ꯫ ꯏꯄꯥ ꯅꯨꯡꯉꯥꯏꯔꯦ, ꯏꯄꯥ ꯅꯨꯡꯉꯥꯏꯔꯦ꯫ ꯆꯠꯂꯣ, ꯆꯠꯂꯣ꯫ ꯍꯌꯦꯡꯒꯤ ꯅꯐꯤ ꯅꯔꯣꯜ ꯂꯥꯡꯖꯔꯨꯔꯣ꯫ ꯌꯥꯝꯅ ꯄꯨꯔꯨꯅꯨ, ꯏꯆꯥ ꯋꯥꯅꯅꯕꯅꯤ꯫ ꯀꯨꯏꯅ ꯂꯩꯔꯛꯀꯗꯕꯁꯨ ꯅꯠꯇꯦ꯫" ꯅꯤꯡꯊꯦꯝ ꯀꯩꯝꯇ ꯍꯥꯏꯔꯝꯗꯅ ꯄꯣꯠꯂꯨꯝ ꯑꯗꯨ ꯄꯨꯗꯨꯅ ꯇꯨꯃꯤꯟꯅ ꯊꯣꯛꯂꯛꯏ꯫ ꯁꯦꯂꯨꯡꯕ ꯃꯥꯁꯨ ꯎꯔꯦ ꯅꯤꯡꯊꯦꯝꯒꯤ ꯑꯋꯥꯕ ꯁꯛꯇꯝ ꯑꯗꯨ꯫ ꯂꯩꯕꯥꯛ ꯅꯤꯡꯊꯧ ꯁꯦꯂꯨꯡꯕꯕꯨ ꯀꯧꯁꯤꯜꯂꯛꯏ꯫ "ꯁꯦꯂꯨꯡꯕ, ꯆꯪꯉꯧ꯫" ꯁꯦꯂꯨꯡꯕ ꯆꯪꯁꯤꯟꯗꯨꯅ ꯃꯄꯨ ꯃꯥꯒꯤ ꯌꯥꯊꯪ ꯉꯥꯏꯗꯨꯅ ꯂꯩ꯫ ꯃꯅꯥꯛꯇ ꯂꯩꯔꯤꯕ ꯁꯟꯇ꯭ꯔꯤꯁꯤꯡ ꯑꯗꯨꯗ ꯍꯥꯏꯔꯛꯏ, "ꯅꯈꯣꯏ ꯃꯄꯥꯟꯗ ꯉꯥꯏꯍꯥꯛ ꯂꯩꯌꯨ꯫ ꯀꯅꯥꯝꯇ ꯀꯥ ꯑꯁꯤꯗ ꯆꯪꯍꯜꯂꯛꯀꯅꯨ꯫" ꯁꯟꯇ꯭ꯔꯤꯁꯤꯡ ꯑꯗꯨ ꯊꯣꯡ ꯑꯗꯨ ꯊꯤꯡꯖꯤꯜꯂꯝꯗꯨꯅ ꯊꯣꯛꯈꯤ꯫ "ꯁꯦꯂꯨꯡꯕ, ꯁꯨꯝꯗꯧꯕ ꯇꯥꯔꯦ꯫ ꯅꯤꯡꯊꯦꯝ ꯍꯌꯦꯡ ꯁꯦꯅꯥꯄꯇꯤꯗ ꯊꯥꯕ ꯇꯥꯔꯦ꯫ ꯌꯥꯏꯁ꯭ꯀꯨꯜ ꯂꯥꯛꯄꯒ ꯃꯁꯤꯅ ꯈ꯭ꯋꯥꯏꯗꯒꯤ ꯑꯐꯕ ꯂꯝꯕꯤ ꯑꯣꯏꯔꯒꯅꯤ꯫ ꯃꯍꯥꯛꯇꯤ ꯇꯧꯒꯗꯧꯔꯤꯕꯁꯦ ꯀꯔꯤꯃꯠꯇ ꯈꯪꯕ ꯅꯠꯇꯦ꯫ ꯅꯪꯅꯁꯨ ꯋꯥꯐꯝ ꯑꯁꯦ ꯆꯤꯟ ꯑꯅꯤ ꯁꯨꯕ ꯌꯥꯕ ꯅꯠꯇꯦ꯫ ꯑꯗꯨꯒ ꯃꯈꯥ ꯇꯥꯕ ꯑꯗꯨꯗꯤ ꯃꯍꯥꯛ ꯆꯠꯈ꯭ꯔꯒ ꯀꯔꯤꯅꯣ ꯍꯥꯏꯕꯗꯨ ꯈꯜꯂꯁꯤ꯫" ꯁꯦꯂꯨꯡꯕ ꯃꯥꯗꯤ ꯃꯕꯨꯡꯉꯣꯅ ꯑꯗꯨꯛ ꯂꯨꯕ ꯐꯤꯔꯦꯞ ꯑꯃ ꯂꯧꯔꯤꯕ ꯑꯗꯨꯒꯤ ꯃꯔꯝ ꯑꯗꯨ ꯃꯃꯤ ꯁꯥꯃꯤ꯫ ꯁꯦꯂꯨꯡꯕ ꯇꯞꯅ, "ꯁꯅꯥꯏꯕꯨꯡꯉꯣ, ꯋꯥꯐꯝꯁꯤꯕꯨ ꯀꯔꯤꯒꯤ?" "ꯑꯣꯟꯊꯣꯛꯄꯅꯤꯗ ꯁꯦꯂꯨꯡꯕ ꯅꯪꯁꯦ꯫ ꯈꯨꯜ ꯂꯩꯀꯥꯏ ꯑꯁꯤꯅ ꯉꯥꯡꯅꯔꯤꯕꯁꯤ ꯀꯔꯤꯃꯠꯇ ꯇꯥꯗꯕ꯭ꯔꯣ ꯅꯪꯕꯨ? ꯊꯝꯕꯥꯜ ꯍꯥꯏꯕꯤ ꯃꯥꯒꯤ ꯍꯥꯛꯇꯛꯇ ꯂꯩꯕꯥꯛ ꯋꯥꯊꯣꯛ ꯑꯣꯏꯕ ꯇꯥꯔꯦ꯫ ꯑꯩꯒꯤ ꯏꯆꯥꯒꯤ ꯊꯃꯣꯏ ꯋꯥꯈꯜ ꯃꯌꯦꯛ ꯁꯦꯡꯅ ꯈꯪꯏ꯫ ꯃꯃꯥ ꯌꯥꯎꯗ ꯑꯁꯨꯛ ꯁꯥꯡꯕ ꯃꯇꯝ ꯑꯁꯦ ꯑꯩꯅꯇ ꯌꯣꯛꯂꯛꯄꯅꯤ꯫ ꯃꯍꯥꯛ ꯐꯅ ꯑꯩꯉꯣꯟꯗ ꯍꯥꯏꯗꯨꯅꯁꯨ ꯊꯝꯕꯥꯜꯕꯨ ꯄꯥꯛ ꯊꯥꯗꯣꯛꯑꯣ ꯍꯥꯏꯕ ꯌꯥꯔꯣꯏ꯫ ꯑꯩ ꯈꯪꯏ꯫ ꯑꯗꯨꯅ ꯃꯥꯕꯨ ꯁꯦꯅꯥꯄꯇꯤꯗ ꯆꯠꯈ꯭ꯔꯤꯉꯩ ꯃꯔꯛ ꯑꯁꯤꯗ ꯀꯔꯤ ꯇꯧꯕ ꯌꯥꯕ ꯍꯥꯏꯕꯗꯣ ꯑꯩꯈꯣꯏ ꯈꯟꯅꯁꯤ꯫ ꯁꯅꯥ ꯏꯕꯨꯡꯉꯣꯅ ꯐꯩ ꯇꯧꯁꯤ ꯍꯥꯏꯕꯗꯣ ꯇꯧꯔꯒ ꯂꯣꯏꯔꯦ꯫ ꯆꯥꯎꯊꯣꯏꯁꯨ ꯀꯧꯈꯠꯇꯨꯅ ꯋꯥꯔꯤ ꯅꯤꯡꯊꯤꯅ ꯑꯃꯨꯛꯇꯪ ꯁꯥꯟꯅꯕ ꯆꯪꯏ꯫ ꯊꯝꯕꯥꯜꯅ ꯅꯤꯡꯊꯦꯝ ꯃꯥꯕꯨ ꯀꯥꯏꯍꯧꯔꯝꯗꯕꯁꯨ ꯌꯥꯏ꯫ ꯆꯨꯝꯃꯤ꯫ ꯑꯗꯨꯃꯛꯅꯤ ꯑꯩꯅ ꯇꯧꯒꯦ ꯈꯜꯂꯤꯕ꯫ ꯂꯤꯟꯁꯨ ꯁꯤꯕ, ꯆꯩꯁꯨꯁꯨ ꯇꯦꯛꯇꯕ ꯍꯥꯏꯕꯗꯨ꯫ ꯉꯝꯃꯤ ꯍꯥꯏꯗꯨꯅ ꯃꯤꯕꯨ ꯕꯗꯅꯥꯝ ꯍꯦꯛꯇ ꯄꯤꯁꯤꯟꯕꯁꯨ ꯑꯩ ꯄꯥꯝꯗꯦ꯫ ꯑꯗꯨꯝꯅ ꯇꯧꯔꯦ ꯍꯥꯏꯔꯕꯁꯨ ꯏꯕꯨꯡꯉꯣ, ꯅꯤꯡꯊꯦꯝꯅ ꯁꯣꯏꯗꯅ ꯅꯣꯡꯃ ꯅꯠꯇ꯭ꯔꯒ ꯅꯣꯡꯃꯗꯤ ꯈꯪꯉꯛꯀꯅꯤ꯫ ꯃꯗꯨꯅ ꯍꯦꯟꯅ ꯃꯩꯔꯤꯛꯄꯤꯗꯒꯤ ꯃꯩꯖꯥꯎꯕꯤ ꯊꯣꯛꯂꯛꯀꯅꯤ꯫ ꯁꯦꯂꯨꯡꯕ ꯃꯥꯁꯨ ꯈꯪꯏ꯫ ꯅꯤꯡꯊꯦꯝ ꯃꯥꯇꯅ ꯊꯝꯕꯥꯜꯕꯨ ꯈꯩꯅ ꯄꯥꯝꯖꯩ, ꯊꯝꯕꯥꯜ ꯃꯥꯒꯤ ꯃꯔꯥꯜ ꯂꯩꯖꯗꯦ ꯍꯥꯏꯕ꯫ ꯑꯗꯨꯃꯛꯅ ꯋꯥꯐꯝ ꯑꯁꯤꯗ ꯊꯝꯕꯥꯜꯕꯨ ꯃꯔꯥꯟ ꯆꯩꯅꯥ ꯐꯪꯗꯅꯕ ꯑꯌꯥꯕ ꯇꯥꯟꯖꯥ ꯌꯦꯡꯗꯨꯅ ꯏꯟꯊꯣꯔꯛꯂꯤꯕꯅꯤ꯫ ꯂꯩꯕꯥꯛ ꯅꯤꯡꯊꯧ ꯋꯥꯈꯜ ꯏꯪꯅ, "ꯐꯔꯦ, ꯐꯔꯦ, ꯑꯗꯨꯅ ꯀꯣꯟꯅ ꯀꯔꯤꯅꯣ ꯍꯥꯏꯕꯗꯨ ꯈꯟꯅꯕ ꯍꯥꯏꯕꯗꯨ꯫ ꯍꯧꯖꯤꯛꯀꯤ ꯑꯣꯏꯅ ꯅꯪ ꯌꯥꯏꯁ꯭ꯀꯨꯜ ꯂꯥꯛꯄ ꯈꯣꯏꯗ ꯆꯠꯇꯨꯅ ꯄꯥꯎꯁꯦ ꯑꯃꯨꯛꯇ ꯍꯥꯏꯔꯨ꯫ ꯑꯁꯨꯝꯅ ꯇꯧꯒꯅꯤ ꯈꯪꯗꯕꯅ ꯃꯥꯗꯤ ꯀꯔꯤꯃꯠꯇ ꯂꯥꯡꯂꯝꯂꯔꯣꯏ꯫ "ꯐꯒꯅꯤ ꯏꯕꯨꯡꯉꯣ, ꯅꯅꯥꯏ ꯆꯠꯆꯔꯨꯈꯤꯒꯦ꯫" ꯁꯦꯂꯨꯡꯕ ꯌꯥꯏꯁ꯭ꯀꯨꯜ ꯂꯥꯛꯄꯒꯤ ꯃꯅꯥꯛ ꯇꯝꯅ ꯆꯠꯈꯤ꯫ ꯇꯥꯔꯦ ꯁꯅꯥ ꯀꯣꯅꯨꯡ ꯑꯗꯨꯗ ꯂꯩꯕ ꯃꯤꯌꯥꯝ ꯑꯗꯨꯁꯨ ꯍꯌꯦꯡ ꯏꯕꯨꯡꯉꯣ ꯅꯤꯡꯊꯦꯝ ꯑꯃꯗꯤ ꯌꯥꯏꯁ꯭ꯀꯨꯜ ꯂꯥꯛꯄ ꯁꯦꯅꯥꯄꯇꯤꯗ ꯈꯣꯡꯂꯤꯡꯂꯒꯅꯤ ꯍꯥꯏꯕ꯫ ꯏꯕꯦꯝꯃ ꯁꯤꯖ ꯐꯃꯨꯡꯗꯒꯤ ꯇꯞꯅ ꯊꯣꯛꯂꯛꯇꯨꯅ ꯃꯄꯨꯔꯣꯏꯕꯒꯤ ꯃꯅꯥꯛꯇ ꯆꯪꯂꯛꯏ꯫ ꯁꯤꯖ ꯋꯥꯅ ꯍꯥꯏꯔꯛꯏ, "ꯁꯅꯥꯈ꯭ꯌꯥ, ꯅꯅꯥꯏ ꯑꯃꯨꯛꯇ ꯆꯪꯂꯛꯀꯦ꯫" ꯂꯩꯕꯥꯛ ꯅꯤꯡꯊꯧ ꯂꯣꯏꯅꯕꯤꯅ ꯋꯥꯅ ꯆꯣꯛꯊꯅ ꯊꯣꯡꯖꯤꯟꯗꯨꯗ ꯂꯦꯞꯂꯤꯕꯗꯨ ꯎꯔꯗꯨꯅ ꯍꯧꯒꯠꯇꯨꯅ ꯁꯝꯗꯨꯅ ꯄꯨꯁꯤꯜꯂꯛꯏ꯫ "ꯀꯔꯤꯒꯤ ꯊꯣꯔꯛꯂꯤꯕꯅꯣ ꯁꯤꯖ? ꯋꯥ ꯍꯥꯏꯅꯤꯡꯕ ꯂꯩꯔꯕꯁꯨ ꯑꯩꯕꯨ ꯀꯧꯔꯛꯎ ꯌꯥꯗ꯭ꯔꯣ?" ꯁꯤꯖ ꯃꯐꯝ ꯆꯥꯅ ꯐꯝꯗꯨꯅ ꯇꯞꯅ ꯍꯥꯏꯔꯛꯏ, "ꯏꯆꯥ ꯅꯤꯡꯊꯦꯝ ꯍꯌꯦꯡ ꯁꯦꯅꯥꯄꯇꯤꯗ ꯆꯠꯀꯅꯤ ꯍꯥꯏꯔꯤꯕꯁꯤꯕꯨ ꯑꯆꯨꯝꯕꯔꯥ?" "ꯎꯝ, ꯆꯠꯀꯅꯤ꯫" "ꯀꯔꯤꯒꯤꯅꯣ? ꯐꯝꯅꯥꯏꯕ ꯑꯁꯨꯛ ꯌꯥꯝꯅ ꯂꯩꯔꯒ ꯏꯆꯥꯕꯨ ꯆꯤꯡꯂꯛ ꯑꯗꯨꯗ ꯊꯥꯒꯗꯧꯔꯤꯕꯗꯤ?" ꯃꯄꯨꯔꯣꯏꯕ ꯅꯨꯡꯉꯥꯏꯇꯅ, "ꯁꯤꯖ, ꯏꯆꯥꯁꯦ ꯅꯪ ꯑꯩ ꯆꯪꯗꯨꯅ ꯅꯥꯎꯌꯣꯛꯈꯤꯗꯕ ꯑꯗꯨꯅ ꯇꯧꯕ ꯌꯥꯕ ꯌꯥꯗꯕ ꯍꯥꯏꯕ ꯈꯪꯕ ꯋꯥꯠꯂꯤ꯫ ꯑꯩꯈꯣꯏꯗꯤ ꯀꯔꯤꯃꯠꯇ ꯁꯣꯏꯕ ꯌꯥꯕ ꯅꯠꯇꯦ꯫ ꯈꯣꯡꯐꯝ ꯑꯃ ꯍꯦꯛ ꯁꯣꯏꯈꯤꯕꯗ ꯍꯌꯦꯡ ꯆꯥꯔꯣꯟ ꯁꯨꯔꯣꯟ ꯐꯥꯎꯕ ꯋꯥꯔꯤꯅ ꯍꯧꯒꯗꯧꯔꯤꯕꯅꯤ꯫" "ꯑꯗꯨꯕꯨ ꯀꯔꯤ ꯃꯔꯝꯒꯤꯅꯣ? ꯑꯩꯉꯣꯟꯗ ꯋꯥꯐꯝ ꯑꯗꯨ ꯈꯪꯍꯟꯕꯤꯌꯨ꯫" ꯃꯄꯨꯔꯣꯏꯕ ꯅꯣꯛꯇꯨꯅ ꯋꯥ ꯊꯩꯗꯣꯔꯛꯏ꯫ "ꯊꯣꯏꯅ ꯑꯔꯨꯕ ꯋꯥ ꯅꯠꯇꯦꯗ꯫ ꯑꯩꯈꯣꯏ ꯃꯤꯑꯣꯏꯕ ꯍꯥꯏꯕꯁꯦ ꯁꯣꯏꯔꯒ ꯁꯦꯝꯗꯣꯛꯄ ꯑꯗꯨꯕꯨꯗꯤ ꯁꯣꯏꯗ꯭ꯔꯤꯉꯩꯗ ꯆꯦꯛꯁꯤꯟꯍꯧꯕꯅ ꯐꯩ ꯈꯟꯗꯨꯅ ꯑꯗꯨꯛ ꯇꯧꯕꯅꯤ꯫ ꯀꯣꯛ ꯁꯥꯅꯅꯕꯅꯤ꯫ ꯑꯩꯅ ꯐꯅꯅꯕ ꯁꯤꯟꯒꯅꯤ꯫ ꯅꯨꯡꯉꯥꯏꯅ ꯄꯣꯊꯥꯗꯨꯅ ꯂꯩꯁꯤ꯫ ꯁꯤ ꯃꯉꯥꯏꯗꯅ꯫" ꯁꯤꯖ ꯃꯄꯤ ꯏꯔꯥ ꯆꯦꯟꯗꯨꯅ, "ꯀꯨꯏꯔꯦ ꯅꯅꯥꯏꯅ ꯁꯅꯥ ꯀꯣꯅꯨꯡ ꯑꯁꯤꯒꯤ ꯊꯕꯛ ꯊꯧꯒꯥꯏ ꯀꯅꯥꯅ ꯀꯔꯤ ꯇꯧꯔꯤꯕ ꯍꯥꯏꯕ ꯈꯪꯂꯛꯇ꯭ꯔꯤꯕꯁꯤ꯫ ꯃꯃꯤꯡꯇꯒꯤ ꯁꯤꯕ ꯉꯥꯏꯗꯨꯅ ꯍꯤꯡꯂꯤꯕ ꯄꯨꯟꯁꯤ ꯍꯥꯏꯕꯁꯤ ꯑꯇꯣꯞꯄ ꯋꯥꯐꯝ ꯑꯃꯅ ꯇꯣꯉꯥꯟꯅ ꯊꯝꯈ꯭ꯔꯕꯁꯨ, ꯏꯆꯥꯒꯤ ꯃꯇꯥꯡ ꯌꯧꯔꯛꯂꯕꯗꯤ ꯑꯩꯁꯨ ꯁꯔꯨꯛ ꯌꯥꯍꯟꯕꯤꯌꯨ꯫ ꯏꯆꯥꯒꯤ ꯃꯇꯥꯡꯗꯗꯤ ꯑꯩꯕꯨ ꯏꯟꯊꯣꯛꯄꯤꯒꯅꯨ꯫ ꯃꯄꯥꯟ ꯊꯣꯡꯒꯤ ꯍꯛꯆꯥꯡ ꯑꯁꯤꯅ ꯁꯣꯟꯊꯔꯛꯂꯕꯁꯨ, ꯊꯃꯣꯏꯗ ꯋꯥꯈꯜꯗ ꯏꯆꯥ ꯑꯃꯗꯤ ꯁꯅꯥꯈ꯭ꯌꯥꯒꯤ ꯅꯨꯡꯁꯤꯕ ꯑꯗꯣ ꯃꯄꯥꯡꯒꯜ ꯌꯥꯝꯅ ꯀꯟꯅ ꯑꯃꯗꯒꯤ ꯇꯥꯕ ꯂꯩꯇꯅ ꯑꯩꯅ ꯅꯨꯡꯁꯤꯖꯩ꯫" ꯑꯁꯤ ꯍꯥꯏꯔꯒ ꯁꯤꯖ ꯀꯞꯂꯛꯏ꯫ ꯆꯤꯡꯁꯣꯝꯕ ꯁꯤꯖꯕꯨ ꯀꯣꯟꯁꯤꯟꯕꯤꯗꯨꯅ, "ꯑꯉꯥꯎꯕꯤꯁꯤꯗꯤ ꯀꯔꯤꯒꯤ ꯀꯞꯂꯤꯕꯅꯣ? ꯅꯪꯕꯨ ꯋꯥꯈꯤꯅꯤ ꯍꯥꯏꯅ ꯑꯗꯨꯛ ꯇꯧꯕꯅꯤ꯫ ꯀꯔꯤꯒꯤ ꯅꯪꯕꯨ ꯏꯟꯊꯣꯛꯇꯨꯅ ꯊꯝꯂꯨꯒꯅꯤ? ꯉꯁꯤ ꯐꯥꯎꯕ ꯑꯩꯒꯤ ꯊꯃꯣꯏꯗ ꯅꯪꯕꯨ ꯄꯥꯡꯒꯜ ꯁꯣꯜꯂꯤ꯫ ꯅꯥꯔꯤ ꯍꯥꯏꯗꯨꯅ ꯏꯟꯊꯣꯛꯈꯤꯕ ꯂꯩꯇꯦ꯫ ꯅꯪꯒꯤꯗꯃꯛ ꯑꯗꯨꯝ ꯂꯦꯞꯇꯨꯅ ꯂꯥꯛꯂꯤ꯫ ꯉꯁꯤꯁꯨ ꯂꯦꯞꯂꯤ꯫ ꯄꯨꯟꯁꯤ ꯆꯨꯞꯄꯒꯤꯁꯨ ꯂꯦꯞꯈꯤꯒꯅꯤ꯫ ꯏꯕꯨꯡꯉꯣ꯫" ꯑꯁꯤ ꯍꯥꯏꯔꯒ ꯁꯤꯖꯥ ꯃꯄꯨꯔꯣꯏꯕꯒꯤ ꯄꯥꯛꯂꯕ ꯊꯕꯥꯛ ꯑꯗꯨꯗ ꯎꯞꯁꯤꯟꯗꯨꯅ ꯀꯞꯆꯩ꯫ ꯆꯤꯡꯁꯣꯝꯕ ꯁꯤꯖꯥꯒꯤ ꯃꯁꯝ ꯑꯗꯨ ꯅꯥꯟꯊꯕꯤꯗꯨꯅ, "ꯀꯔꯤꯒꯤ ꯀꯞꯂꯤꯕꯅꯣ? ꯅꯪꯒꯤꯗꯃꯛ ꯑꯩ ꯂꯩꯔꯤꯁꯤꯗꯤ꯫ ꯄꯨꯝꯅꯃꯛ ꯑꯩꯅ ꯐꯅꯅꯕ ꯁꯤꯟꯒꯅꯤ꯫" ꯁꯤꯖꯥ ꯏꯕꯦꯝꯃ ꯀꯨꯏꯔꯦ ꯃꯕꯦꯝꯃ ꯃꯥꯒꯤ ꯅꯨꯡꯉꯥꯏꯇꯕ, ꯆꯥꯎꯊꯣꯛꯆꯕ, ꯃꯄꯨꯔꯣꯏꯕ ꯃꯥꯒꯤ ꯃꯐꯝꯗ ꯀꯦꯖꯕ, ꯑꯣꯏꯅꯖꯕ, ꯁꯅꯥ ꯐꯝꯕꯥꯜ ꯂꯥꯡꯗꯅ ꯐꯃꯨꯡ ꯊꯛꯇ ꯌꯥꯇꯥꯗꯨꯅ ꯂꯩꯔꯛꯂꯤꯕꯁꯤ ꯌꯦꯡꯕ ꯌꯥꯕ ꯂꯩꯕꯥꯛ ꯑꯁꯤꯒꯤ ꯃꯥꯏꯕ ꯄꯥꯟꯖꯤꯗꯒꯤ ꯍꯦꯟꯇꯣꯛꯇꯨꯅ ꯊꯪꯅꯕ ꯂꯩꯕꯥꯛꯀꯤ ꯐꯥꯎꯕ ꯀꯧꯗꯨꯅ ꯌꯦꯡꯍꯜꯂꯕꯅꯤ꯫ ꯑꯗꯨꯕꯨ ꯉꯁꯤ ꯐꯥꯎꯕ ꯐꯕ ꯀꯧꯕ ꯅꯥꯏꯗꯅ ꯂꯩꯔꯛꯂꯤꯕ ꯑꯁꯤ ꯍꯥꯏꯅꯕ ꯂꯩ꯫ ꯁꯤꯖꯥ ꯃꯥꯒꯤ ꯃꯕꯨꯙꯧ ꯑꯗꯨ ꯂꯝꯗꯝ ꯑꯁꯤꯗ ꯂꯨꯠꯄꯥꯠꯀꯤ ꯃꯊꯛꯇ ꯍꯤꯡꯂꯤꯉꯩ ꯀꯪꯂꯩ ꯃꯤꯌꯥꯝ ꯑꯁꯤꯒꯤ ꯀꯔꯤꯒꯨꯝꯕ ꯑꯐꯕ ꯑꯃꯠꯇ ꯇꯧꯔꯝꯗꯦ ꯍꯥꯏꯅ, ꯃꯗꯨꯒꯤ ꯗꯣꯁ ꯑꯗꯨ ꯃꯁꯨꯗ ꯐꯪꯂꯕꯗꯤ ꯍꯥꯏꯅ꯫ ꯑꯁꯤꯃꯛꯅ ꯂꯩꯕꯥꯛ ꯅꯤꯡꯊꯧꯅ ꯁꯤꯇ꯭ꯔ ꯂꯩꯕꯤ ꯀꯅꯥꯒꯨꯝꯕꯤ ꯑꯃꯠꯇꯕꯨ ꯀꯣꯅꯨꯡ ꯑꯁꯤꯒꯤ ꯃꯕꯦꯝꯃ ꯑꯣꯏꯍꯟꯅꯤꯡꯗꯕꯅꯤ꯫ ꯒꯧꯗꯣꯟ ꯀꯩꯁꯥꯝꯊꯣꯡ ꯈꯨꯜꯒꯤ ꯀꯕꯨꯏ ꯃꯥꯏꯕ ꯀꯧꯗꯨꯅ ꯃꯆꯥꯒꯤ ꯑꯅꯥꯕ ꯌꯦꯡꯅꯅꯕ ꯍꯥꯏꯅ ꯄꯨꯟꯅ ꯂꯥꯛꯃꯤꯟꯅꯩ꯫ ꯁꯒꯦꯟꯕꯤ ꯀꯥ ꯃꯅꯨꯡꯗꯒꯤ ꯀꯕꯨꯏ ꯃꯥꯏꯕꯒꯤ ꯁꯥꯃꯤꯟ ꯐꯪꯉꯤ꯫ ꯁꯒꯦꯟꯕꯤ ꯀꯥ ꯃꯅꯨꯡꯗꯨ ꯊꯣꯡ ꯂꯣꯟꯁꯤꯟꯗꯨꯅ ꯂꯩꯈ꯭ꯔꯦ꯫ ꯇꯝꯐꯥ ꯃꯆꯥꯅ ꯊꯣꯡ ꯂꯣꯟꯈꯤꯕꯗꯨ ꯇꯥꯔꯗꯨꯅ, "ꯏꯃꯥꯒꯤ ꯁꯒꯦꯟꯕꯤ, ꯀꯔꯤꯒꯤꯅꯣ ꯅꯪꯅ ꯊꯣꯡ ꯂꯣꯜꯂꯤꯗꯨꯕꯣ?" ꯒꯧꯗꯣꯟ ꯇꯝꯐꯥꯕꯨ ꯇꯥꯟꯅꯅꯕ ꯀꯧꯔꯛꯏ꯫ ꯇꯝꯐꯥꯁꯨ ꯄꯥꯈꯠꯅ ꯆꯦꯟꯊꯣꯔꯛꯇꯨꯅ, "ꯃꯈꯣꯏ ꯄꯥꯕ, ꯁꯒꯦꯟꯕꯤꯗꯣ ꯊꯣꯡ ꯂꯣꯟꯁꯤꯟꯗꯨꯅ ꯂꯩꯈ꯭ꯔꯦ꯫" ꯀꯕꯨꯏ ꯃꯥꯏꯕ ꯃꯉꯛ ꯑꯗꯨ ꯅꯣꯝꯗꯨꯅ ꯊꯋꯥ ꯏꯁꯥ ꯁꯥꯗꯅ ꯍꯥꯏꯔꯛꯏ, "ꯂꯣꯟꯁꯅꯨ, ꯂꯣꯟꯁꯅꯨ꯫" ꯒꯧꯗꯣꯟ ꯊꯣꯡꯗꯨ ꯅꯝꯗꯨꯅ, "ꯏꯄꯥꯒꯤ ꯁꯛꯍꯦꯟꯕꯤ, ꯀꯔꯤꯒꯤꯅꯣ ꯅꯪꯅ ꯊꯣꯡ ꯂꯣꯜꯂꯤꯕꯁꯤꯕꯣ? ꯏꯆꯥꯗꯤ ꯃꯔꯝ ꯃꯣꯛꯄꯅꯤ꯫ ꯊꯣꯡꯁꯦ ꯑꯃꯨꯛꯇ ꯍꯥꯡꯉꯨ꯫" "ꯍꯥꯡꯉꯣꯏ꯫ ꯅꯈꯣꯏ ꯌꯥꯝ ꯐꯠꯇꯕ ꯃꯤ ꯉꯥꯛꯇꯅꯤ꯫ ꯀꯅꯥꯝꯇ ꯑꯩꯒꯤ ꯀꯥꯗ ꯆꯪꯉꯛꯄ ꯌꯥꯔꯣꯏ ꯅꯣꯏ꯫" "ꯀꯔꯤꯒꯤ ꯏꯆꯥꯅ ꯑꯗꯨꯛ ꯌꯥꯝꯅ ꯁꯥꯎꯔꯤꯕꯅꯣ? ꯁꯦ, ꯊꯣꯡꯁꯦ ꯑꯝꯇ ꯍꯥꯡꯉꯨ꯫ ꯏꯃꯥ ꯋꯥ ꯍꯥꯏꯒꯦ꯫" ꯁꯛꯍꯦꯟꯕꯤ ꯊꯣꯡꯗꯣ ꯐꯅ ꯀꯨꯏꯔꯕ ꯐꯥꯎꯕ ꯍꯥꯡꯉꯨ ꯍꯥꯏꯕ ꯌꯥꯗ꯭ꯔꯦ꯫ ꯀꯕꯨꯏ ꯃꯥꯏꯕꯅ, "ꯇꯣꯛꯑꯣ ꯒꯧꯗꯣꯟ, ꯌꯥꯔꯔꯣꯏ꯫" ꯁꯛꯍꯦꯟꯕꯤ ꯍꯣꯏ ꯃꯥꯏ ꯍꯥꯏꯗꯅ ꯇꯨꯃꯤꯟꯅ ꯑꯃꯨꯛ ꯂꯩꯈ꯭ꯔꯦ꯫ ꯇꯝꯐꯥ ꯅꯨꯡꯁꯥ ꯊꯤꯔꯗꯨꯅ ꯊꯣꯡꯅꯥꯎ ꯑꯗꯨꯗ ꯌꯦꯡꯉꯨꯕꯗ ꯁꯛꯍꯦꯟꯕꯤꯒꯤ ꯃꯁꯝ ꯃꯅꯥ ꯏꯐꯥ ꯐꯥꯗꯨꯅ ꯌꯨꯝꯒꯤ ꯁꯥꯏꯖꯤꯟ ꯑꯗꯨꯗ ꯅꯞꯇꯨꯅ ꯂꯩꯔꯝꯃꯤ꯫ ꯇꯝꯐꯥ ꯃꯗꯨ ꯎꯔꯨꯕꯗ, "ꯏꯃꯥ!" ꯇꯝꯐꯥ ꯂꯥꯎꯗꯨꯅ ꯆꯦꯟꯊꯣꯔꯛꯏ, ꯒꯧꯗꯣꯟ ꯇꯝꯐꯥꯕꯨ ꯐꯥꯗꯨꯅ꯫ "ꯇꯝꯐꯥ, ꯀꯩꯗꯧꯔꯦ?" ꯇꯝꯐꯥ ꯁꯣꯔ ꯆꯥꯎꯅ ꯆꯥꯎꯅ ꯍꯣꯟꯗꯣꯔꯛꯇꯨꯅ ꯃꯈꯨꯠ ꯑꯗꯨ ꯊꯣꯡꯅꯥꯎꯗ ꯊꯤꯟꯗꯨꯅ, "ꯁꯈꯦꯟꯕꯤꯗꯣ!" ꯇꯝꯐꯥ ꯃꯈꯥ ꯇꯥꯕ ꯉꯝꯗꯦ꯫ ꯒꯧꯗꯣꯟ ꯅꯨꯡꯁꯥ ꯊꯤꯅ ꯊꯣꯡꯅꯥꯎ ꯑꯗꯨꯗ ꯆꯦꯟꯁꯤꯟꯗꯨꯅ ꯌꯦꯡꯂꯨꯕꯗ, ꯃꯆꯥꯅ ꯃꯃꯤꯠ ꯃꯅꯥ ꯑꯣꯟꯈꯠꯇꯨꯅ ꯁꯥꯎꯅ ꯁꯥꯏꯖꯤꯟꯗꯨꯗ ꯅꯞꯇꯨꯅ, ꯃꯌꯥ ꯑꯗꯨ ꯑꯣꯠꯇꯨꯅ ꯍꯥ ꯍꯥ ꯀꯥꯝꯗꯨꯅ ꯂꯩꯔꯝꯂꯤꯕ ꯑꯗꯨ ꯎꯔꯦ꯫ "ꯏꯃꯥꯒꯤ ꯏꯕꯦꯝꯃ, ꯀꯔꯤꯅꯣ ꯏꯆꯥꯅ ꯇꯧꯔꯤꯕꯁꯤꯕꯣ? ꯁꯤ ꯑꯃꯨꯛꯇ ꯀꯨꯝꯊꯔꯛꯑꯣ!" ꯁꯛꯍꯦꯟꯕꯤ ꯁꯥꯎꯅ ꯁꯣꯔ ꯆꯥꯎꯅ ꯆꯥꯎꯅ ꯍꯣꯟꯗꯨꯅ, "ꯀꯔꯤꯒꯤ ꯃꯥꯏꯕ ꯄꯨꯔꯛꯏ? ꯌꯥꯝ ꯊꯨꯅ ꯆꯠꯍꯟꯈꯣ, ꯆꯠꯍꯟꯈꯣ ꯍꯥꯏꯔꯤꯁꯤꯅꯤ꯫ ꯌꯥꯗ꯭ꯔꯕꯗꯤ ꯅꯈꯣꯏ ꯂꯣꯏꯅ ꯑꯩꯅ ꯍꯥꯠꯀꯅꯤ꯫ ꯃꯍꯥꯛ ꯆꯠꯍꯟꯈꯣ!" ꯀꯕꯨꯏ ꯃꯥꯏꯕꯁꯨ ꯎꯔꯦ ꯁꯛꯍꯦꯟꯕꯤꯅ ꯇꯧꯔꯤꯕꯗꯨ꯫ ꯀꯕꯨꯏ ꯃꯥꯏꯕꯅ, "ꯍꯣꯏ, ꯍꯣꯏ, ꯍꯣꯏ, ꯑꯩ ꯆꯠꯂꯒꯦ, ꯑꯩ ꯆꯠꯂꯒꯦ꯫ ꯂꯝ ꯍꯦꯟꯗꯅ ꯅꯤꯡꯊꯤꯅ ꯂꯩꯔꯝꯃꯨꯀꯣ꯫" ꯁꯛꯍꯦꯟꯕꯤ ꯁꯥꯎꯅ ꯑꯀꯤꯕꯒꯤ ꯁꯛꯐꯝꯗ ꯑꯗꯨꯃꯛ ꯂꯩ꯫ ꯀꯕꯨꯏ ꯃꯥꯏꯕ ꯒꯧꯗꯣꯟ ꯑꯃꯗꯤ ꯇꯝꯐꯥꯗ ꯍꯥꯏꯔꯛꯏ, "ꯉꯁꯤꯒꯤꯗꯤ ꯑꯩ ꯆꯠꯂꯒꯦ꯫ ꯍꯌꯦꯡ ꯁꯟꯙ꯭ꯌꯥ ꯌꯥꯆꯪꯂꯛꯄꯗ ꯂꯥꯛꯂꯒꯦ꯫ ꯉꯁꯤꯗꯤ ꯉꯥꯡꯅꯕ ꯌꯥꯔꯣꯏ꯫ ꯑꯁꯨꯛ ꯌꯥꯝꯅ ꯐꯤꯕꯝ ꯂꯨꯔꯕ ꯑꯁꯤꯕꯨ ꯀꯔꯤꯒꯤ ꯑꯁꯨꯝꯅ ꯊꯝꯂꯝꯂꯤꯕꯅꯣ?" ꯒꯧꯗꯣꯟ ꯅꯨꯡꯁꯥ ꯊꯤꯅ, "ꯑꯁꯨꯃꯛ ꯇꯧꯒꯅꯤ ꯍꯥꯏꯕꯗꯤ ꯈꯪꯂꯨꯗꯕꯅꯤ ꯏꯄꯨ꯫ ꯏꯄꯨ, ꯏꯄꯨꯅ ꯆꯠꯈ꯭ꯔꯕꯗ ꯀꯝꯗꯧꯅꯤ? ꯑꯩꯗꯤ ꯅꯨꯡꯁꯥ ꯌꯥꯝꯅ ꯊꯤꯔꯦ꯫ ꯑꯩ ꯃꯥꯒ ꯐꯥꯎꯕ ꯂꯩꯃꯤꯟꯅꯕ ꯀꯤꯁꯤꯜꯂꯛꯂꯦ꯫" "ꯀꯩꯁꯨ ꯇꯧꯔꯣꯏ, ꯀꯩꯁꯨ ꯇꯧꯔꯣꯏ꯫ ꯃꯥꯅ ꯂꯝ ꯍꯦꯟꯕ ꯌꯥꯕ ꯅꯠꯇꯦ꯫ ꯑꯩ ꯂꯩꯔꯤꯕꯁꯤꯅꯤ꯫ ꯐꯔꯦ, ꯐꯔꯦ, ꯉꯁꯤꯒꯤꯗꯤ ꯑꯩ ꯆꯠꯂꯒꯦ꯫ ꯉꯥꯏꯍꯥꯛ ꯂꯩꯔꯒ ꯃꯔꯥꯏꯅ ꯍꯥꯡꯗꯣꯛꯆꯔꯛꯀꯅꯤ꯫ ꯅꯈꯣꯏ ꯀꯔꯤꯃꯠꯇ ꯍꯥꯏꯔꯨꯅꯨ꯫ ꯅꯊꯧꯗꯨꯝ ꯇꯧꯗꯨꯅ ꯂꯩꯌꯨ꯫" ꯀꯕꯨꯏ ꯃꯥꯏꯕ ꯁꯛꯍꯦꯟꯕꯤꯕꯨ ꯌꯦꯡꯂꯝꯗ ꯌꯥꯔꯔꯣꯏ ꯈꯪꯗꯨꯅ ꯍꯜꯂꯛꯂꯦ꯫ ꯅꯤꯡꯊꯦꯝ ꯃꯄꯥꯕꯨꯡꯅ ꯍꯥꯏꯔꯛꯈꯤꯕ ꯑꯗꯨꯗꯒꯤ ꯊꯃꯣꯏ ꯑꯗꯨ ꯃꯤꯀꯨꯞ ꯑꯃ ꯐꯥꯎꯕ ꯄꯣꯊꯥꯐꯝ ꯈꯪꯂꯛꯇꯦ꯫ ꯃꯔꯧ ꯆꯥꯎꯕ ꯂꯧꯁꯤꯡ ꯂꯩꯕ ꯃꯄꯥ ꯏꯕꯨꯡꯉꯣꯅꯤ꯫ ꯃꯗꯨ ꯅꯤꯡꯊꯦꯝ ꯃꯥꯅ ꯆꯞ ꯆꯥꯅ ꯈꯪꯏ꯫ ꯃꯥꯅ ꯆꯠꯈ꯭ꯔꯤꯉꯩꯗ ꯊꯝꯕꯥꯜꯕꯨ ꯀꯔꯤ ꯇꯧꯔꯝꯒꯅꯤ ꯍꯥꯏꯅ ꯃꯋꯣꯟ ꯃꯋꯣꯟ ꯈꯜꯂꯛꯏ꯫ ꯅꯤꯡꯊꯦꯝ ꯐꯨꯛ ꯍꯧꯒꯠꯂꯤ꯫ ꯁꯒꯣꯜꯁꯪ ꯑꯗꯨꯗ ꯆꯪꯁꯤꯜꯂꯛꯇꯨꯅ ꯃꯥꯒꯤ ꯀꯥꯔꯨꯕꯤ ꯑꯗꯨ ꯂꯧꯊꯣꯛꯄ ꯂꯥꯛꯅꯩ꯫ ꯁꯦꯂꯨꯡꯕ ꯇꯞꯅ ꯆꯪꯂꯛꯇꯨꯅ, "ꯅꯤꯡꯊꯦꯝ, ꯀꯗꯥꯏꯗ ꯆꯠꯀꯦ ꯍꯥꯏꯔꯤꯕꯅꯣ ꯊꯦꯡꯉꯀꯥꯟꯁꯤꯗ?" ꯅꯤꯡꯊꯦꯝ ꯀꯩꯁꯨ ꯈꯨꯝꯗ ꯇꯨꯃꯤꯟꯅ ꯑꯗꯨꯝ ꯂꯦꯞꯇꯨꯅ ꯂꯩ꯫ ꯁꯦꯂꯨꯡꯕ ꯑꯃꯨꯛꯀꯁꯨ ꯍꯥꯏꯔꯛꯏ, "ꯅꯤꯡꯊꯦꯝ, ꯃꯇꯥꯡ ꯆꯥꯗꯦ ꯅꯪꯅ ꯇꯧꯔꯤꯕꯁꯤ꯫ ꯏꯄꯨꯗ ꯁꯦꯡꯅ ꯍꯥꯏꯌꯨ꯫" ꯅꯤꯡꯊꯦꯝ ꯊꯃꯣꯏꯒꯤ ꯑꯋꯥꯕ ꯄꯨꯕ ꯈꯣꯟꯐꯝꯗ ꯍꯥꯏꯔꯛꯏ, "ꯏꯄꯨ, ꯉꯁꯤꯒꯤ ꯑꯍꯤꯡꯁꯤꯅ ꯑꯔꯣꯏꯕ ꯑꯣꯏꯈꯤꯕꯁꯨ ꯌꯥꯏ꯫ ꯑꯩ ꯃꯥꯕꯨ ꯑꯃꯨꯛꯇ ꯎꯅꯖꯍꯧꯒꯦ꯫" "ꯃꯗꯨ ꯌꯥꯗꯦ ꯅꯤꯡꯊꯦꯝ꯫ ꯅꯪꯅ ꯆꯠꯀꯦ ꯍꯥꯏꯔꯕꯁꯨ ꯍꯌꯦꯡ ꯉꯟꯅ ꯆꯠꯇ꯭ꯔꯤꯉꯩꯗ ꯆꯠꯂꯨ꯫ ꯁꯅꯥ ꯏꯕꯨꯡꯉꯣꯅ ꯈꯪꯈ꯭ꯔꯕꯗꯤ ꯑꯐꯕ ꯑꯣꯏꯔꯣꯏ꯫ ꯍꯌꯦꯡꯇ ꯉꯥꯏꯔꯦ꯫ ꯆꯪ, ꯏꯄꯨꯅ ꯍꯥꯏꯔꯤꯁꯤ꯫ ꯅꯪꯒꯤ ꯄꯨꯝꯅꯃꯛ ꯐꯅꯅꯕ ꯉꯥꯛꯇꯅꯤ ꯑꯩꯅ ꯍꯥꯏꯔꯤꯕꯁꯤ꯫ ꯑꯃꯝꯕ ꯃꯔꯛꯁꯤꯗ ꯂꯩꯁꯥꯕꯤ ꯂꯩꯕ ꯏꯃꯨꯡ ꯑꯗꯨꯗ ꯀꯔꯝꯅ ꯆꯪꯉꯨꯒꯅꯤ? ꯉꯝꯃꯦ ꯍꯥꯏꯗꯨꯅ ꯄꯪꯇꯧꯗ ꯇꯧꯕ, ꯁꯛꯇꯤꯕꯨ ꯂꯥꯟꯅ ꯁꯤꯖꯤꯟꯅꯕ ꯌꯥꯕ ꯅꯠꯇꯦ꯫" ꯅꯤꯡꯊꯦꯝ ꯎꯄꯥꯏ ꯂꯩꯇꯦ, ꯁꯒꯣꯜꯁꯪꯗ ꯀꯥꯔꯨꯕꯤ ꯑꯗꯨꯕꯨ ꯄꯨꯁꯤꯜꯂꯝꯗꯨꯅ ꯃꯔꯨ ꯂꯨꯛꯅ ꯆꯪꯂꯛꯏ꯫ ꯁꯦꯂꯨꯡꯕ ꯑꯁꯥꯡꯕ ꯁꯣꯔ ꯑꯃ ꯍꯣꯟꯗꯨꯅ, "ꯏꯁ, ꯂꯨꯒꯗꯧꯔꯤꯗ ꯇꯧꯔꯤꯕꯁꯤꯗꯤ꯫ ꯀꯔꯝ ꯊꯣꯛꯂꯒꯕ?" ꯅꯤꯡꯊꯦꯝ ꯑꯍꯤꯡ ꯑꯗꯨ ꯅꯣꯡꯉꯥꯟꯕ ꯉꯥꯏꯕ ꯉꯝꯖꯗꯦ꯫ ꯅꯨꯃꯤꯠ ꯑꯁꯤꯗꯅ ꯍꯥꯟꯅꯗꯒꯤ ꯁꯔꯨꯛ 100 ꯍꯦꯟꯕꯒꯨꯝ ꯇꯧꯏ ꯊꯝꯕꯥꯜ ꯃꯥꯕꯨ ꯎꯅꯤꯡꯕ꯫ "ꯀꯔꯤꯒꯨꯝꯕ ꯑꯩꯅ ꯆꯠꯈ꯭ꯔꯤꯉꯩ ꯃꯥꯕꯨ ꯅꯝꯖꯥ ꯅꯝꯊꯦꯛꯅꯗꯨꯅ ꯀꯅꯥꯒꯨꯝꯕ ꯑꯃꯒꯤ ꯃꯈꯨꯠꯇ ꯇꯥꯈꯤꯕ ꯊꯣꯛꯂꯕꯗꯤ ꯑꯩ ꯀꯝꯗꯧꯅꯤ? ꯀꯔꯤꯒꯤꯅꯣ ꯄꯥꯕꯨꯡꯅ ꯈꯨꯗꯛꯁꯤꯗ ꯑꯩꯕꯨ ꯁꯦꯅꯥꯄꯇꯤ ꯆꯠꯅꯅꯕ ꯍꯥꯏꯔꯤꯕ? ꯑꯩꯕꯨ ꯆꯠꯇꯕꯅ ꯆꯨꯝꯂꯤꯕ꯭ꯔꯥ? ꯆꯠꯇꯕ ꯊꯣꯛꯂꯒꯅ ꯄꯥꯕꯨꯡꯅ ꯀꯔꯤ ꯑꯃꯨꯛ ꯈꯟꯕ? ꯐꯔꯦ, ꯊꯣꯛꯂꯕ ꯑꯃ ꯂꯥꯛꯆꯔꯦ, ꯆꯠꯄ ꯇꯥꯕꯅꯤ꯫ ꯐꯅ ꯍꯥꯏꯗꯨꯅꯁꯨ ꯊꯝꯕꯥꯜꯗꯤ ꯑꯩꯒꯤ ꯈꯛꯇ ꯑꯣꯏꯒꯅꯤ꯫ ꯀꯪꯂꯩ ꯀꯅꯥ ꯑꯃꯠꯇꯅ ꯑꯩꯒꯤ ꯊꯝꯕꯥꯜ ꯅꯤꯡꯊꯦꯝ ꯑꯩꯒꯤ ꯈꯨꯠꯇꯒꯤ ꯃꯨꯟꯕ ꯉꯝꯂꯣꯏ꯫ ꯄꯨꯝꯅꯃꯛ ꯊꯦꯡꯅꯒꯅꯤ꯫ ꯅꯨꯡꯁꯤꯕꯤ ꯃꯥꯒꯤꯗꯃꯛ ꯈꯣꯡꯐꯝ ꯆꯦꯠꯅ ꯂꯦꯞꯀꯅꯤ꯫" ꯅꯤꯡꯊꯦꯝ ꯈꯟꯅ ꯈꯟꯅ ꯑꯍꯤꯡ ꯑꯗꯨ ꯅꯣꯡꯉꯥꯟꯈꯤꯕ ꯈꯪꯍꯧꯗꯦ꯫ ꯀꯣꯔꯧꯍꯟꯕꯒꯤ ꯃꯁꯦꯛ ꯃꯉꯥꯜ ꯐꯪꯂꯕꯗ ꯆꯔꯣꯏ ꯇꯦꯇꯨ ꯀꯌꯥ ꯑꯃꯅ ꯑꯌꯨꯛꯀꯤ ꯌꯥꯀꯥꯏꯔꯣꯜ ꯁꯛꯂꯤ꯫ ꯅꯤꯡꯊꯦꯝ ꯉꯟꯅ ꯍꯧꯒꯠꯇꯨꯅ ꯀꯅꯥ ꯑꯃ ꯇꯥꯛꯂꯝꯗ ꯊꯝꯕꯥꯜꯒꯤ ꯌꯨꯝ ꯇꯝꯅ ꯂꯥꯛꯏ꯫ ꯏꯃꯨꯡ ꯑꯗꯨ ꯀꯅꯥꯝꯇ ꯇꯨꯝꯕ ꯍꯧꯒꯠꯅꯗ꯭ꯔꯤ꯫ ꯊꯣꯡꯖꯥꯎꯒꯤ ꯄꯧꯔꯣꯟ ꯑꯗꯨꯁꯨ ꯂꯣꯜꯂꯤ꯫ ꯉꯁꯤꯗꯤ ꯅꯤꯡꯊꯦꯝ ꯂꯝꯄꯥꯛ ꯑꯗꯨꯗ ꯂꯦꯞꯄꯒꯤ ꯃꯍꯨꯠꯇ ꯊꯝꯕꯥꯜꯒꯤ ꯁꯨꯃꯥꯡ ꯑꯗꯨꯗ ꯂꯦꯞꯇꯨꯅ ꯂꯩ꯫ ꯊꯝꯕꯥꯜ ꯊꯣꯡ ꯑꯗꯨ ꯍꯦꯛ ꯍꯥꯡꯗꯣꯛꯄꯒ ꯅꯤꯡꯊꯦꯝꯅ ꯈꯨꯠ ꯑꯗꯨꯅ ꯁꯒꯣꯜ ꯆꯨꯞꯂꯤ ꯄꯥꯏꯗꯨꯅ ꯂꯦꯞꯂꯤꯕꯗꯨ ꯎꯔꯦ꯫ ꯊꯝꯕꯥꯜ ꯉꯛꯄꯅ ꯈꯝ ꯊꯦꯡꯈ꯭ꯔꯦ꯫ ꯁꯨꯃꯥꯡ ꯑꯗꯨ ꯇꯝꯅ ꯊꯨꯅ ꯆꯦꯟꯊꯔꯛꯇꯨꯅ ꯄꯥꯈꯠꯅ ꯃꯄꯥ ꯏꯕꯨꯡꯉꯣ ꯈꯪꯍꯟꯅꯤꯡꯗꯅ ꯍꯥꯏꯔꯛꯏ, "ꯔꯥꯖꯀꯨꯃꯥꯔ, ꯀꯔꯤꯅꯣ ꯇꯧꯕꯤꯔꯤꯕꯁꯤꯕꯣ? ꯑꯁꯨꯛ ꯉꯟꯅ? ꯄꯥꯕ ꯍꯧꯒꯠꯂꯛꯄ ꯇꯥꯔꯦ, ꯑꯝꯇ ꯆꯠꯄꯤꯈ꯭ꯔꯣ꯫" "ꯉꯁꯤꯗꯤ ꯑꯩ ꯋꯥ ꯈꯔꯗ ꯑꯣꯏꯔꯕꯁꯨ ꯅꯉꯣꯟꯗ ꯍꯥꯏꯖꯒꯦ, ꯅꯪꯅ ꯈꯔꯗꯁꯨ ꯇꯥꯕꯤꯌꯨ꯫" "ꯅꯠꯇꯦ ꯔꯥꯖꯀꯨꯃꯥꯔ, ꯄꯥꯕ ꯊꯣꯛꯂꯛꯄꯅ ꯍꯥꯜꯂꯅꯤ꯫ ꯔꯥꯖꯀꯨꯃꯥꯔꯒꯤ ꯋꯥꯗꯣ ꯍꯣꯔꯦꯟ ꯍꯥꯏꯕꯤꯔꯣ꯫" "ꯍꯣꯔꯦꯟ ꯍꯥꯏꯅꯕꯒꯤ ꯃꯇꯝ ꯂꯩꯇꯦ꯫ ꯍꯧꯖꯤꯛ ꯉꯥꯏꯍꯥꯛ ꯂꯩꯔꯒ ꯑꯩ ꯁꯦꯅꯥꯄꯇꯤꯗ ꯌꯥꯏꯁ꯭ꯀꯨꯜ ꯂꯥꯛꯄꯒ ꯆꯠꯂꯒꯅꯤ꯫ ꯃꯇꯝ ꯈꯔꯗꯤ ꯂꯩꯔꯨꯕ ꯇꯥꯔꯦ꯫ ꯑꯩ ꯍꯜꯂꯛꯄ ꯐꯥꯎꯕ ꯌꯨꯝꯁꯤꯗ ꯂꯦꯡꯗꯅ ꯂꯩꯔꯝꯃꯨ꯫ ꯀꯅꯥ ꯑꯃꯠꯇꯒꯤ ꯆꯤꯔꯣꯜ ꯂꯧꯅꯝ ꯇꯥꯗꯅ꯫ ꯅꯤꯡꯊꯦꯝ ꯑꯩꯕꯨ ꯍꯜꯂꯛꯄ ꯉꯥꯏꯔꯝꯃꯨ꯫ ꯂꯩꯅꯥ ꯑꯃꯠꯇ ꯆꯣꯏꯍꯟꯗ꯫ ꯑꯩ ꯊꯨꯅ ꯅꯅꯥꯛꯇ ꯅꯪꯕꯨ ꯂꯧꯕ ꯂꯥꯛꯀꯅꯤ꯫ ꯅꯪꯒꯤ ꯂꯩꯅꯝꯗ ꯉꯥꯎꯖꯕ ꯔꯥꯖꯀꯨꯃꯥꯔ ꯅꯤꯡꯊꯦꯝꯅꯤ꯫ ꯑꯩꯗꯤ ꯃꯇꯝ ꯄꯨꯝꯕꯒꯤ ꯑꯣꯏꯅ ꯊꯝꯕꯥꯜꯒꯤꯗꯃꯛ ꯃꯆꯥ ꯏꯕꯨꯡꯉꯣ ꯅꯤꯡꯊꯦꯝꯅ ꯂꯦꯞꯄꯤ꯫ ꯐꯔꯦ, ꯑꯩ ꯆꯠꯂꯨꯈꯤꯒꯦ꯫ ꯆꯤꯡꯂꯝꯕ ꯂꯩꯌꯦ ꯑꯁꯤꯒꯤ ꯋꯥꯡꯃ ꯂꯥꯂꯪ ꯑꯗꯣ ꯏꯐꯝꯗꯒꯤ ꯐꯅ ꯂꯣꯠꯇꯨꯅꯁꯨ ꯅꯤꯡꯊꯦꯝꯅ ꯌꯧꯕ ꯉꯝꯂꯣꯏꯗꯕ ꯃꯐꯝ ꯑꯃꯠꯇ ꯂꯩꯇꯦ꯫ ꯑꯁꯤ ꯍꯥꯏꯔꯒ ꯅꯤꯡꯊꯦꯝ ꯄꯜꯂꯝꯗꯅ ꯁꯒꯣꯜ ꯑꯗꯨ ꯊꯧꯗꯨꯅ ꯁꯅꯥ ꯀꯣꯅꯨꯡ ꯇꯝꯈ꯭ꯔꯦ꯫ ꯊꯝꯕꯥꯜ ꯏꯉꯛ ꯉꯛꯅ ꯅꯤꯡꯊꯦꯝꯕꯨ ꯌꯦꯡꯗꯨꯅ ꯂꯩꯍꯧꯏ꯫ ꯊꯝꯕꯥꯜ ꯃꯊꯟꯇ ꯉꯛꯆꯕ ꯐꯥꯎꯏ꯫ ꯀꯔꯤꯁꯨ ꯂꯩꯇꯕꯤ ꯃꯥꯒꯤꯗꯃꯛ ꯑꯗꯨꯛ ꯌꯥꯝꯅ ꯏꯆꯪ ꯊꯧꯔꯕ ꯋꯥꯉꯥꯡ ꯑꯗꯨ꯫ ꯊꯝꯕꯥꯜ ꯁꯨꯃꯥꯡ ꯑꯗꯨꯗ ꯃꯆꯤ ꯐꯥꯎꯕ ꯂꯦꯡꯗ ꯂꯦꯞꯇꯨꯅ ꯑꯗꯨꯃꯛ ꯂꯩ꯫ ꯃꯄꯥ ꯏꯕꯨꯡꯉꯣ ꯊꯣꯛꯂꯛꯇꯨꯅ, "ꯏꯄꯥꯒꯤ ꯊꯝꯕꯥꯜ, ꯀꯩꯗꯧꯔꯦ ꯁꯨꯃꯥꯡꯗꯨꯗ ꯂꯦꯞꯇꯨꯅ ꯂꯩꯔꯕ? ꯅꯆꯦ ꯁꯛꯍꯦꯟꯕꯤ ꯂꯥꯛꯂꯤꯕ꯭ꯔꯥ?" ꯊꯝꯕꯥꯜ ꯑꯐꯤꯡ ꯑꯐꯥꯏ ꯑꯣꯏꯅ, "ꯂꯥꯛꯇꯦ꯫ ꯏꯆꯦ ꯂꯥꯛꯇꯦ, ꯀꯅꯥꯁꯨ ꯂꯥꯛꯇꯦ꯫" ꯂꯩꯀꯥꯏꯗꯨꯒꯤ ꯑꯍꯜ ꯂꯃꯟ ꯃꯌꯥꯝ ꯑꯃ ꯑꯌꯨꯛꯀꯤ ꯅꯨꯡꯁꯤꯠ ꯆꯥꯕ ꯊꯣꯛꯅꯔꯛꯏ꯫ ꯃꯌꯥꯝꯗꯨ ꯂꯝꯕꯤꯗꯨꯗ ꯃꯥꯒꯤ ꯃꯥꯒꯤ ꯋꯥꯔꯤ ꯂꯤꯅꯔꯛꯏ꯫ ꯃꯦꯝꯊꯣꯏꯒꯤ ꯃꯃꯥꯅ, "ꯅꯠꯇꯦ ꯇꯣꯝꯕꯤ, ꯅꯈꯣꯏꯒꯤ ꯁꯛꯍꯦꯟꯕꯤꯗꯨꯕꯨ ꯀꯔꯤ ꯀꯔꯤꯅꯣ ꯇꯧꯏ ꯍꯥꯏꯔꯤꯁꯤꯕꯨ ꯆꯨꯝꯂꯕ꯭ꯔꯥꯕ?" "ꯍꯣ, ꯆꯨꯝꯃꯦ, ꯆꯨꯝꯃꯦ꯫ ꯑꯗꯨꯕꯨ ꯀꯔꯤ ꯇꯧꯔꯝꯃꯤꯅꯣ ꯃꯤ ꯅꯣꯏꯕꯣ? ꯈꯔ ꯇꯝꯃꯛꯎꯅꯦ꯫" "ꯀꯔꯤ ꯑꯣꯏꯅꯤꯒꯦ? ꯅꯨꯄꯥ ꯄꯥꯝꯗꯅ ꯉꯥꯎꯔꯦ, ꯍꯤꯡꯆꯥꯕꯤ ꯑꯣꯏꯔꯦ꯫" "ꯍꯩꯃꯥ! ꯑꯗꯨꯗꯤ ꯅꯨꯄꯥ ꯄꯥꯝꯕꯤ ꯍꯤꯡꯆꯥꯕꯤ ꯇꯥꯔꯦꯅꯦ꯫" "ꯑꯣ, ꯇꯥꯔꯦ, ꯇꯥꯔꯦ꯫ ꯅꯨꯄꯥ ꯍꯥꯏꯕꯨ ꯑꯇꯩꯒ ꯅꯠꯇꯦ, ꯔꯥꯖꯀꯨꯃꯥꯔꯅꯤ꯫" ꯑꯁꯤ ꯍꯥꯏꯔꯒ ꯃꯌꯥꯝꯗꯨ ꯋꯥ ꯋꯥ ꯅꯣꯛꯅꯩ꯫ ꯑꯃꯅ ꯑꯃꯨꯛ ꯍꯥꯏꯔꯛꯏ, "ꯃꯄꯥꯒꯤ ꯃꯈꯨꯠꯀꯥꯗꯣ ꯆꯥꯊꯣꯛꯑꯦꯅꯦ꯫" "ꯍꯣꯏ ꯏꯕꯦꯝꯃ, ꯑꯩꯁꯨ ꯆꯪꯉꯨꯏꯌꯦ꯫ ꯏꯁ, ꯀꯤꯕꯅ꯫ ꯃꯆꯤꯟꯗꯣ ꯏꯅ ꯄꯨꯡꯉꯥꯡ ꯉꯥꯡꯉꯒ ꯀꯌꯥꯗꯤ ꯀꯤ꯫ ꯍꯦꯛ ꯌꯦꯡꯕꯗ ꯗꯨꯔꯒꯥ ꯍꯤꯡꯆꯥꯕꯤꯗꯣ ꯃꯥꯜꯂꯨꯔꯕꯅꯤ꯫" ꯃꯦꯝꯊꯣꯏꯒꯤ ꯃꯃꯥꯅ ꯃꯈꯥ ꯇꯥꯔꯛꯏ, "ꯑꯩꯈꯣꯏ ꯃꯦꯝꯊꯣꯏꯅ ꯍꯥꯏꯕꯗꯤ ꯊꯝꯕꯥꯜꯗꯣ ꯇꯥꯟꯅꯩ ꯍꯥꯏꯌꯦ ꯔꯥꯖꯀꯨꯃꯥꯔꯅ꯫ ꯑꯗꯨꯗꯒꯤ ꯈꯔ ꯈꯔ ꯁꯥꯎꯈꯤꯕ ꯑꯗꯨꯅ ꯍꯧꯖꯤꯛꯇꯤ ꯑꯋꯣꯏ ꯇꯥꯈꯩ ꯀꯩꯅꯣꯝꯃ ꯑꯣꯏꯈ꯭ꯔꯕ ꯃꯥꯜꯂꯦ꯫" "ꯑꯣ, ꯃꯥꯅꯦ, ꯃꯥꯅꯦ, ꯑꯗꯨꯅꯅꯦ ꯑꯍꯤꯡ ꯅꯨꯡꯊꯤꯟ ꯈꯪꯗꯅ ꯊꯝꯕꯥꯜꯈꯣꯏꯗ ꯃꯥꯅ ꯆꯠꯂꯤꯕꯗꯣ꯫ ꯑꯩꯗꯤ ꯊꯝꯕꯥꯜꯁꯤ ꯑꯗꯨꯝ ꯍꯥꯠꯇꯣꯛꯄꯤꯒꯗ꯭ꯔꯥ ꯍꯥꯏꯅ ꯄꯥꯈꯠꯂꯤ꯫ ꯅꯨꯡꯉꯥꯏꯇꯦ ꯏꯕꯦꯝꯃ, ꯊꯝꯕꯥꯜꯁꯨꯅꯦ ꯀꯤꯗꯅꯅꯦ ꯊꯣꯡꯒꯥꯜ ꯐꯥꯎꯕ ꯂꯥꯟꯗ꯭ꯔꯦ ꯍꯥꯏꯕꯅꯤ꯫" ꯑꯗꯨꯕꯨ ꯇꯧꯅꯔꯤꯕꯁꯦ ꯔꯥꯖꯀꯨꯃꯥꯔ ꯃꯥꯗꯤ ꯈꯪꯗꯕ ꯖꯥꯠꯂꯣ? ꯀꯩꯗꯧ ꯈꯪꯗꯅꯤ? ꯈꯪꯉꯦ ꯍꯥꯏꯗꯨꯅ ꯀꯔꯤꯗꯤ ꯍꯥꯏꯔꯨꯅꯤ? ꯑꯇꯣꯞꯄ ꯄꯣꯠꯅꯦꯅ ꯄꯤꯊꯣꯛ ꯄꯤꯁꯤꯟ ꯌꯥꯕꯁꯨ ꯅꯠꯇꯦ꯫ ꯅꯤꯡꯊꯧ ꯃꯆꯥꯅꯨꯄꯥ ꯑꯗꯨꯕꯨ꯫ ꯃꯥꯁꯨ ꯅꯨꯡꯁꯤꯗꯨꯅ ꯇꯧꯖꯔꯤꯕꯅꯤꯅꯦ꯫ ꯉꯔꯥꯡꯗꯤ ꯏꯄꯨ ꯃꯥꯏꯕ ꯈꯣꯏ ꯂꯥꯛꯇꯅ ꯌꯦꯡꯉꯔꯕꯅꯤ꯫ ꯃꯔꯥꯏ ꯐꯖꯔꯅꯤꯗ꯫ ꯃꯌꯥꯝꯗꯨ ꯃꯥꯒꯤ ꯃꯥꯒꯤ ꯋꯥꯔꯤ ꯀꯌꯥ ꯑꯃ ꯆꯤꯡꯊꯣꯛ ꯆꯤꯡꯊꯣꯛꯇꯨꯅ ꯂꯤꯅꯔꯛꯏ꯫ ꯇꯧꯔꯤꯕ ꯊꯣꯛꯂꯤꯕ ꯃꯌꯥꯝ ꯑꯗꯨ ꯈꯪꯗꯕ ꯇꯥꯗꯕ ꯀꯅꯥꯝꯇ ꯂꯩꯁꯤꯜꯂꯛꯇ꯭ꯔꯕꯅꯤ꯫ ꯍꯥꯏꯅ ꯍꯥꯏꯅ ꯅꯤꯡꯊꯦꯝ ꯑꯃꯗꯤ ꯌꯥꯏꯁ꯭ꯀꯨꯜ ꯂꯥꯛꯄ, ꯁꯦꯅꯥꯄꯇꯤ ꯆꯠꯈꯤꯕ ꯅꯨꯃꯤꯠ ꯍꯨꯝꯅꯤ ꯃꯔꯤꯅꯤ ꯁꯨꯔꯛꯂꯦ꯫ ꯆꯤꯡꯁꯣꯝꯕ ꯁꯦꯂꯨꯡꯕꯕꯨ ꯀꯧꯔꯛꯏ꯫ "ꯁꯦꯂꯨꯡꯕ, ꯆꯪꯉꯛꯑꯣ, ꯑꯩꯒ ꯋꯥꯔꯤ ꯑꯃꯇ ꯈꯟꯅꯁꯤ꯫" "ꯁꯅꯥ ꯏꯕꯨꯡꯉꯣ, ꯀꯔꯤ ꯀꯔꯝꯕ ꯋꯥꯐꯝ?" "ꯍꯧꯖꯤꯛꯇꯤ ꯅꯤꯡꯊꯦꯝꯁꯨ ꯆꯠꯈ꯭ꯔꯦ꯫ ꯃꯥ ꯆꯠꯈ꯭ꯔꯤꯕ ꯑꯁꯤꯗ ꯅꯪ ꯆꯥꯎꯊꯣꯏꯕꯨ ꯑꯃꯨꯛꯇ ꯂꯧꯔꯨꯆꯣ꯫ ꯑꯗꯨꯒꯅꯦ, ꯊꯝꯕꯥꯜꯒꯤ ꯋꯥꯔꯤꯗꯣ ꯀꯔꯤꯅ ꯐꯒꯗꯕꯅꯣ ꯍꯥꯏꯕꯁꯨ ꯁꯥꯟꯅꯁꯤ꯫" ꯁꯦꯂꯨꯡꯕ ꯃꯥꯁꯨ ꯈꯪꯏ, ꯃꯆꯥꯅ ꯊꯝꯕꯥꯜ ꯃꯥꯇꯕꯨ ꯄꯥꯝꯖꯕꯅꯤ, ꯅꯨꯡꯁꯤꯖꯕꯅꯤ ꯍꯥꯏꯕ꯫ ꯁꯦꯂꯨꯡꯕ ꯍꯥꯏꯔꯤꯕ ꯋꯥꯐꯝ ꯑꯗꯨꯗꯤ ꯌꯥꯅꯤꯡꯕ ꯈꯔ ꯋꯥꯠꯂꯤ꯫ ꯁꯦꯂꯨꯡꯕ ꯇꯞꯅ, "ꯏꯕꯨꯡꯉꯣ, ꯅꯅꯥꯏ ꯋꯥꯐꯝ ꯑꯃꯇ꯫" "ꯀꯔꯤꯅꯣ ꯍꯥꯏꯌꯨ꯫" "ꯇꯁꯦꯡꯅꯃꯛ ꯊꯝꯕꯥꯜ ꯑꯁꯤꯕꯨ ꯁꯅꯥ ꯀꯣꯅꯨꯡ ꯑꯁꯤꯒꯤ ꯃꯕꯦꯝꯃ ꯑꯣꯏꯕ ꯌꯥꯔꯣꯏꯗꯕ꯭ꯔꯥ?" ꯆꯤꯡꯁꯣꯝꯕ ꯄꯤꯁꯨꯝ ꯑꯅꯤꯗꯨ ꯁꯨꯛꯆꯤꯟꯅꯗꯨꯅ ꯍꯥꯏꯔꯛꯏ꯫ "ꯁꯦꯂꯨꯡꯕ, ꯀꯔꯤꯅꯣ ꯅꯪꯅ ꯍꯥꯏꯔꯤꯕ ꯋꯥꯐꯝ ꯑꯗꯨꯕꯨ? ꯅꯪꯁꯨ ꯀꯣꯅꯨꯡ ꯑꯁꯤꯗ ꯂꯩꯔꯛꯂꯤꯕꯁꯤ ꯐꯅ ꯀꯨꯏꯔꯕꯅꯤ꯫ ꯁꯅꯥ ꯀꯣꯅꯨꯡꯒꯤ ꯆꯠꯅꯕꯤ, ꯔꯥꯖꯀꯨꯃꯥꯔ ꯑꯃꯅ ꯇꯧꯕ ꯌꯥꯕ ꯌꯥꯗꯕ ꯍꯥꯏꯕꯁꯤ ꯀꯔꯤꯅꯣ ꯈꯪꯂꯤꯕ ꯇꯣꯉꯥꯟ꯫ ꯋꯥꯐꯝ ꯑꯗꯨꯃꯛ ꯄꯜꯂꯛꯂꯒꯅꯨ꯫ ꯃꯗꯨꯒꯤ ꯁꯔꯨꯛ ꯃꯈꯣꯏꯕꯨ ꯃꯐꯝꯁꯤꯗꯒꯤ ꯊꯩꯗꯣꯛꯇꯨꯅ ꯊꯝꯈꯤꯕ ꯅꯠꯇ꯭ꯔꯒ ꯊꯝꯕꯥꯜꯕꯨ ꯅꯨꯄꯥ ꯑꯃꯗ ꯂꯨꯍꯣꯡꯈꯤꯅꯅꯕ ꯑꯩꯈꯣꯏꯅ ꯁꯤꯟꯕ ꯑꯁꯤ ꯅꯠꯇꯅ ꯎꯄꯥꯏ ꯂꯩꯔꯣꯏ꯫" ꯁꯦꯂꯨꯡꯕ ꯀꯩꯝꯇ ꯈꯨꯝꯗꯦ꯫ ꯍꯥꯏꯔꯛꯂꯤꯕ ꯈꯨꯗꯤꯡꯃꯛ ꯃꯍꯥꯛ ꯀꯔꯤꯃꯠꯇ ꯌꯥꯅꯤꯡꯗꯦ꯫ ꯑꯗꯨꯕꯨ ꯌꯥꯅꯤꯡꯗꯦ ꯍꯥꯏꯗꯨꯅ ꯀꯔꯤꯃꯨꯛ ꯍꯥꯏꯔꯨꯒꯅꯤ? ꯍꯥꯏꯔꯤꯕ ꯄꯨꯝꯕ ꯌꯥꯅꯤꯡꯗ꯭ꯔꯕꯁꯨ ꯇꯧꯕ ꯇꯥꯕꯅꯤ꯫ ꯃꯄꯨ ꯃꯥꯒꯤ ꯃꯌꯥꯊꯪꯕꯨ ꯏꯟꯐꯗꯕ ꯇꯧꯕ꯭ꯔꯥꯗꯣ? ꯂꯩꯕꯥꯛ ꯅꯤꯡꯊꯧ ꯃꯈꯥ ꯇꯥꯔꯛꯏ꯫ "ꯃꯁꯤꯅ ꯈ꯭ꯋꯥꯏꯗꯒꯤ ꯐꯕ ꯂꯝꯕꯤ ꯑꯣꯏꯔꯕꯅꯤ꯫ ꯅꯨꯡꯁꯤ ꯄꯥꯝꯃꯤ ꯍꯥꯏꯗꯨꯅ ꯃꯈꯣꯏꯅ ꯍꯥꯏꯕ ꯉꯥꯛꯇ ꯌꯥꯕ ꯅꯠꯇꯦ꯫ ꯆꯠꯂꯣ, ꯆꯥꯎꯊꯣꯏꯒꯤ ꯋꯥꯅ ꯀꯔꯤ ꯍꯥꯏꯕꯗꯨꯁꯨ ꯇꯥꯕ ꯐꯩ꯫ ꯃꯈꯣꯏꯅ ꯂꯨꯍꯣꯡꯕ ꯑꯁꯤ ꯌꯥꯔꯛꯂꯕꯗꯤ ꯀꯔꯤꯒꯤ ꯃꯈꯣꯏꯕꯨ ꯆꯠꯍꯜꯂꯨꯒꯅꯤ? ꯂꯨꯍꯣꯡꯕ ꯑꯗꯨꯗ ꯆꯪꯕ ꯁꯦꯜ ꯄꯨꯝꯅꯃꯛ ꯑꯩꯅ ꯂꯣꯏꯅ ꯄꯨꯊꯣꯛꯀꯅꯤ꯫" ꯁꯦꯂꯨꯡꯕ ꯉꯥꯏꯍꯥꯛ ꯋꯥꯈꯜ ꯂꯩꯇꯥꯅ ꯈꯜꯂꯨꯔꯕ ꯃꯇꯨꯡꯗ, "ꯁꯅꯥ ꯏꯕꯨꯡ, ꯃꯐꯝꯁꯦ ꯊꯥꯗꯣꯛꯇꯨꯅ ꯑꯇꯣꯞꯄ ꯃꯐꯝ ꯑꯃꯗ ꯑꯃꯨꯛ ꯆꯠꯂꯨꯕ ꯍꯥꯏꯕꯗꯨꯗꯤ ꯈꯨꯗꯣꯡ ꯆꯥꯒꯗꯕ ꯃꯥꯟꯖꯗꯦ꯫ ꯆꯥꯎꯊꯣꯏꯁꯨ ꯃꯈꯣꯡ ꯅꯥꯗꯨꯅ ꯂꯩꯔꯤꯕꯅꯤ꯫ ꯑꯗꯨꯅ ꯇꯞꯅ ꯏꯪꯅ ꯍꯥꯏꯗꯨꯅ ꯊꯝꯕꯥꯜꯕꯨ ꯅꯨꯄꯥ ꯑꯃꯗ ꯊꯥꯖꯈꯤꯕ ꯑꯁꯤꯅ ꯐꯒꯗꯕ ꯃꯥꯜꯂꯤ꯫ ꯍꯣꯏꯅꯦ, ꯍꯣꯏꯅꯦ, ꯑꯃꯕꯨ ꯑꯣꯏꯔꯕꯁꯨ, ꯑꯃꯕꯨ ꯑꯣꯏꯔꯕꯁꯨ꯫ ꯆꯥꯎꯊꯣꯏ, ꯃꯥꯒꯤ ꯋꯥ ꯍꯥꯟꯅ ꯇꯥꯈꯤꯁꯤ꯫ ꯑꯩꯅ ꯍꯥꯏꯔꯤꯕ ꯑꯁꯤꯅꯤ꯫ ꯃꯈꯣꯏꯅ ꯐꯒꯗꯕꯗꯣ ꯃꯔꯥꯏꯅ ꯈꯟꯖꯔꯅꯤ ꯑꯅꯤꯁꯤꯗꯒꯤ꯫ ꯐꯔꯦ, ꯏꯅꯤꯡꯊꯧ, ꯅꯅꯥꯏ ꯆꯠꯆꯔꯨꯈꯤꯒꯦ꯫ ꯁꯦꯂꯨꯡꯕ ꯑꯉꯝꯕ ꯃꯥꯒꯤ ꯌꯥꯊꯪ ꯑꯗꯨ ꯀꯣꯛꯇ ꯍꯥꯞꯇꯨꯅ ꯆꯥꯎꯊꯣꯏꯒꯤ ꯌꯨꯝ ꯇꯝꯅ ꯄꯟꯊꯕ ꯇꯧꯗ ꯂꯥꯛꯏ꯫ ꯆꯥꯎꯊꯣꯏ ꯃꯥꯡꯒꯣꯜ ꯑꯗꯨꯗ ꯄꯌꯥ ꯍꯤꯗꯨꯅ ꯂꯩꯔꯝꯃꯤ꯫ ꯁꯦꯂꯨꯡꯕ ꯎꯕꯗ, "ꯁꯦꯂꯨꯡꯕ, ꯅꯈꯣꯏ ꯂꯥꯛꯂꯤꯕ꯭ꯔꯥ? ꯀꯥꯈꯠꯂꯣ, ꯀꯥꯈꯠꯂꯣ꯫ ꯁꯤꯗ ꯍꯦꯛꯇ ꯐꯝꯁꯤ꯫" ꯃꯅꯥꯛꯇ ꯂꯩꯔꯤꯕ ꯃꯣꯔꯥꯗꯨ ꯊꯥꯗꯨꯅ ꯐꯝꯍꯜꯂꯤ꯫ ꯁꯦꯂꯨꯡꯕ ꯃꯈꯥ ꯇꯥꯔꯛꯏ, "ꯅꯥꯕꯗꯤ ꯐꯠꯇ꯭ꯔꯤ ꯍꯥꯏ, ꯊꯕꯛꯇꯤ ꯂꯦꯞꯇ꯭ꯔꯤꯕꯁꯤꯕꯨ?" "ꯍꯥ ꯍꯥ, ꯁꯨꯗꯅ ꯇꯨꯃꯤꯟꯅ ꯁꯨꯝ ꯂꯩꯁꯤꯟꯕ ꯍꯩꯅꯗꯦ꯫ ꯁꯨꯔꯤꯕ ꯑꯗꯨꯗꯒꯤ ꯁꯨꯗꯕ ꯑꯁꯤꯅ ꯍꯦꯟꯅ ꯋꯥꯏ꯫ ꯑꯗꯨꯅ ꯆꯥꯕ ꯇꯨꯝꯅꯅꯕ ꯍꯥꯏꯗꯨꯅ ꯇꯦꯛ ꯇꯦꯛ ꯇꯧꯔꯤꯕ ꯍꯥꯏꯕꯗꯨꯅꯤ꯫ ꯐꯩ ꯃꯁꯤꯁꯨ꯫ ꯁꯨꯗꯕꯁꯨ ꯀꯗꯥꯏꯗꯒꯤ ꯌꯥꯒꯅꯤ? ꯑꯗꯣ ꯁꯦꯂꯨꯡꯕꯈꯣꯏꯅ ꯂꯥꯛꯄꯒꯤ ꯃꯔꯝꯕꯨ?" ꯁꯦꯂꯨꯡꯕ ꯋꯥꯐꯝꯗꯨ ꯄꯥꯛ ꯍꯥꯏꯗꯣꯛꯄ ꯉꯝꯖꯗꯦ꯫ ꯁꯦꯂꯨꯡꯕ ꯃꯥꯇꯅꯗꯤ ꯊꯝꯕꯥꯜ ꯂꯥꯟꯗꯦ ꯍꯥꯏꯕ ꯈꯪꯏ꯫ ꯁꯦꯂꯨꯡꯕ ꯈꯨꯝꯗꯅ ꯃꯔꯨ ꯂꯨꯛꯊꯗꯨꯅ ꯂꯩ꯫ ꯆꯥꯎꯊꯣꯏ ꯁꯦꯂꯨꯡꯕꯒꯤ ꯃꯥꯏꯊꯣꯡ ꯑꯗꯨꯗ ꯆꯤꯡꯅꯕ ꯄꯣꯛꯂꯗꯨꯅ ꯅꯨꯡꯁꯥ ꯊꯤꯅ ꯍꯥꯏꯔꯛꯏ, "ꯁꯦꯂꯨꯡꯕ, ꯁꯅꯥ ꯀꯣꯅꯨꯡꯒꯤ ꯀꯔꯤ ꯄꯥꯎ ꯂꯩꯕꯒꯦ?" ꯁꯦꯂꯨꯡꯕ ꯄꯥꯛ ꯍꯥꯏꯕ ꯉꯝꯗꯦ, ꯇꯨꯃꯤꯟꯅ ꯑꯗꯨꯝ ꯃꯔꯩ꯫ ꯆꯥꯎꯊꯣꯏ ꯑꯃꯨꯛꯁꯨ ꯃꯔꯛ ꯊꯠꯆꯤꯜꯂꯛꯏ, "ꯁꯦꯂꯨꯡꯕ, ꯍꯥꯏꯅꯤꯡꯂꯤꯕ ꯋꯥꯐꯝ ꯑꯗꯣ ꯀꯔꯤꯁꯨ ꯆꯤꯡꯅꯗꯅ ꯍꯥꯏꯕꯤꯌꯨ꯫" ꯁꯦꯂꯨꯡꯕ ꯍꯥꯏꯗ꯭ꯔ ꯌꯥꯗ꯭ꯔꯗꯨꯅ ꯇꯞꯅ ꯍꯥꯏꯔꯛꯏ, "ꯆꯥꯎꯊꯣꯏ, ꯅꯪꯕꯨ ꯏꯕꯨꯡꯉꯣꯅ ꯀꯧꯏ꯫ ꯑꯃꯨꯛꯇ ꯆꯠꯂꯨꯕ ꯇꯥꯔꯦ꯫" "ꯀꯔꯤ? ꯑꯩꯕꯨ? ꯀꯔꯤ ꯃꯔꯝꯒꯤ?" "ꯋꯥꯐꯝ ꯑꯗꯨꯗꯤ ꯁꯅꯥ ꯀꯣꯅꯨꯡ ꯌꯧꯔꯒ ꯏꯅꯤꯡꯊꯧꯅ ꯃꯔꯥꯏꯅ ꯍꯥꯏꯖꯔꯅꯤ꯫ ꯊꯣꯏꯅ ꯂꯨꯕ ꯋꯥꯐꯝꯕꯨꯗꯤ ꯅꯠꯇꯦ꯫" ꯆꯥꯎꯊꯣꯏ ꯉꯥꯏꯍꯥꯛ ꯃꯥꯅ ꯀꯔꯤ ꯁꯣꯏꯈꯤ ꯂꯥꯟꯈꯤ, ꯀꯪꯂꯩ ꯀꯅꯥꯒꯤ ꯐꯤꯖꯤ ꯐꯤꯅꯥ ꯅꯦꯠꯂꯨꯕꯒꯦ ꯍꯥꯏꯅ ꯈꯟꯖꯔꯛꯏ꯫ ꯑꯗꯨꯕꯨ ꯊꯣꯏꯗꯣꯛꯄ ꯃꯔꯥꯜ ꯂꯩꯇꯕꯅ ꯋꯥꯐꯝ ꯑꯗꯨꯁꯨ ꯂꯪꯂꯥ ꯂꯪꯖꯤꯟ ꯊꯤꯕ ꯐꯪꯖꯗꯦ꯫ ꯆꯥꯎꯊꯣꯏ ꯇꯞꯅ, "ꯁꯦꯂꯨꯡꯕ, ꯏꯅꯤꯡꯊꯧꯅ ꯑꯩꯕꯨ ꯀꯧꯕꯒꯤ ꯃꯔꯝ ꯑꯃꯗꯤ ꯁꯣꯏꯗꯅ ꯂꯩꯐꯝ ꯊꯣꯛꯏ꯫ ꯑꯩꯗꯤ ꯀꯅꯥꯒꯤ ꯃꯐꯝꯗꯁꯨ ꯀꯥꯏꯈꯤꯗꯕ꯭ꯔꯥ ꯍꯥꯏꯅ ꯈꯜꯂꯤ꯫" "ꯆꯨꯝꯃꯤ꯫ ꯃꯔꯝ ꯑꯃꯗꯤ ꯂꯩꯐꯝ ꯊꯣꯛꯄꯅꯤ꯫ ꯑꯗꯨꯕꯨ ꯑꯩꯗꯤ ꯊꯣꯏꯗꯣꯛꯄ ꯑꯀꯨꯞꯄ ꯃꯔꯣꯜꯗꯤ ꯈꯪꯖꯗꯦ꯫" ꯑꯩꯅ ꯁꯨꯝ ꯈꯟꯕꯗ ꯏꯕꯦꯝꯃ ꯊꯝꯕꯥꯜꯒꯤ ꯋꯥꯐꯝ ꯃꯥꯜꯂꯤ꯫" ꯆꯦꯂꯨꯡꯕ ꯋꯥꯐꯝ ꯑꯗꯨꯗꯤ ꯃꯆꯤꯟꯗꯒꯤ ꯊꯣꯛꯄ ꯑꯗꯨꯗꯤ ꯉꯝꯖꯗ꯭ꯔꯗꯨꯅ ꯊꯩꯗꯨꯅ ꯈꯨꯝꯂꯛꯏ, "ꯀꯔꯤ? ꯑꯩꯒꯤ ꯏꯆꯥꯒꯤ ꯋꯥꯐꯝ? ꯉꯥꯏꯍꯥꯛ ꯂꯦꯡꯂꯨꯕ ꯍꯥꯏꯕꯗꯨꯅꯤ꯫ ꯀꯣꯅꯨꯡ ꯌꯧꯔꯒ ꯃꯌꯦꯛ ꯁꯦꯡꯂꯒꯅꯤ꯫" ꯆꯥꯎꯊꯣꯏ ꯏꯃꯨꯡꯗ ꯂꯩꯔꯤꯕ ꯃꯆꯥꯕꯨ ꯀꯧꯊꯣꯔꯛꯏ꯫ ꯊꯝꯕꯥꯜ ꯁꯅꯥ ꯀꯣꯅꯨꯡꯒꯤ ꯃꯌꯥꯝ ꯑꯃ ꯂꯥꯛꯂꯝꯂꯤꯕ ꯑꯗꯨꯗ ꯀꯔꯤꯅꯣ ꯍꯥꯏꯅ ꯉꯛꯆꯥꯅꯩ꯫ ꯆꯥꯎꯊꯣꯏꯅ ꯃꯆꯥꯗ, "ꯏꯄꯥꯒꯤ ꯏꯕꯦꯝꯃ, ꯅꯤꯡꯊꯧꯅ ꯑꯩꯕꯨ ꯁꯅꯥ ꯀꯣꯅꯨꯡꯗ ꯀꯧꯔꯤ꯫ ꯏꯄꯥ ꯉꯥꯏꯍꯥꯛ ꯆꯠꯂꯨꯕ ꯇꯥꯔꯦ꯫" "ꯕꯥꯕꯥ, ꯀꯔꯤꯒꯤꯅꯣ? ꯕꯥꯕꯥ, ꯏꯅꯤꯡꯊꯧꯅ ꯀꯧꯔꯤꯕꯗꯨꯕꯨ ꯕꯥꯕꯥꯅ ꯀꯩꯗꯧꯔꯨꯔꯒꯦ?" ꯁꯦꯂꯨꯡꯕ ꯃꯥꯅ ꯑꯣꯏꯅ ꯈꯨꯝꯂꯛꯏ, "ꯀꯔꯤꯁꯨ ꯊꯣꯏꯗꯣꯛꯄ ꯋꯥꯐꯝ ꯅꯠꯇꯦ, ꯄꯥꯈꯠꯀꯅꯨ ꯏꯁꯨꯁꯤꯗꯤ꯫ ꯀꯨꯏꯒꯗꯕꯁꯨ ꯅꯠꯇꯦ, ꯉꯥꯏꯍꯥꯛ ꯈꯛꯇꯅꯤ꯫" ꯊꯝꯕꯥꯜ ꯃꯄꯥꯗ ꯑꯃꯨꯛꯁꯨ ꯍꯪꯂꯛꯏ, "ꯕꯥꯕꯥ, ꯀꯔꯤ ꯃꯔꯝꯒꯤꯅꯣ? ꯕꯥꯕꯥꯅ ꯀꯔꯤ ꯇꯧꯔꯨꯔꯕꯒꯦ?" "ꯏꯄꯥꯒꯤ ꯊꯝꯕꯥꯜ, ꯏꯄꯥ ꯀꯔꯤꯁꯨ ꯇꯧꯗꯦ꯫ ꯏꯆꯥ ꯀꯩꯁꯨ ꯅꯨꯡꯁꯥ ꯊꯤꯒꯅꯨ꯫ ꯏꯄꯥ ꯀꯨꯏꯔꯦ ꯏꯄꯥꯅ ꯉꯁꯤ ꯐꯥꯎꯕ ꯀꯅꯥꯒꯤ ꯃꯐꯝꯗ ꯂꯥꯟꯗꯨꯅ ꯏꯅꯤꯡꯊꯧꯅ ꯑꯩꯈꯣꯏꯗ ꯆꯩꯔꯥꯛ ꯄꯤꯅꯅꯕꯒꯤ ꯀꯩꯗꯧꯒꯗꯧꯔꯤꯕꯅꯣ? ꯑꯩ ꯀꯩꯁꯨ ꯇꯧꯔꯣꯏ꯫ ꯌꯨꯝꯗꯅꯦ ꯅꯤꯡꯊꯤꯅ ꯂꯩꯔꯝꯃꯨ꯫ ꯏꯄꯥ ꯊꯨꯅ ꯂꯥꯛꯀꯅꯤ꯫" ꯆꯥꯎꯊꯣꯏ ꯁꯦꯂꯨꯡꯕꯗ ꯑꯃꯨꯛ ꯑꯣꯟꯁꯤꯟꯗꯨꯅ, "ꯁꯦꯂꯨꯡꯕ, ꯆꯠꯅꯅꯕ ꯇꯧꯔꯁꯤ꯫" ꯁꯦꯂꯨꯡꯕ ꯗꯣꯂꯥꯏꯔꯦꯟꯁꯤꯡ ꯑꯗꯨ ꯀꯧꯍꯟꯗꯨꯅ ꯆꯥꯎꯊꯣꯏꯕꯨ ꯁꯝꯗꯨꯅ ꯁꯅꯥ ꯀꯣꯅꯨꯡ ꯇꯝꯈꯤ꯫ ꯊꯝꯕꯥꯜ ꯎꯈꯣꯡ ꯇꯦꯟ ꯑꯗꯨꯗ ꯄꯥꯏꯗꯨꯅ ꯃꯄꯥꯕꯨ ꯌꯦꯡꯖꯗꯨꯅ ꯀꯞꯇꯨꯅ ꯂꯩꯍꯧꯏ꯫ ꯃꯌꯥꯝꯗꯨ ꯀꯣꯅꯨꯡꯗ ꯊꯨꯡꯂꯗꯨꯅ ꯆꯥꯎꯊꯣꯏꯕꯨ ꯄꯨꯁꯤꯜꯂꯛꯏ꯫ ꯆꯥꯎꯊꯣꯏ ꯈꯨꯔꯨ ꯈꯨꯗꯛ ꯀꯨꯜꯂꯗꯨꯅ, "ꯏꯅꯤꯡꯊꯧ ꯏꯕꯨꯡꯉꯣ ꯂꯩꯃꯥꯕ, ꯅꯅꯥꯏꯕꯨ ꯀꯧꯕꯤꯕꯕꯨ ꯀꯔꯤ ꯇꯥꯛꯄꯤꯒꯗꯕ?" ꯂꯩꯕꯥꯛ ꯅꯤꯡꯊꯧ ꯆꯤꯡꯂꯦꯝꯅ, "ꯌꯥꯔꯦ, ꯌꯥꯔꯦ, ꯍꯧꯒꯠꯂꯨ꯫ ꯀꯔꯤꯁꯨ ꯊꯣꯏꯗꯣꯛꯄ ꯑꯔꯨꯕ ꯋꯥꯐꯝ ꯅꯠꯇꯦꯗ꯫ ꯑꯩꯅ ꯑꯗꯨ ꯂꯥꯛꯂꯕꯁꯨ ꯌꯥꯕꯅꯤ, ꯅꯪꯕꯨ ꯀꯧꯗ꯭ꯔꯕꯁꯨ꯫ ꯑꯗꯨꯕꯨ ꯃꯤꯅ ꯀꯔꯤ ꯍꯥꯏꯅꯈꯤꯒꯅꯤ ꯈꯟꯗꯨꯅ ꯂꯥꯛꯇ꯭ꯔꯦ꯫ ꯑꯩꯈꯣꯏ ꯃꯤꯑꯣꯏꯕꯁꯦ ꯀꯅꯥꯗ ꯀꯔꯤꯁꯨ ꯍꯥꯏꯔꯨꯗ꯭ꯔꯒꯁꯨ ꯇꯧꯅꯤꯡꯉꯤꯕ, ꯄꯥꯡꯊꯣꯛꯅꯤꯡꯉꯤꯕ ꯊꯕꯛ ꯑꯗꯣ ꯍꯦꯛꯇ ꯇꯧꯕ ꯌꯥꯕ ꯅꯠꯇꯦ꯫ ꯁꯃꯥꯖꯀꯤ ꯃꯤꯅꯣꯛ ꯃꯩꯁꯥ ꯆꯠꯅꯕꯤ ꯍꯥꯏꯕ ꯑꯃꯅ ꯌꯣꯝꯁꯤꯟꯗꯨꯅ ꯂꯩꯕꯅꯤ꯫ ꯑꯩꯈꯣꯏꯅꯗꯤ ꯂꯩꯕꯥꯛ ꯃꯤꯌꯥꯝꯅ ꯉꯥꯡꯗꯅꯕ ꯆꯠꯄ ꯇꯥꯕꯅꯤ꯫ ꯋꯥꯔꯤ ꯍꯥꯏꯕꯕꯨ ꯃꯁꯤꯅꯤ꯫" ꯂꯩꯕꯥꯛ ꯅꯤꯡꯊꯧ ꯅꯥꯆꯦꯞꯇ ꯌꯩꯗꯨꯅ ꯍꯥꯏꯔꯛꯏ, ꯑꯗꯨꯕꯨ ꯆꯥꯎꯊꯣꯏ ꯍꯥꯏꯔꯤꯕꯗꯨ ꯀꯔꯤꯅꯣ ꯍꯥꯏꯕ ꯚꯥꯞ ꯇꯥꯕ ꯉꯝꯖꯗꯦ꯫ ꯔꯥꯖꯀꯨꯃꯥꯔ ꯑꯃꯗꯤ ꯃꯆꯥꯒꯤ ꯃꯔꯤꯁꯨ ꯀꯔꯤꯁꯨ ꯈꯪꯖꯕ ꯅꯠꯇꯦ ꯆꯥꯎꯊꯣꯏ꯫ "ꯁꯅꯥ ꯏꯕꯨꯡꯉꯣ, ꯅꯅꯥꯏꯒꯤ ꯋꯥꯐꯝ ꯑꯁꯤ ꯀꯔꯤꯅꯣ ꯍꯥꯏꯕ ꯚꯥꯞ ꯑꯃ ꯇꯥꯕ ꯉꯝꯖꯗ꯭ꯔꯦ꯫ ꯅꯅꯥꯏꯗ ꯁꯦꯡꯅ ꯑꯃꯨꯛꯇ ꯍꯥꯏꯕꯤꯌꯨ꯫" "ꯐꯔꯦ, ꯅꯪꯅꯕꯨ ꯇꯁꯦꯡꯅ ꯋꯥꯐꯝ ꯑꯁꯤ ꯈꯪꯂꯕꯁꯨ ꯈꯪꯗ꯭ꯔꯕꯁꯨ ꯀꯣꯏꯊꯣꯛꯇꯨꯅ ꯀꯔꯤ ꯀꯥꯟꯅꯔꯨꯒꯅꯤ? ꯁꯨꯝꯗꯧꯕ ꯏꯆꯥꯎꯗꯣꯟ, ꯅꯆꯥ ꯊꯝꯕꯥꯜ ꯅꯤꯡꯊꯦꯝꯒ ꯃꯔꯤ ꯂꯩꯅꯕ ꯃꯥꯜꯂꯦ꯫ ꯃꯁꯦ ꯔꯥꯖꯀꯨꯃꯥꯔ ꯑꯃꯅ ꯇꯧꯍꯩꯕ ꯊꯕꯛ ꯅꯠꯇꯦ꯫ ꯅꯪꯒꯤꯗꯤ ꯅꯆꯥ ꯅꯤꯉꯣꯜꯅꯤ, ꯑꯩꯒꯤꯅ ꯄꯤꯕꯥꯅꯤ꯫ ꯑꯩꯒꯤꯗꯤ ꯀꯔꯤꯃꯠꯇ ꯃꯥꯡꯖꯕ ꯂꯩꯇꯦ꯫ ꯋꯥꯐꯝ ꯑꯁꯤꯅ ꯃꯔꯝ ꯑꯣꯏꯔꯒ ꯅꯆꯥꯗ ꯁꯣꯛꯇ꯭ꯔꯤꯉꯩ ꯑꯩꯒ ꯇꯥꯟꯅꯗꯨꯅ ꯀꯔꯤꯅ ꯐꯒꯗꯕꯅꯣ ꯍꯥꯏꯕꯗꯣ ꯅꯤꯡꯊꯦꯝ ꯂꯩꯇ꯭ꯔꯤꯉꯩ ꯑꯁꯤꯗ ꯁꯤꯜꯍꯧꯔꯁꯤ꯫" ꯆꯥꯎꯊꯣꯏ ꯍꯥꯏꯔꯛꯂꯤꯕ ꯋꯥꯐꯝ ꯑꯗꯨ ꯇꯥꯕꯗ ꯃꯁꯥ ꯄꯨꯝꯕ ꯇꯨ ꯆꯨꯡꯈꯤꯕ ꯈꯪꯍꯧꯗꯦ꯫ ꯆꯥꯎꯊꯣꯏ ꯔꯥꯖꯀꯨꯃꯥꯔꯅ ꯇꯣꯏꯅ ꯂꯥꯛꯈꯤꯕꯒꯤ ꯃꯔꯝ ꯃꯤꯠꯃꯥꯡꯗ ꯆꯣꯡꯊꯣꯔꯛꯏ꯫ ꯆꯥꯎꯊꯣꯏ ꯍꯥꯏꯔꯤꯕ ꯋꯥꯐꯝ ꯑꯁꯤ ꯑꯁꯦꯡꯕ ꯑꯆꯨꯝꯕꯅꯤ ꯍꯥꯏꯕ ꯈꯟꯖꯔꯛꯏ꯫ ꯃꯆꯥꯒꯤ ꯃꯇꯧ ꯑꯗꯨꯅ ꯃꯄꯥꯕꯨꯡꯗ ꯂꯣꯠꯄ ꯑꯣꯏꯅꯁꯨ ꯊꯣꯛꯂꯨꯔꯦ꯫ ꯆꯥꯎꯊꯣꯏ ꯅꯨꯡꯉꯥꯏꯇꯅ, "ꯑꯗꯨꯗꯤ ꯀꯗꯥꯏꯗꯒꯤ ꯌꯥꯔꯨꯒꯅꯤ ꯏꯕꯨꯡꯉꯣ? ꯍꯧꯖꯤꯛ ꯀꯔꯤ ꯄꯥꯝꯕꯤꯕꯒꯦ ꯍꯥꯏꯕꯗꯨ ꯇꯥꯛꯄꯤꯌꯨ꯫ ꯐꯩ ꯍꯥꯏꯕ ꯑꯗꯨꯃꯛ ꯇꯧꯕ ꯇꯥꯕ꯫ ꯑꯩꯒꯤꯗꯤ ꯏꯆꯥ ꯅꯤꯉꯣꯜ, ꯏꯕꯨꯡꯉꯣꯒꯤꯗꯤ ꯄꯤꯕꯥꯅꯤ, ꯃꯗꯨꯒꯤꯁꯨ ꯃꯊꯛꯇ ꯔꯥꯖꯀꯨꯃꯥꯔꯅꯤ꯫ ꯑꯩꯒꯤꯅ ꯕꯣꯄꯥꯡ ꯁꯨꯗꯅ ꯌꯣꯛꯆꯔꯛꯂꯤꯕꯅꯤ꯫ ꯈꯨꯃꯤꯠ ꯈꯨꯗꯥꯡꯗꯒꯤ ꯍꯧꯕꯅꯤ꯫ ꯏꯕꯨꯡꯉꯣꯅ ꯍꯥꯏꯕꯗꯣ ꯏꯟꯖꯕ ꯇꯥꯕꯅꯤ꯫" ꯆꯥꯎꯊꯣꯏ ꯋꯥꯔꯧꯕꯒꯤ ꯈꯣꯟꯐꯝꯗ ꯍꯥꯏꯔꯛꯏ꯫ ꯆꯤꯡꯁꯣꯝꯕ ꯈꯪꯉꯤ ꯆꯥꯎꯊꯣꯏ ꯃꯥꯒꯤ ꯊꯃꯣꯏ ꯁꯣꯛꯂꯤ, ꯃꯥꯒꯤ ꯋꯥꯍꯩꯅ ꯄꯥꯜꯂꯔꯦ ꯍꯥꯏꯕ꯫ ꯆꯤꯡꯁꯣꯝꯕ ꯃꯈꯥ ꯇꯥꯔꯛꯏ, "ꯆꯥꯎꯊꯣꯏ, ꯋꯥꯐꯝ ꯑꯁꯤ ꯀꯗꯥꯏꯗꯅꯣꯃ ꯆꯠꯈꯤꯗꯧꯔꯤ꯫ ꯋꯥ ꯇꯦꯟꯁꯤꯟꯅꯕ ꯇꯧꯁꯤ꯫ ꯏꯅꯤꯡꯊꯧ, ꯏꯅꯤꯡꯊꯧꯅ ꯄꯨꯝꯅꯃꯛ ꯉꯝꯕ ꯉꯥꯛꯇꯅꯤ꯫ ꯍꯥꯏꯕꯤꯌꯨ, ꯇꯥꯛꯄꯤꯌꯨ꯫ ꯂꯣꯏꯅ ꯄꯥꯡꯊꯣꯛꯄ ꯇꯥꯕꯅꯤ, ꯏꯟꯅꯕ ꯇꯥꯕꯅꯤ꯫ ꯑꯩꯈꯣꯏꯅ ꯏꯕꯨꯡꯉꯣꯗ ꯀꯔꯤ ꯍꯥꯏꯖꯕ ꯉꯝꯒꯅꯤ?" "ꯁꯨꯝꯗꯧꯁꯤ ꯆꯥꯎꯊꯣꯏ, ꯅꯆꯥꯅꯨꯄꯤꯁꯦ ꯅꯤꯡꯊꯦꯝ ꯂꯥꯛꯇ꯭ꯔꯤꯉꯩꯗ ꯅꯨꯄꯥ ꯑꯃꯗ ꯂꯨꯍꯣꯡꯕ꯭ꯔꯥ? ꯅꯠꯇ꯭ꯔꯒ ꯅꯈꯣꯏ ꯃꯇꯝ ꯈꯔ ꯃꯐꯝ ꯑꯁꯤ ꯊꯥꯗꯣꯛꯄ꯭ꯔꯥ ꯑꯃ ꯇꯧꯁꯤ꯫ ꯑꯗꯨꯒ ꯅꯈꯣꯏꯅ ꯊꯥꯗꯣꯛꯄ ꯇꯥꯔꯒꯁꯨ ꯑꯩꯅ ꯁꯦꯜ ꯑꯃꯗꯤ ꯁꯅꯥ ꯂꯨꯄꯥ ꯃꯌꯥꯝ ꯑꯃ ꯄꯤꯒꯅꯤ꯫ ꯅꯈꯣꯏꯒꯤ ꯀꯔꯤꯃꯠꯇ ꯋꯥꯠꯍꯜꯂꯣꯏ꯫ ꯅꯄꯥ ꯅꯆꯥꯒꯤ ꯄꯨꯝꯅꯃꯛ ꯑꯩꯅ ꯄꯤꯒꯅꯤ꯫" ꯆꯥꯎꯊꯣꯏ ꯅꯨꯄꯥ ꯑꯣꯏꯖꯔꯕꯁꯨ ꯃꯆꯥꯕꯨ ꯀꯔꯤꯁꯨ ꯂꯩꯇꯅ ꯍꯥꯏꯔꯛꯄ ꯑꯗꯨꯗ ꯃꯤꯠꯀꯤ ꯄꯤꯗꯨ ꯂꯣꯠꯄ ꯉꯝꯗ ꯁꯤꯟꯊꯔꯛꯏ꯫ ꯂꯩꯕꯥꯛ ꯅꯤꯡꯊꯧ ꯎꯔꯦ ꯆꯥꯎꯊꯣꯏ ꯃꯔꯨ ꯂꯨꯛꯊꯅ ꯃꯤꯠꯀꯤ ꯄꯤ ꯁꯤꯟꯊꯗꯨꯅ ꯂꯩꯔꯤꯕꯗꯨ꯫ ꯆꯤꯡꯁꯣꯝꯕ ꯃꯈꯥ ꯇꯥꯔꯛꯏ, "ꯆꯨꯝꯃꯤ ꯆꯥꯎꯊꯣꯏ, ꯅꯪ ꯅꯨꯡꯉꯥꯏꯔꯝꯂꯣꯏ ꯍꯥꯏꯕ ꯑꯩꯁꯨ ꯈꯪꯏ꯫ ꯑꯗꯨꯕꯨ ꯀꯔꯤꯁꯨ ꯊꯣꯏꯅ ꯈꯜꯂꯨꯔꯒꯅꯨ꯫ ꯑꯩꯅ ꯍꯥꯏꯔꯤꯕ ꯑꯅꯤ ꯑꯁꯤꯒꯤ ꯃꯅꯨꯡꯗꯒꯤ ꯀꯔꯤꯅ ꯐꯒꯗꯕꯅꯣ ꯍꯥꯏꯕꯗꯣ ꯃꯗꯨ ꯈꯜꯂꯨ꯫ ꯏꯆꯥ ꯅꯨꯄꯥ ꯑꯣꯏꯗꯨꯅ ꯀꯅꯥꯒꯨꯝꯕ ꯑꯃꯒꯤ ꯊꯣꯡꯖꯤꯟꯗ ꯂꯦꯞꯇꯨꯅ ꯏꯃꯧ ꯑꯣꯏꯖꯔꯒꯦ ꯍꯥꯏꯕꯗꯤ ꯃꯍꯧꯁꯥ꯫ ꯃꯗꯨꯗ ꯀꯅꯥꯅꯁꯨ ꯀꯔꯤꯁꯨ ꯍꯥꯏꯅꯔꯣꯏ꯫ ꯑꯗꯨꯒ ꯑꯩꯒꯤꯗꯤ ꯏꯆꯥꯅꯨꯄꯤ꯫ ꯍꯧꯖꯤꯛꯄꯨ ꯑꯩꯅ ꯀꯅꯥꯒꯤ ꯊꯣꯡꯖꯤꯟꯗ ꯂꯦꯞꯇꯨꯅ ꯏꯆꯥꯒꯤ ꯏꯌꯥ ꯊꯤꯔꯨꯒꯅꯤ? ꯅꯅꯥꯏ ꯑꯩꯈꯣꯏ ꯆꯠꯆꯈꯤꯒꯦ꯫" "ꯉꯥꯏꯈꯣ, ꯉꯥꯏꯈꯣ ꯆꯥꯎꯊꯣꯏ꯫ ꯅꯆꯥꯅꯨꯄꯤꯗꯣ ꯑꯩꯅ ꯎꯔꯨꯗ꯭ꯔꯕꯁꯨ ꯑꯋꯥꯠꯄ ꯂꯩꯇꯦ ꯍꯥꯏꯕ ꯇꯝꯗꯨꯅ ꯇꯥꯔꯦ꯫ ꯀꯔꯤꯒꯤ ꯃꯥꯕꯨ ꯄꯥꯝꯖꯕ ꯈꯣꯏꯗꯥꯖꯕ ꯂꯩꯔꯝꯂꯣꯏ? ꯀꯪꯂꯩ ꯑꯁꯨꯛ ꯆꯥꯎꯕ ꯑꯁꯤꯕꯨ ꯁꯣꯏꯗꯅ ꯂꯩꯔꯝꯒꯅꯤ꯫ ꯌꯨꯝꯗ ꯆꯠꯇꯨꯅ ꯅꯆꯥꯒꯤ ꯀꯔꯤꯅꯣ ꯍꯥꯏꯕꯗꯣ ꯑꯃꯨꯛꯇꯪ ꯇꯥꯟꯅꯔꯨꯈꯣ꯫ ꯍꯌꯦꯡ ꯑꯌꯨꯛ ꯁꯦꯂꯨꯡꯕ ꯊꯥꯔꯛꯇꯨꯅ ꯄꯥꯎ ꯑꯗꯨ ꯂꯧꯔꯒꯦ꯫ ꯍꯧꯖꯤꯛꯀꯤꯗꯤ ꯆꯠꯅꯕ ꯇꯧꯔꯣ꯫" ꯆꯥꯎꯊꯣꯏ ꯑꯋꯥꯕ ꯄꯣꯠꯂꯨꯝ ꯑꯗꯨ ꯄꯨꯗꯨꯅ ꯃꯌꯨꯝ ꯇꯝꯅ ꯂꯥꯛꯏ꯫ ꯁꯦꯂꯨꯡꯕ ꯃꯥꯁꯨ ꯇꯥꯔꯤꯕꯅꯤ, ꯈꯪꯂꯤꯕꯅꯤ꯫ ꯁꯦꯂꯨꯡꯕ ꯃꯊꯟꯇ, "ꯏꯁ, ꯀꯔꯤꯁꯨ ꯅꯠꯇꯕꯁꯤꯗ ꯑꯣꯟꯊꯣꯛꯄꯅꯤꯗ꯫" ꯁꯦꯂꯨꯡꯕ ꯃꯊꯟꯇ ꯅꯨꯡꯉꯥꯏꯖꯗꯦ, ꯅꯤꯡꯊꯦꯝ ꯑꯃꯗꯤ ꯆꯥꯎꯊꯣꯏꯒꯤ ꯈꯜꯂꯨꯕꯗ꯫ ꯆꯥꯎꯊꯣꯏ ꯂꯨꯝꯂꯕ ꯈꯣꯡꯊꯥꯡꯒ ꯂꯣꯏꯅꯅ ꯊꯣꯡꯂꯔꯦ꯫ ꯊꯝꯕꯥꯜ ꯃꯄꯥꯕꯨ ꯎꯕꯗ ꯆꯦꯟꯊꯣꯔꯛꯇꯨꯅ, "ꯕꯥꯕꯥ, ꯏꯅꯤꯡꯊꯧꯅ ꯀꯔꯤ ꯍꯥꯏꯔꯛꯑꯒꯦ? ꯀꯩꯒꯤꯅꯣ ꯄꯥꯕꯕꯨ ꯃꯈꯣꯏꯅ ꯀꯧꯔꯤꯕꯗꯤ?" ꯆꯥꯎꯊꯣꯏ ꯍꯣꯏ ꯃꯥꯏ ꯍꯥꯏꯔꯝꯗ ꯀꯥꯗ ꯆꯪꯈꯤ꯫ ꯊꯝꯕꯥꯜ ꯃꯄꯥꯕꯨꯡꯒꯤ ꯃꯇꯨꯡ ꯏꯟꯅꯗꯨꯅ ꯑꯃꯨꯛꯁꯨ ꯍꯥꯏꯔꯛꯏ, "ꯕꯥꯕꯥ, ꯀꯔꯤꯒꯤ ꯈꯨꯝꯗ꯭ꯔꯤꯕꯅꯣ? ꯀꯔꯤꯒꯤ ꯏꯅꯤꯡꯊꯧꯅ ꯄꯥꯕꯕꯨ ꯀꯧꯕꯅꯣ? ꯀꯔꯤ ꯍꯥꯏꯔꯛꯑꯕꯒꯦ?" ꯆꯥꯎꯊꯣꯏ ꯅꯨꯡꯉꯥꯏꯇꯅ, "ꯏꯄꯥꯒꯤ ꯏꯕꯦꯝꯃ, ꯑꯣꯟꯊꯣꯛꯅꯁꯨ ꯄꯪꯈ꯭ꯔꯦꯗ ꯏꯆꯥꯗꯤ꯫ ꯏꯆꯥꯅ ꯑꯁꯨꯝꯅ ꯇꯧꯔꯝꯒꯅꯤ ꯍꯥꯏꯕꯁꯤꯗꯤ ꯏꯄꯥꯗꯤ ꯃꯪꯗ ꯐꯥꯎꯕ ꯃꯪꯉꯨꯗꯕꯅꯤ꯫ ꯑꯗꯨ ꯃꯪꯂꯨꯗꯕ ꯈꯜꯂꯨꯗꯕ ꯀꯌꯥ ꯑꯃ ꯉꯁꯤꯗꯤ ꯃꯤꯠꯃꯥꯡꯗ ꯊꯣꯛꯂꯤ꯫ ꯏꯆꯥ ꯅꯤꯉꯣꯜ ꯄꯣꯛꯄ ꯍꯥꯏꯕꯁꯦ ꯑꯁꯨꯝꯅ ꯇꯧꯕ ꯑꯣꯏꯔꯦ꯫ ꯍꯧꯖꯤꯛꯇꯤ ꯃꯩꯁꯥ ꯑꯗꯨꯅ ꯄꯨꯝꯅꯃꯛ ꯃꯩꯋꯥꯏ ꯃꯤꯅꯗꯨꯅ, ꯆꯔꯥ ꯅꯥꯝꯃꯇ ꯆꯥꯗꯨꯅ ꯋꯥꯅ ꯁꯥꯖꯈꯤꯕ ꯌꯨꯝ ꯑꯁꯦ ꯊꯥꯗꯣꯛꯇꯨꯅ ꯆꯠꯄ ꯇꯥꯕꯅꯤ꯫" ꯑꯁꯤ ꯍꯥꯏꯔꯒ ꯆꯥꯎꯊꯣꯏ ꯑꯗꯨ ꯃꯈꯥ ꯇꯥꯕ ꯉꯝꯗ ꯇꯨꯃꯤꯟꯅ ꯂꯩꯈꯤ꯫ ꯊꯝꯕꯥꯜ ꯃꯄꯥꯅ ꯍꯥꯏꯔꯤꯕꯗꯨ ꯀꯔꯤꯅꯣ ꯍꯥꯏꯕ ꯂꯥꯝꯕ ꯐꯪꯖꯗꯦ꯫ ꯊꯝꯕꯥꯜ ꯃꯄꯥꯕꯨꯡꯗ ꯑꯃꯨꯛꯀ ꯍꯥꯏꯔꯛꯏ, "ꯕꯥꯕꯥ, ꯄꯥꯕꯅ ꯍꯥꯏꯔꯤꯗꯨꯕꯨ ꯀꯔꯤꯅꯣ? ꯀꯔꯤꯒꯤ ꯑꯩꯈꯣꯏ ꯌꯨꯝꯁꯦ ꯊꯥꯗꯣꯛꯇꯨꯅ ꯆꯠꯀꯗꯧꯔꯤꯕꯅꯣ? ꯀꯅꯥꯅ ꯀꯔꯤ ꯍꯥꯏꯔꯕꯒꯦ?" "ꯍꯥꯏꯗ꯭ꯔꯕꯁꯨ ꯀꯔꯤꯒꯤ ꯈꯪꯂꯣꯏ ꯅꯪꯅ ꯇꯧꯕ ꯊꯕꯛ? ꯏꯄꯥꯅ ꯐꯤꯕꯝ ꯑꯁꯤ ꯌꯧꯗ꯭ꯔꯤꯉꯩ ꯔꯥꯖꯀꯨꯃꯥꯔꯅ ꯇꯣꯏꯅ ꯇꯣꯏꯅ ꯂꯥꯛꯂꯤꯕ ꯑꯁꯤꯒꯤ ꯃꯔꯝ ꯍꯪꯕꯗ ꯅꯪꯅ ꯀꯔꯤꯒꯤ ꯑꯩꯉꯣꯟꯗ ꯑꯁꯦꯡꯕꯗꯣ ꯍꯥꯏꯗ꯭ꯔꯤ?" ꯊꯝꯕꯥꯜ ꯔꯥꯖꯀꯨꯃꯥꯔ ꯄꯜꯂꯛꯄ ꯑꯗꯨꯗ ꯋꯥꯍꯧ ꯑꯗꯨ ꯃꯥꯒꯤꯅꯦ ꯍꯥꯏꯕ ꯈꯪꯂꯦ꯫ "ꯕꯥꯕꯥ, ꯅꯆꯥꯗ ꯏꯅꯤꯡꯊꯧꯅ ꯀꯔꯤ ꯍꯥꯏꯔꯛꯄꯒꯦ ꯍꯥꯏꯕꯗꯣ ꯅꯆꯥꯗ ꯍꯥꯏꯕꯤꯌꯨ꯫" ꯆꯥꯎꯊꯣꯏ ꯋꯥꯔꯤ ꯄꯨꯝꯕ ꯑꯃꯠꯇ ꯆꯤꯠꯊꯗꯅ ꯂꯣꯏꯅ ꯇꯝꯂꯛꯏ꯫ ꯊꯝꯕꯥꯜ ꯀꯞꯇꯨꯅ, "ꯕꯥꯕꯥ, ꯅꯆꯥꯅ ꯍꯥꯏꯖꯔꯤꯕꯁꯤ ꯑꯁꯦꯡꯕꯅꯤ꯫ ꯑꯩ ꯔꯥꯖꯀꯨꯃꯥꯔꯒ ꯀꯔꯤꯒꯨꯝꯕ ꯃꯔꯤ ꯑꯃꯠꯇ ꯂꯩꯅꯈꯤꯕ ꯂꯩꯇꯦ꯫ ꯑꯩ ꯍꯧꯖꯤꯛꯃꯛ ꯀꯣꯅꯨꯡ ꯆꯠꯇꯨꯅ ꯏꯅꯤꯡꯊꯧꯗ ꯑꯁꯦꯡꯕ ꯄꯨꯝꯕ ꯍꯥꯏꯖꯔꯨꯒꯦ꯫ ꯀꯔꯤꯒꯤꯗꯃꯛ ꯌꯨꯝ ꯍꯣꯡꯗꯨꯅ ꯆꯠꯀꯗꯧꯔꯤꯕꯅꯣ?" "ꯏꯄꯥꯒꯤ ꯏꯕꯦꯝꯃ, ꯋꯥ ꯑꯅꯤ ꯁꯨꯅ ꯉꯥꯡꯗꯕ ꯂꯩꯕꯥꯛꯀꯤ ꯅꯤꯡꯊꯧ, ꯏꯆꯥꯅ ꯐꯅ ꯍꯥꯏꯗꯨꯅꯁꯨ ꯌꯥꯔꯣꯏ꯫ ꯃꯁꯤꯅ ꯆꯨꯝꯅ ꯆꯨꯝꯅ ꯑꯔꯥꯟꯕ ꯇꯥꯕ ꯍꯥꯏꯕꯗꯨ꯫ ꯑꯩꯈꯣꯏ ꯃꯐꯝ ꯑꯁꯤ ꯊꯥꯗꯣꯛꯇꯨꯅ ꯆꯠꯄ ꯇꯥꯕꯅꯤ꯫" ꯊꯝꯕꯥꯜ ꯃꯔꯥꯜ ꯀꯔꯤꯝꯇ ꯂꯩꯖꯗꯦ꯫ ꯃꯥꯒꯤ ꯃꯐꯝꯗ ꯊꯥꯡꯒꯠꯄꯤꯔꯤꯕ, ꯁꯤꯕꯤꯔꯤꯕ ꯃꯔꯥꯜ ꯄꯨꯝꯕ ꯈꯜꯂꯨꯕꯗ ꯊꯃꯣꯏ ꯑꯗꯨ ꯄꯨꯕ ꯉꯝꯗ ꯀꯞꯂꯛꯏ꯫ ꯊꯝꯕꯥꯜ ꯃꯈꯥ ꯇꯥꯔꯛꯏ, "ꯕꯥꯕꯥ, ꯑꯩꯈꯣꯏ ꯀꯗꯥꯏꯗꯁꯨ ꯆꯠꯂꯣꯏ꯫ ꯅꯆꯥꯅ ꯇꯥ ꯊꯝꯕꯧꯒꯤ ꯃꯐꯝꯗ ꯋꯥꯐꯝ ꯑꯁꯦ ꯍꯧꯗꯣꯛꯀꯦ ꯍꯥꯏꯅꯁꯨ ꯏꯅꯦꯒ ꯆꯠꯂꯨꯔꯕꯅꯤ꯫ ꯇꯥ ꯊꯝꯕꯧ ꯅꯥꯗꯨꯅ ꯂꯩꯔꯝꯕꯗꯒꯤ ꯍꯥꯏꯗꯅ ꯂꯥꯛꯄꯅꯤ꯫ ꯅꯆꯥ ꯍꯌꯦꯡꯁꯨ ꯁꯣꯏꯗꯅ ꯍꯥꯏꯔꯨꯒꯅꯤ꯫ ꯑꯩꯈꯣꯏ ꯀꯗꯥꯏꯗꯁꯨ ꯆꯠꯂꯣꯏꯌꯦ ꯄꯥꯕ, ꯑꯩꯈꯣꯏ ꯀꯗꯥꯏꯗꯁꯨ ꯆꯠꯂꯣꯏꯌꯦ꯫" ꯃꯄꯥ ꯃꯆꯥ ꯑꯅꯤꯗꯨ ꯀꯞꯃꯤꯟꯅꯔꯛꯏ꯫ ꯅꯨꯃꯤꯠ ꯑꯁꯤꯅ ꯏꯍꯦꯟ ꯍꯦꯟꯅ ꯃꯩꯁꯥ ꯂꯥꯡꯕ ꯑꯋꯥꯕꯒꯤ ꯅꯨꯡꯁꯥ ꯁꯣꯔ ꯍꯣꯟꯕꯒꯨꯝ ꯐꯥꯎꯅꯔꯛꯏ꯫ ꯍꯧꯈꯤꯕ ꯃꯇꯝꯗ ꯅꯣꯡꯃꯒꯤ ꯆꯔꯥ ꯅꯥꯝꯃꯗ ꯆꯥꯈꯤꯕꯁꯨ ꯌꯥꯎꯈꯤꯕꯅꯤ, ꯑꯗꯨꯕꯨ ꯑꯁꯨꯝꯅ ꯅꯣꯡꯃꯇ ꯉꯁꯤ ꯐꯥꯎꯕ ꯐꯥꯎꯈꯤꯗ꯭ꯔꯤ꯫ ꯁꯛꯍꯦꯟꯕꯤ ꯃꯥꯒꯤ ꯀꯥ ꯑꯗꯨꯗ ꯃꯈꯨꯠ ꯑꯗꯨ ꯄꯣꯔꯣꯛ ꯄꯣꯔꯣꯛ ꯊꯦꯛꯇꯨꯅ ꯍꯪꯒꯠ ꯍꯟꯗꯥ ꯆꯠꯇꯨꯅ ꯂꯩ꯫ ꯁꯛꯍꯦꯟꯕꯤ ꯁꯥꯎꯅ, "ꯔꯥꯖꯀꯨꯃꯥꯔꯁꯨ ꯃꯈꯣꯏꯅ ꯆꯠꯍꯟꯈꯤꯕ, ꯑꯗꯨꯒ ꯑꯩꯕꯨꯅ ꯃꯈꯣꯏ ꯃꯌꯥꯝꯅ ꯀꯥꯁꯤꯗ ꯐꯥꯖꯤꯟꯗꯨꯅ꯫ ꯌꯥꯔꯣꯏ, ꯑꯩ ꯑꯁꯨꯝꯅ ꯁꯨꯝ ꯂꯩꯕ ꯌꯥꯔꯣꯏ꯫" ꯁꯛꯍꯦꯟꯕꯤ ꯇꯧꯔꯤꯕ ꯄꯨꯝꯕ ꯑꯁꯤ ꯈꯜꯂꯨ ꯈꯜꯂꯨꯔꯒ ꯃꯥꯒꯤ ꯑꯁꯥꯎꯕ ꯍꯦꯟꯅꯅꯕ ꯑꯣꯏꯅ ꯊꯣꯛꯂꯔꯦ꯫ ꯊꯝꯕꯥꯜꯕꯨ ꯁꯤꯡꯅꯕ ꯑꯁꯨꯝ ꯑꯁꯨꯝ ꯍꯦꯜꯂꯛꯏ꯫ ꯁꯛꯍꯦꯟꯕꯤ ꯀꯨꯏꯔꯦ ꯃꯃꯥ ꯃꯄꯥꯅ ꯀꯥ ꯃꯅꯨꯡꯗꯒꯤ ꯊꯣꯛꯍꯟꯗꯅ, ꯀꯅꯥ ꯑꯃꯠꯇꯒ ꯁꯝꯅꯍꯟꯗꯅ ꯂꯩꯔꯛꯂꯤꯕ꯫ ꯁꯛꯍꯦꯟꯕꯤꯒꯤ ꯋꯥꯈꯜꯗ ꯅꯤꯡꯊꯦꯝꯅ ꯆꯠꯈ꯭ꯔꯤꯕ, ꯃꯥꯕꯨ ꯃꯄꯥꯟ ꯊꯣꯛꯍꯟꯗ꯭ꯔꯤꯕ ꯄꯨꯝꯕ ꯃꯈꯣꯏ ꯃꯌꯥꯝꯒꯤ ꯈꯨꯖꯤꯟ ꯊꯧꯔꯥꯡꯅꯤ ꯍꯥꯏꯅ ꯈꯟꯗꯨꯅ ꯑꯁꯨꯝ ꯑꯁꯨꯝ ꯍꯦꯜꯂꯛꯏ꯫ ꯍꯥꯏꯅꯈꯤꯕꯒꯤ ꯃꯇꯨꯡ ꯏꯟꯅ ꯁꯦꯂꯨꯡꯕ ꯑꯌꯨꯛ ꯉꯟꯅ ꯁꯅꯥ ꯌꯥꯊꯪ ꯏꯟꯗꯨꯅ ꯂꯥꯛꯏ꯫ ꯆꯥꯎꯊꯣꯏ ꯈꯣꯏꯁꯨ ꯁꯦꯝ ꯁꯥꯗꯨꯅ ꯁꯦꯂꯨꯡꯕ ꯈꯣꯏꯕꯨ ꯂꯥꯛꯄ ꯉꯥꯏꯔꯝꯃꯤ꯫ ꯁꯦꯂꯨꯡꯕ ꯆꯥꯎꯊꯣꯏꯗ, "ꯆꯥꯎꯊꯣꯏ, ꯅꯄꯥ ꯅꯆꯥꯗꯤ ꯀꯔꯤ ꯍꯥꯏꯅ ꯋꯥꯔꯦꯞꯅꯔꯦ?" "ꯁꯦꯂꯨꯡꯕ, ꯍꯧꯖꯤꯛ ꯑꯣꯏꯔꯤꯕ ꯐꯤꯕꯝ ꯑꯁꯤꯗ ꯃꯐꯝꯁꯤ ꯊꯥꯗꯣꯛꯇꯨꯅ ꯆꯠꯄ ꯍꯥꯏꯕꯁꯦ ꯑꯔꯥꯏꯕ ꯊꯕꯛ ꯑꯃꯗꯤ ꯑꯣꯏꯔꯣꯏꯗꯧꯔꯤ꯫ ꯑꯗꯨꯅ ꯏꯄꯥ ꯏꯆꯥ ꯃꯨꯟꯅ ꯈꯟꯅꯔꯕ ꯃꯇꯨꯡꯗ ꯏꯆꯥꯁꯤꯕꯨ ꯊꯥꯖꯈꯤꯕ, ꯂꯨꯍꯣꯡꯕꯤꯕꯗ ꯇꯥꯔꯦ꯫" ꯁꯂꯨꯡꯕ ꯋꯥꯐꯝ ꯑꯗꯨ ꯇꯥꯕꯗ ꯀꯌꯥꯗꯤ ꯅꯨꯡꯉꯥꯏꯖꯗꯦ꯫ ꯁꯂꯨꯡꯕ ꯅꯨꯡꯉꯥꯏꯇꯅ, "ꯐꯔꯦ, ꯑꯗꯨꯝꯅ ꯈꯜꯂꯕꯗꯤ ꯁꯅꯥ ꯅꯥꯛꯇ ꯄꯥꯎ ꯑꯁꯦ ꯑꯩ ꯇꯝꯃꯨꯈꯤꯒꯦ꯫" ꯑꯁꯤ ꯍꯥꯏꯔꯝꯂꯒ ꯁꯂꯨꯡꯕ ꯄꯟꯊꯔꯝꯗ ꯊꯣꯛꯂꯛꯏ꯫ ꯁꯂꯨꯡꯕꯅ ꯈꯜꯂꯛꯏ, "ꯀꯝꯗꯧꯅꯤ ꯁꯤꯗꯤ? ꯁꯅꯥ ꯅꯥꯛꯇ ꯌꯧꯔꯕꯗꯤ ꯄꯥꯎ ꯑꯁꯤ ꯁꯣꯏꯗꯅ ꯐꯥꯎꯊꯣꯛꯈꯤꯕ ꯇꯥꯔꯦ꯫ ꯑꯩ ꯅꯤꯡꯊꯦꯝꯗ ꯄꯥꯎ ꯑꯁꯤ ꯄꯤꯍꯧꯗꯕ ꯌꯥꯗꯦ꯫ ꯅꯠꯇꯦ, ꯏꯅꯤꯡꯊꯧꯗ ꯄꯥꯎ ꯑꯁꯤ ꯄꯤꯔꯝꯗ꯭ꯔꯕꯗꯤ ꯑꯩ ꯁꯣꯏꯗꯅ ꯗꯟꯗꯤ ꯐꯪꯒꯅꯤ꯫ ꯑꯁꯤꯅ ꯀꯝꯗꯧꯕ? ꯄꯤꯔꯨꯔꯦ꯫ ꯊꯕꯛ ꯑꯁꯤ ꯄꯟꯊꯔꯣꯏ꯫ ꯐꯔꯦ, ꯍꯤꯡꯂꯦ ꯐꯔꯦ, ꯆꯪꯉꯦ ꯐꯔꯦ꯫ ꯅꯤꯡꯊꯦꯝꯒꯤ ꯅꯥꯛꯇ ꯌꯥꯎꯍꯧꯗꯕ ꯌꯥꯗꯦ꯫" ꯁꯦꯂꯨꯡꯕ ꯀꯣꯅꯨꯡ ꯆꯪꯉꯝꯗ ꯅꯤꯡꯊꯦꯝꯒꯤ ꯅꯥꯛꯇ ꯄꯥꯎꯁꯤ ꯇꯝꯕ ꯆꯠꯈꯤ꯫ ꯒꯧꯗꯣꯟ ꯀꯕꯨꯏ ꯃꯥꯏꯕ ꯎꯅꯔꯗꯨꯅ ꯊꯨꯡꯂꯕꯇ ꯉꯥꯏꯔꯤ꯫ ꯇꯝꯐꯥ ꯈꯪꯅꯤꯡꯅ, "ꯏꯄꯨꯅ ꯀꯔꯤ ꯍꯥꯏꯔꯛꯑꯒꯦ?" "ꯍꯣꯔꯦꯟ ꯂꯥꯛꯑꯒ ꯑꯖꯥ ꯄꯨꯖꯥ ꯈꯔ ꯇꯧꯕ ꯇꯥꯔꯦ꯫ ꯂꯥꯏ ꯐꯠꯇꯕꯅ ꯌꯦꯠꯂꯦ ꯍꯥꯏ꯫ ꯁꯤꯗ ꯄꯣꯠꯂꯝ ꯆꯩꯔꯪꯁꯤꯡ ꯏꯔꯦ, ꯅꯪ ꯀꯩꯊꯦꯜ ꯆꯠꯇꯨꯅ ꯂꯩꯔꯨ꯫" ꯇꯝꯐꯥ ꯅꯨꯡꯁꯥ ꯊꯤꯅ, "ꯑꯖꯥ ꯄꯨꯖꯥꯁꯤ ꯇꯧꯔꯒ ꯐꯒꯅꯤ ꯍꯥꯏꯕ꯭ꯔꯣ?" "ꯐꯔꯅꯤ, ꯐꯔꯅꯤ, ꯀꯩꯁꯨ ꯅꯨꯡꯁꯥ ꯊꯤꯔꯨꯅꯨ꯫ ꯑꯩꯁꯨ ꯌꯦꯟ ꯑꯃꯨꯕꯤꯁꯦ ꯀꯅꯥ ꯀꯅꯥꯗꯅꯣ ꯂꯩꯕ꯭ꯔꯥ ꯍꯥꯏꯅ ꯑꯝꯇ ꯊꯤꯔꯨꯈꯤꯒꯦ꯫ ꯑꯃꯨꯕꯤꯁꯦ ꯄꯥꯛꯅꯁꯨ ꯂꯩꯅꯕ ꯎꯗꯦ꯫" ꯁꯛꯍꯦꯟꯕꯤ ꯃꯃꯥꯒ ꯃꯄꯥꯒꯅ ꯉꯥꯡꯅꯔꯤꯕꯗꯨ ꯇꯥꯔꯦ꯫ ꯁꯛꯍꯦꯟꯕꯤ ꯁꯥꯎꯅ ꯁꯣꯔ ꯆꯥꯎꯅ ꯆꯥꯎꯅ ꯍꯣꯟꯕ ꯍꯧꯔꯛꯏ꯫ "ꯑꯩꯕꯨ, ꯑꯩꯕꯨ ꯅꯣꯏꯅ, ꯅꯣꯏꯅ, ꯊꯝꯕꯥꯜ, ꯊꯝꯕꯥꯜ, ꯅꯪꯒꯤ ꯅꯨꯃꯤꯠ ꯁꯨꯔꯦ ꯉꯁꯤꯗꯤ꯫" ꯑꯁꯤ ꯍꯥꯏꯔꯒ ꯁꯛꯍꯦꯟꯕꯤ ꯍꯧꯅ ꯍꯧꯅ ꯅꯣꯛꯈꯠꯂꯛꯏ꯫ "ꯍꯣꯔꯦꯟꯗꯤ, ꯍꯣꯔꯦꯟꯗꯤ ꯅꯨꯃꯤꯠ ꯇꯥꯔꯣ, ꯅꯨꯃꯤꯠ ꯇꯥꯔꯣ꯫" ꯁꯛꯍꯦꯟꯕꯤ ꯃꯈꯨꯠ ꯈꯨꯕꯥꯛ ꯑꯅꯤꯗꯨ ꯁꯨꯔꯨ ꯁꯨꯔꯨ ꯅꯩꯕ ꯍꯧꯔꯛꯏ꯫ ꯆꯥꯎꯊꯣꯏꯅ ꯃꯆꯥꯗ, "ꯏꯄꯥꯒꯤ ꯏꯕꯦꯝꯃ, ꯆꯠꯂꯨ꯫ ꯅꯅꯦꯒꯤ ꯅꯥꯛꯇ ꯋꯥꯐꯝ ꯑꯁꯦ ꯀꯔꯤ ꯀꯔꯝ ꯇꯧꯁꯤꯒꯦ ꯍꯥꯏꯕꯗꯣ ꯇꯥꯟꯅꯔꯨ꯫" "ꯍꯣꯏ ꯕꯥꯕꯥ꯫" "ꯆꯠꯂꯣ, ꯆꯠꯂꯣ꯫ ꯈꯣꯡꯁꯤꯗ ꯅꯥꯔꯝꯗ꯭ꯔꯕꯗꯤ ꯏꯄꯥꯅ ꯄꯨꯝꯅꯃꯛ ꯆꯦꯟꯒꯗꯕ꯫ ꯀꯔꯤꯁꯨ ꯅꯠꯇꯕ ꯋꯥꯐꯝ ꯑꯁꯤꯗ ꯏꯆꯥꯗ ꯊꯣꯛꯂꯤꯕ ꯇꯧꯔꯤꯕ ꯃꯌꯥꯝꯁꯤꯕꯨ ꯀꯔꯤ? ꯏꯆꯥꯅꯕꯨ ꯂꯥꯟꯈꯤ, ꯃꯤꯅꯕꯨ ꯂꯥꯜꯂꯤ꯫ ꯑꯗꯨ ꯀꯔꯤꯗꯤ ꯎꯄꯥꯏ? ꯑꯉꯝꯕꯅꯤ, ꯂꯩꯕꯥꯛꯀꯤ ꯅꯤꯡꯊꯧ꯫" ꯊꯝꯕꯥꯜ ꯃꯄꯥꯒꯤ ꯃꯃꯥꯡꯗ ꯀꯔꯤꯁꯨ ꯅꯨꯡꯉꯥꯏꯇꯕ ꯁꯛꯇꯝ ꯎꯠꯂꯝꯗ, ꯊꯣꯛꯂꯛꯏ꯫ ꯑꯗꯨꯒ ꯊꯃꯣꯏ ꯃꯅꯨꯡ ꯑꯗꯨꯗꯗꯤ ꯅꯨꯡꯁꯥ ꯊꯤꯕ ꯐꯥꯎꯖꯔꯛꯏ꯫ ꯀꯥꯎꯗ꯭ꯔꯤ ꯅꯤꯡꯊꯦꯝ ꯃꯥꯅ ꯆꯠꯂꯝꯗꯥꯏ ꯃꯤꯀꯨꯞ ꯑꯗꯨꯗ ꯍꯥꯏꯔꯝꯕ ꯋꯥꯍꯩꯁꯤꯡ ꯑꯗꯨ꯫ ꯉꯁꯤꯁꯨ ꯎꯔꯤ ꯅꯤꯡꯊꯦꯝ ꯃꯥꯅ ꯁꯒꯣꯜ ꯆꯨꯞꯂꯤ ꯄꯥꯏꯗꯨꯅ ꯂꯝꯄꯥꯛ ꯑꯁꯤꯗ ꯂꯦꯞꯇꯨꯅ ꯃꯥꯒꯤ ꯃꯥꯏꯀꯩ ꯇꯝꯅ ꯅꯨꯃꯤꯠ ꯈꯨꯗꯤꯡꯒꯤ ꯃꯥꯇꯕꯨ ꯌꯦꯡꯖꯈꯤꯕ꯫ ꯊꯝꯕꯥꯜ ꯃꯥꯇꯅ ꯈꯪꯅ ꯈꯪꯅ ꯈꯪꯁꯤꯟꯅꯈꯤꯗꯕꯅꯤ꯫ ꯊꯝꯕꯥꯜ ꯉꯁꯤꯇ ꯅꯤꯡꯊꯦꯝ ꯃꯥꯕꯨ ꯃꯤꯠꯃꯥꯡ ꯑꯁꯤꯗ ꯂꯦꯞꯍꯟꯅꯤꯡꯂꯛꯏ꯫ ꯃꯍꯧꯁꯥꯒꯨꯝ ꯂꯝꯄꯥꯛ ꯑꯁꯤꯗ ꯂꯦꯞꯇꯨꯅ ꯃꯥꯕꯨ ꯀꯧꯍꯟꯅꯤꯡꯏ꯫ ꯊꯝꯕꯥꯜ ꯅꯤꯡꯊꯦꯝꯅ ꯂꯦꯞꯂꯝꯕ ꯂꯝꯄꯥꯛ ꯑꯗꯨꯗ ꯂꯦꯞꯇꯨꯅ ꯑꯀꯣꯏꯕꯗꯨ ꯃꯤꯠꯂꯨ ꯄꯤꯔꯥ ꯏꯍꯧꯗꯨꯅ ꯌꯦꯡꯖꯔꯛꯏ꯫